ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯐꯨꯜ ꯍꯣꯔꯔ ꯁ꯭ꯇꯣꯔꯤ ꯑꯃ ꯃꯌꯥꯝꯒꯤꯗꯃꯛꯇꯅꯤ ꯍꯥꯏꯗꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ, ꯑꯇꯥꯕ ꯈꯨꯗꯤꯡꯃꯛꯅ ꯉꯥꯏꯍꯥꯛꯇꯪꯗ ꯑꯣꯏꯔꯕꯁꯨ ꯄꯣꯊꯥꯅꯕꯒꯤꯗꯃꯛꯇ ꯂꯤꯖꯔꯛꯄ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯚꯨꯠ ꯃꯊꯤ ꯐꯣꯡꯕ ꯄꯥꯠ꯫ ꯃꯇꯝ ꯑꯗꯨ ꯏꯉꯥ ꯊꯥꯒꯤ ꯃꯇꯝꯅꯤ꯫ ꯏꯁꯤꯡꯁꯨ ꯈꯔ ꯈꯔ ꯆꯥꯎꯈꯠꯂꯛꯄ, ꯅꯣꯡꯁꯨ ꯑꯗꯨꯛꯀꯤ ꯃꯇꯤꯛ ꯌꯥꯝꯅ ꯀꯟꯅ ꯆꯨꯔꯛꯄ ꯑꯗꯨꯒꯨꯝꯂꯕ ꯃꯇꯝꯅꯤ꯫ ꯏꯟ ꯁꯣꯟꯕꯤ ꯃꯌꯥꯝ ꯑꯃꯅ ꯈꯣꯡꯗ, ꯄꯥꯠꯇ, ꯇꯨꯔꯦꯜꯗ ꯑꯁꯨꯛꯀꯤ ꯃꯇꯤꯛ ꯏꯟ ꯁꯣꯟꯕꯁꯦ ꯄꯥꯝꯅꯕ ꯀꯥꯡꯕꯨꯁꯤꯡꯅ ꯏꯟ ꯑꯗꯨꯃꯛ ꯁꯣꯟꯅꯔꯤ꯫ ꯀꯅꯥꯒꯨꯝꯕ ꯈꯔꯅ ꯏꯁꯤꯡ ꯆꯥꯎꯔꯛꯀꯅꯤ ꯍꯥꯏꯗꯅ ꯄꯥꯈꯠꯅꯗꯨꯅ ꯌꯨꯝ ꯀꯩ ꯁꯦꯝꯖꯤꯟ ꯁꯥꯖꯤꯟꯕ, ꯆꯤꯡꯈꯠꯄ ꯈꯣꯠꯄꯅ ꯃꯌꯥꯝ ꯑꯃ ꯇꯧꯅꯕꯅ ꯀꯣꯡꯒꯥꯏ ꯑꯃ, ꯃꯥꯒꯤ ꯃꯥꯒꯤ ꯇꯧꯗꯕ ꯌꯥꯗ꯭ꯔꯕ ꯊꯕꯛꯁꯤꯡ ꯃꯌꯥꯝ ꯑꯃꯁꯨ ꯇꯧꯅꯔꯤ꯫ ꯄ꯭ꯔꯃꯣ ꯑꯁꯨꯛꯀꯤ ꯃꯇꯤꯛ ꯌꯥꯝꯅ ꯏꯟ ꯁꯣꯟꯕꯗ ꯌꯥꯝꯅ ꯄꯥꯝꯕ ꯅꯨꯄꯤ ꯑꯃꯈꯛꯅꯤ꯫ ꯏꯕꯦꯁꯥ ꯃꯍꯥꯛꯁꯨ ꯑꯗꯨ ꯃꯉꯥꯏ꯫ ꯄ꯭ꯔꯃꯣ ꯇꯐꯤꯡ ꯇꯐꯤꯡ ꯆꯦꯜꯂꯛꯇꯨꯅ ꯑꯁꯨꯝꯅ ꯍꯥꯏꯔꯛꯏ, "ꯏꯕꯦꯁꯥ, ꯇꯥꯕ꯭ꯔꯣ? ꯏꯕꯦꯁꯥ!" ꯏꯕꯦꯁꯥ ꯏꯃꯨꯡ ꯃꯅꯨꯡꯗ ꯑꯗꯨꯃꯛ ꯂꯣꯏꯁꯤꯟꯗꯨꯅ ꯊꯕꯛ ꯏꯪꯈꯥꯡ ꯈꯔ ꯁꯨꯗꯨꯅ ꯂꯩ꯫ ꯏꯕꯦꯁꯥ, "ꯑꯩ, ꯄ꯭ꯔꯃꯣ, ꯀꯩꯗꯧꯔꯒꯦ ꯅꯪꯕꯨ? ꯍꯥꯏ, ꯅꯣꯡꯁꯤ ꯆꯨꯔꯛꯀꯗꯧꯔꯦ꯫ ꯅꯪ ꯏꯟꯗꯣ ꯊꯧꯔꯥꯡ ꯇꯧꯔꯕ꯭ꯔꯣ?" "ꯏꯟꯕꯨꯗꯤ ꯉꯔꯥꯡ ꯅꯍꯥꯟꯗꯒꯤ ꯊꯧꯔꯥꯡ ꯇꯧꯔꯕꯅꯤ꯫ ꯍꯟꯗꯛꯇꯤ ꯉꯥ ꯃꯌꯥꯝ ꯑꯃ ꯐꯥꯗꯕ ꯌꯥꯗꯕꯅꯤꯀꯣ꯫ ꯑꯗꯣ ꯑꯩꯒꯤꯕꯨꯗꯤ ꯍꯪꯒꯦꯝ ꯄꯧꯔꯥꯁꯤ ꯈꯔꯕꯨꯗꯤ ꯇꯦꯛꯂꯤ꯫ ꯑꯩꯒꯤ ꯅꯨꯄꯥꯗ ꯑꯃꯨꯛꯇꯪ ꯁꯦꯝꯍꯟꯗ꯭ꯔꯒꯗꯤ ꯌꯥꯔꯣꯏꯗ꯭ꯔꯤ꯫" "ꯑꯁ, ꯅꯪꯗ ꯅꯠꯇꯦ, ꯑꯩꯒꯤꯁꯨꯅꯤ꯫ ꯍꯥꯟꯅ ꯀꯩ ꯀꯩꯅꯣ ꯈꯔꯁꯨ, ꯎꯆꯤꯅ ꯀꯩ ꯀꯩꯅꯣ ꯈꯔ ꯆꯤꯛꯊꯠꯂꯝꯕꯒꯤ ꯍꯪꯒꯦꯝ ꯄꯧꯔꯥꯗ ꯍꯥꯞꯀꯗꯕ ꯏꯟꯁꯤꯡ ꯑꯗꯨꯁꯨ ꯈꯔ ꯇꯠꯂꯤ꯫" "ꯑꯣ, ꯍꯣꯏ, ꯑꯗꯨ ꯑꯣꯏꯔꯒꯅ ꯂꯪ ꯈꯔ ꯇꯧꯔꯒ ꯁꯝꯒꯦꯒ ꯁꯝꯃꯨꯗꯅ꯫" "ꯁꯝꯒꯗꯕꯗꯣ ꯑꯩꯁꯦ ꯍꯩꯇ꯭ꯔꯦ꯫ ꯃꯈꯣꯏ ꯃꯄꯥꯒ ꯇꯧꯔꯒ ꯈꯔ ꯁꯥꯡꯅ ꯁꯦꯒꯥꯏ꯫ ꯃꯍꯥꯛꯅ ꯄꯥꯏꯔꯒ ꯑꯩꯅ ꯐꯣꯠꯀꯦ ꯇꯧꯕꯅꯤ꯫ ꯑꯗꯣ ꯑꯩꯈꯣꯏ ꯃꯄꯥꯁꯨ ꯌꯥꯝꯅ ꯁꯥꯎꯏ꯫" ꯏꯕꯦꯁꯥꯅ ꯄ꯭ꯔꯃꯣꯒꯤ ꯋꯥꯐꯝꯁꯤꯡ ꯑꯗꯨ ꯇꯥꯕ ꯃꯇꯝꯗ ꯏꯕꯦꯁꯥꯅ ꯃꯈꯥ ꯇꯥꯅ, "ꯏ, ꯀꯔꯤ ꯃꯔꯝꯒꯤ ꯃꯍꯥꯛꯇꯤ?" "ꯑꯁ, ꯈꯪꯗꯦ, ꯈꯪꯗꯦ꯫ ꯏꯟ ꯁꯣꯟꯕꯁꯤ ꯌꯥꯝꯅ ꯐꯠꯇꯦ꯫ ꯇꯨꯔꯦꯜꯒꯤ ꯏꯀꯥꯕ ꯃꯇꯝꯅꯤ꯫ ꯅꯨꯡꯉꯥꯏꯇꯦ, ꯁꯣꯟꯒꯅꯨ ꯍꯥꯏꯗꯅ ꯌꯥꯝꯅ ꯊꯤꯅ ꯊꯤꯅꯁꯨ ꯉꯥꯡꯉꯤ꯫ ꯅꯪꯗ ꯅꯠꯇꯦ, ꯑꯩꯈꯣꯏ ꯃꯄꯥꯁꯨ ꯌꯥꯝꯅ ꯉꯥꯡꯉꯤ꯫ ꯍꯥꯟꯅꯗꯒꯤ ꯍꯧꯅ ꯑꯩꯈꯣꯏꯒꯤ ꯁꯤꯒꯤ ꯄꯥꯠ ꯃꯔꯤꯜ ꯑꯁꯤ ꯑꯁꯨꯛꯀꯤ ꯃꯇꯤꯛ ꯌꯥꯝꯅ ꯂꯥꯏꯐꯝ ꯀꯜꯂꯤ ꯍꯥꯏ꯫ ꯍꯤ ꯑꯁꯤ ꯍꯣꯟꯗꯣꯛꯂꯒ ꯏꯟ ꯁꯣꯟꯒꯗꯕꯗꯨꯁꯨ ꯅꯨꯡꯉꯥꯏꯇꯦ꯫ ꯑꯗꯣ ꯅꯪꯗꯤ ꯍꯤ ꯍꯣꯟꯗꯣꯛꯑꯒ ꯁꯣꯟꯕꯗꯨ ꯅꯨꯡꯉꯥꯏꯇ꯭ꯔꯒꯅ ꯑꯩ ꯑꯗꯨꯝ ꯍꯣꯟꯗꯣꯛꯑꯒ ꯁꯣꯟꯂꯁꯨ ꯁꯣꯜꯂꯒꯦ꯫ ꯅꯪꯅ ꯁꯤꯒꯤ ꯏꯁꯤꯡ ꯃꯄꯥꯟ ꯅꯛꯄꯁꯤꯗ ꯑꯣꯏꯅ ꯁꯣꯟꯒꯦꯁꯨ ꯁꯣꯜꯂꯨ꯫" ꯑꯁꯤ ꯍꯥꯏꯅꯔꯒ ꯑꯅꯤꯗꯣ ꯋꯥꯔꯤ ꯋꯥꯇꯥꯏ ꯈꯔ ꯁꯥꯟꯅꯔꯦ꯫ ꯉꯥꯏꯍꯥꯛꯇꯪ ꯉꯥꯡꯕ ꯌꯥꯕ ꯉꯥꯡꯂꯝꯂꯕ ꯃꯇꯨꯡꯗ ꯄ꯭ꯔꯃꯣꯗꯁꯨ ꯃꯍꯥꯛꯀꯤ ꯏꯟ ꯑꯗꯣ ꯈꯔ ꯇꯥꯏꯁꯤꯜꯂꯨꯒꯦ ꯍꯥꯏꯗꯅ ꯑꯗꯨꯃꯛ ꯆꯠꯈ꯭ꯔꯦ꯫ ꯁ꯭ꯌꯥꯝꯁꯨ ꯄꯔꯞ ꯄꯔꯞ ꯂꯥꯛꯄ ꯇꯥꯟꯖꯥꯅꯤ꯫ ꯅꯣꯡ ꯆꯨꯔꯛꯀꯗꯧꯔꯦ ꯍꯥꯏꯗꯅ ꯃꯍꯥꯛꯁꯨ ꯑꯐꯤꯡ ꯑꯐꯩ ꯑꯣꯏꯅ ꯆꯦꯜꯂꯥꯛ ꯂꯥꯛꯏ꯫ ꯏꯕꯦꯆꯥꯅ, "ꯀꯗꯥꯏ ꯇꯥꯅ ꯆꯠꯂꯨꯔꯤꯕꯅꯣ ꯉꯁꯥꯏꯗꯒꯤ?" "ꯃꯈꯥ ꯂꯩꯀꯥꯏꯒꯤ ꯇꯥ ꯆꯥꯎꯕꯜ ꯑꯗꯣ ꯅꯍꯥꯟ ꯂꯨꯄꯥ 2000 ꯄꯨꯒꯦ ꯍꯥꯏꯗꯅ ꯂꯝꯕꯤꯗꯒꯤ ꯄꯨꯍꯧꯕꯅꯤ꯫ ꯃꯉꯣꯟꯗꯒꯤ ꯄꯩꯁꯥꯗꯨ ꯉꯁꯤ ꯊꯥꯅꯈꯤꯕ ꯂꯧꯔꯨꯁꯤꯔꯥ ꯍꯥꯏꯗꯅ ꯑꯩꯁꯦ ꯑꯗꯨꯃꯛ ꯆꯠꯂꯨꯕꯅꯤ꯫ ꯍꯜꯂꯛꯄꯗ ꯅꯣꯡ ꯑꯁꯤ ꯂꯥꯛꯂꯦ ꯍꯥꯏꯗꯅ ꯑꯐꯤꯡ ꯑꯐꯥꯏ ꯑꯣꯏꯅ ꯆꯦꯜꯂꯛꯄꯅꯤ꯫ ꯑꯁ, ꯏꯁꯥꯁꯤ ꯅꯣꯡ ꯈꯔꯁꯨ ꯅꯪꯈ꯭ꯔꯕ ꯃꯥꯜꯂꯦ꯫" "ꯅꯪꯗꯤ ꯄꯩꯁꯥꯗꯤ ꯃꯤꯗ ꯀꯩꯗꯧꯕꯒꯤ ꯄꯤꯔꯤꯕ?" "ꯏꯆꯥꯅꯨꯄꯥꯗꯨ ꯍꯌꯦꯡ ꯆꯠꯀꯗꯕ, ꯏꯝꯐꯥꯜꯗ ꯑꯦꯛꯖꯥꯝ ꯑꯃ ꯆꯠꯀꯗꯕ ꯂꯩ ꯍꯥꯏ꯫ ꯑꯗꯨꯗ ꯑꯩꯁꯨ ꯄꯩꯁꯥꯗꯣ ꯃꯇꯦꯡ ꯃꯇꯦꯡ ꯑꯣꯏꯅꯕꯅꯤ ꯍꯥꯏꯗꯅ ꯄꯩꯁꯥꯗꯣ ꯄꯤꯊꯣꯛꯎꯕꯅꯤ꯫ ꯄꯩꯁꯥꯕꯨꯗꯤ ꯄꯤꯕꯨꯗꯤ ꯄꯤꯔꯛꯑꯦꯗ꯫ ꯀꯩꯁꯨ ꯊꯣꯏꯗꯣꯛꯄ ꯃꯔꯩ ꯃꯔꯥ ꯇꯧꯕ ꯑꯍꯜ ꯅꯠꯇꯦ꯫ ꯐꯔꯦꯁꯦ, ꯄꯩꯁꯥꯗꯣ ꯄꯤꯕꯨ ꯄꯤꯔꯛꯑꯕꯗꯤ ꯑꯩꯁꯦ ꯍꯪꯒꯦꯝ ꯄꯧꯔꯥꯗ ꯈꯤꯇꯪ ꯁꯦꯝꯖꯤꯟꯒꯦ ꯍꯥꯏꯗꯅ ꯇꯧꯕꯅꯤ꯫ ꯑꯗꯣ ꯉꯥꯏꯍꯥꯛꯇꯪ ꯊꯕꯛ ꯁꯪꯒꯗꯧꯔꯤꯕ꯭ꯔꯣ?" "ꯅꯪꯒꯤ ꯏꯟ ꯁꯣꯟꯕꯤꯗꯣ ꯑꯃꯨꯛ ꯍꯧꯔꯛꯂꯕ꯭ꯔꯥ?" "ꯅꯠꯇꯦ, ꯃꯃꯥꯡꯊꯛꯀꯤ ꯃꯇꯝꯗꯒꯤ ꯍꯧꯅ ꯑꯩꯅ ꯑꯩꯈꯣꯏꯒꯤ ꯄꯥꯠ ꯑꯁꯤꯗ ꯏꯟ ꯁꯣꯟꯒꯅꯨ, ꯅꯣꯡꯊꯤ ꯅꯣꯡꯃꯪꯕ ꯃꯇꯝ ꯑꯁꯤ ꯂꯥꯏ ꯃꯊꯤ ꯐꯣꯡꯕ ꯃꯇꯝꯅꯤ ꯍꯥꯏꯗꯅ ꯃꯃꯥꯡꯊꯛꯇꯒꯤ ꯑꯩꯅ ꯅꯉꯣꯟꯗ ꯍꯥꯏꯗꯨꯅ ꯂꯥꯛꯄ ꯅꯠꯇ꯭ꯔꯥ? ꯑꯗꯨꯒ ꯀꯔꯤꯅꯣ ꯅꯪꯅ ꯑꯩꯅ ꯍꯥꯏꯕ ꯋꯥꯁꯤꯡꯁꯤ ꯊꯧꯁꯥꯗꯕ ꯑꯃꯠꯇ ꯅꯠꯇꯦ꯫ ꯅꯪꯒꯤ ꯅꯁꯥꯗ ꯀꯔꯤꯅꯣ ꯑꯀꯤ ꯑꯈꯪ ꯑꯃꯠꯇ ꯂꯩꯇ꯭ꯔꯕ꯭ꯔꯣ?" "ꯑꯁ, ꯌꯥꯔꯦꯁꯦ, ꯂꯥꯏꯒꯤ ꯇꯤꯟꯒꯤ ꯋꯥꯕꯨ ꯀꯔꯤꯅꯣ? ꯅꯍꯥꯟꯋꯥꯏ ꯃꯤꯒ ꯂꯥꯏꯒ ꯁꯝꯅꯔꯤꯉꯩ ꯃꯇꯝꯒꯤ ꯋꯥꯔꯤ ꯑꯣꯏꯅꯁꯨ ꯇꯧꯔꯕ ꯑꯗꯨꯒꯨꯝꯕ ꯋꯥꯔꯤꯁꯤꯡ ꯑꯗꯣ ꯍꯧꯖꯤꯛ ꯍꯧꯖꯤꯛꯀꯤ ꯃꯇꯝꯗ ꯊꯥꯖꯒꯗ꯭ꯔꯅꯦ?" "ꯑꯁ, ꯈꯨꯜꯒꯤ ꯃꯤꯑꯣꯏꯁꯤꯡꯅ ꯈꯔ ꯈꯔ ꯍꯥꯏꯅꯔꯤꯕ, ꯂꯩꯀꯥꯏꯒꯤ ꯑꯍꯜ ꯂꯃꯟꯁꯤꯡꯅ ꯈꯔ ꯈꯔ ꯍꯥꯏꯅꯔꯤꯕꯁꯤꯡ ꯑꯁꯤ ꯅꯪ ꯈꯔ ꯈꯔ ꯚꯥꯞ ꯇꯥꯕꯗꯤ ꯐꯔꯕꯅꯤ꯫ ꯅꯪ ꯐꯔꯕꯁꯨ ꯐꯠꯇ꯭ꯔꯕꯁꯨ ꯅꯆꯥ ꯑꯅꯤ ꯑꯍꯨꯝ ꯅꯃꯤꯠꯇ ꯎꯔꯕꯅꯤ꯫" ꯏꯕꯦꯆꯥꯁꯨ ꯈꯨꯝꯕ ꯂꯦꯞꯇꯦ꯫ "ꯏꯃꯤꯠꯇ ꯏꯆꯥ ꯎꯔꯦ ꯀꯩꯗꯧꯔꯒꯦ? ꯃꯤꯅ ꯇꯧꯅꯗꯕ ꯊꯕꯛꯂꯣ ꯁꯤꯕꯣ? ꯑꯁ, ꯌꯥꯔꯦꯁꯦ, ꯁꯤ ꯑꯃꯨꯛꯇ ꯄꯥꯏꯕꯤꯌꯨ ꯂꯥꯎꯁꯦ꯫" ꯁ꯭ꯌꯥꯝꯁꯨ ꯁꯥꯎꯅ ꯁꯥꯎꯅ ꯑꯗꯨꯃꯛ ꯄꯥꯏ꯫ ꯑꯗꯨꯕꯨ ꯎꯄꯥꯏ ꯑꯃꯠꯇ ꯂꯩꯇꯦ꯫ ꯏꯕꯦꯆꯥꯅ ꯁꯤꯗ ꯁꯦꯝꯁꯤ ꯍꯥꯏꯕ ꯖꯒꯥꯗꯨ ꯑꯗꯨꯃꯛ ꯁꯦꯝꯈ꯭ꯔꯦ꯫ ꯉꯥꯏꯍꯥꯛꯇꯪ ꯂꯩꯔꯕ ꯃꯇꯨꯡꯗ ꯅꯣꯡ ꯑꯁꯤꯁꯨ ꯊꯤꯂꯤ ꯊꯤꯂꯤ ꯆꯨꯔꯛꯂꯤ꯫ ꯄ꯭ꯔꯃꯣꯗꯅ ꯍꯧꯒꯠꯂꯛꯏ꯫ ꯏꯕꯦꯆꯥꯁꯨ ꯂꯣꯏꯁꯤꯜꯂꯗꯨꯅ ꯑꯁꯨꯝꯅ ꯍꯥꯏꯔꯛꯏ, "ꯄ꯭ꯔꯃꯣꯗ, ꯂꯥꯛꯑꯦ, ꯂꯥꯛꯑꯦ꯫" ꯁ꯭ꯌꯥꯝꯅ, "ꯍꯩ, ꯆꯠꯂꯕꯁꯨ ꯉꯟꯅ ꯍꯜꯂꯛꯎ ꯀꯣ, ꯊꯦꯡꯅ ꯍꯜꯂꯛꯄ ꯌꯥꯔꯣꯏ꯫ ꯊꯦꯡꯅ ꯍꯜꯂꯛꯂꯕꯗꯤ ꯑꯐꯕ ꯑꯃꯠꯇ ꯑꯣꯏꯔꯣꯏ꯫" ꯑꯁꯤ ꯍꯥꯏꯔꯒ ꯁ꯭ꯌꯥꯝꯁꯨ ꯑꯗꯨꯃꯛ ꯁꯥꯎꯅ ꯆꯪꯈꯤ꯫ ꯏꯕꯦꯆꯥꯁꯨ ꯑꯗꯨꯃꯛ ꯊꯣꯛꯈꯤꯔꯝꯃꯤ꯫ ꯑꯁꯨꯝꯅ ꯉꯥꯏꯍꯥꯛꯇꯪꯒꯤ ꯃꯇꯨꯡꯗ ꯄ꯭ꯔꯃꯣꯗ ꯑꯃꯗꯤ ꯏꯕꯦꯆꯥ ꯄꯥꯠ ꯇꯝꯅ ꯍꯪꯒꯦꯝ ꯄꯧꯔꯥꯗꯨ ꯄꯥꯏꯗꯨꯅ ꯂꯥꯛꯂꯤ꯫ ꯇꯨꯡꯒꯣꯜ ꯑꯃꯃꯝꯁꯨ ꯂꯣꯏꯅ ꯄꯥꯏꯗꯨꯅ ꯂꯥꯛꯂꯕꯅꯤ꯫ ꯑꯇꯩ ꯀꯅꯥꯒꯨꯝꯕ ꯑꯃꯠꯇ ꯏꯟ ꯁꯣꯟꯅꯔꯝꯗꯦ꯫ ꯄ꯭ꯔꯃꯣꯗꯅ, "ꯏꯕꯦꯆꯥ, ꯀꯅꯥꯒꯨꯝꯕ ꯑꯃꯠꯇ ꯄꯥꯠ ꯑꯁꯤꯗ ꯊꯣꯛꯂꯒ ꯏꯟ ꯆꯤꯡꯂꯝꯗꯦꯅ?" "ꯀꯩꯅꯣ ꯄ꯭ꯔꯃꯣꯗ, ꯃꯌꯥꯝ ꯑꯁꯤꯗꯒꯤ ꯏꯕꯥꯅꯤꯅ ꯈ꯭ꯋꯥꯏꯗꯒꯤ ꯏꯉꯟ ꯉꯜꯂꯕ꯭ꯔꯥ?" "ꯑꯁ, ꯈꯪꯗꯦꯗ꯫ ꯏꯟ ꯁꯣꯟꯕꯁꯤ ꯑꯩꯗꯤ, ꯀꯃꯥꯏꯅ ꯇꯧꯕꯅꯣ? ꯍꯤ ꯍꯣꯟꯗꯣꯛꯑꯒ ꯊꯣꯛꯁꯦ ꯍꯥꯏꯕ꯭ꯔꯣ, ꯅꯠꯇ꯭ꯔꯒꯅ ꯁꯤꯗ ꯁꯨꯝ ꯁꯣꯜꯂꯁꯦ ꯍꯥꯏꯕ꯭ꯔꯣ?" "ꯁꯤꯒꯤ ꯄꯥꯠ ꯃꯄꯥꯟ ꯅꯛꯄꯁꯤꯗ ꯑꯗꯨꯝ ꯁꯣꯜꯂꯁꯤꯗ, ꯍꯤꯗꯒ ꯍꯣꯟꯗꯣꯛꯑꯒꯨꯝꯁꯤ꯫ ꯑꯩꯗꯤ ꯏꯀꯤꯗ ꯀꯤ ꯍꯤ ꯍꯣꯟꯗꯣꯛꯄꯁꯤ꯫" "ꯍꯣꯏ, ꯍꯣꯏ, ꯐꯔꯦ, ꯐꯔꯦ꯫" ꯑꯁꯤ ꯍꯥꯏꯔꯒ ꯅꯨꯃꯤꯠꯇꯨꯃꯗꯤ ꯃꯕꯥꯅꯤꯁꯦ ꯀꯅꯥꯒꯨꯝꯕ ꯑꯃꯠꯇꯁꯨ ꯂꯥꯛꯅꯗꯦ꯫ ꯄꯥꯠ ꯃꯄꯥꯟ ꯅꯛꯄ ꯖꯒꯥꯗꯨꯗ ꯑꯗꯨꯃꯛ, ꯍꯥꯏꯕꯗꯤ ꯀꯪꯐꯥꯜꯒꯤ ꯁꯔꯨꯛ ꯑꯣꯏꯅ ꯇꯥꯏꯅꯕ ꯀꯔꯛ ꯑꯗꯨꯗ, ꯃꯗꯨꯗ ꯑꯣꯏꯅ ꯄꯥꯠ ꯑꯁꯤ ꯄꯥꯠꯇ ꯀꯨꯝꯗꯕꯤꯗ ꯑꯗꯨꯃꯛ ꯏꯟ ꯁꯣꯜꯂꯝꯃꯤ꯫ ꯑꯁꯨꯝꯅ ꯏꯟ ꯁꯣꯟꯕꯁꯦ ꯈꯔ ꯈꯔ ꯍꯧꯔꯛꯂꯕ ꯃꯇꯝ ꯑꯗꯨꯗ ꯀꯩꯁꯨ ꯊꯣꯏꯗꯣꯛꯅ ꯉꯥ ꯁꯤꯜꯂꯛꯄ ꯑꯣꯏꯗꯦ꯫ ꯑꯍꯥꯟꯕꯗ ꯏꯕꯦꯆꯥꯗꯤ ꯇꯧꯔꯤꯕ ꯄꯨꯝꯅꯃꯛꯁꯤ ꯉꯥꯒ ꯑꯃꯠꯇ ꯂꯛꯇꯕꯗꯨꯗ ꯃꯁꯥꯁꯤ ꯏꯇꯟ ꯇꯜꯂꯛꯂꯤ꯫ ꯄ꯭ꯔꯃꯣꯗ ꯍꯥꯏꯔꯛꯏ, "ꯄ꯭ꯔꯃꯣꯗ, ꯉꯥꯁꯦ ꯑꯃꯠꯇꯁꯨ ꯂꯛꯇꯦ, ꯌꯨꯝꯗ ꯀꯥꯅꯕ ꯇꯧꯔꯁꯤꯔꯥ?" "ꯉꯥꯏꯈꯣ, ꯉꯥꯏꯍꯥꯛꯇꯪꯗꯤ ꯌꯦꯡꯈꯤꯁꯤ꯫ ꯃꯆꯤꯟꯖꯥꯛ ꯑꯁꯤ ꯈꯔ ꯊꯥꯔꯒ ꯌꯦꯡꯈꯤꯁꯤ꯫" ꯑꯁꯤ ꯍꯥꯏꯔꯒ ꯋꯥꯏꯔꯨ ꯈꯔ ꯍꯨꯟꯗꯣꯛꯇꯨꯅ ꯌꯦꯡꯉꯤ꯫ ꯑꯗꯨꯝ ꯍꯦꯛ ꯌꯦꯡꯕ ꯃꯇꯝꯗ ꯉꯥꯁꯦ ꯈꯔꯕꯨꯗꯤ ꯂꯛꯂꯛꯏ꯫ "ꯄ꯭ꯔꯃꯣꯗ, ꯉꯥꯕꯨꯗꯤ ꯈꯔ ꯂꯛꯏ ꯍꯥꯏꯕꯕꯨ, ꯑꯗꯣ ꯀꯨꯏꯅꯗꯤ ꯄꯨꯡꯊꯦꯡ ꯊꯦꯡꯅ ꯂꯩꯔꯒꯨꯝꯁꯤꯀꯣ꯫" ꯑꯁꯤ ꯍꯥꯏꯔꯒ ꯃꯕꯥꯅꯤꯁꯤ ꯏꯟ ꯑꯁꯨꯃꯛ ꯁꯣꯟꯗꯨꯅ ꯂꯩꯔꯝꯃꯤ꯫ ꯉꯥꯏꯍꯥꯛꯇꯪ ꯂꯩꯔꯕ ꯃꯇꯨꯡꯗ ꯉꯥꯁꯦ ꯍꯦꯛꯇ ꯆꯥꯕ ꯍꯧꯔꯛꯂꯤ꯫ ꯇꯧꯔꯤꯕ ꯄꯨꯝꯅꯃꯛꯁꯤꯡ ꯑꯁꯤꯅ ꯃꯔꯝ ꯑꯣꯏꯗꯨꯅ ꯄ꯭ꯔꯃꯣꯗꯁꯨ ꯃꯁꯥꯗꯨ ꯈꯪꯇꯟ ꯇꯜꯂꯝꯕ ꯄꯨꯝꯅꯃꯛꯁꯤꯡ ꯑꯗꯨ ꯅꯨꯡꯉꯥꯏꯕ ꯍꯧꯔꯛꯂꯤ꯫ ꯄ꯭ꯔꯃꯣꯗꯅ ꯍꯥꯏꯔꯛꯏ, "ꯏꯕꯦꯆꯥ, ꯉꯥ ꯃꯌꯥꯝ ꯑꯁꯤꯗꯤ?" ꯏꯕꯦꯆꯥ ꯑꯃꯗꯤ ꯄ꯭ꯔꯃꯣꯗ ꯉꯥ ꯃꯌꯥꯝ ꯆꯥꯔꯛꯄꯗꯨꯗ ꯃꯁꯥꯗꯤ ꯏꯊꯨꯛ ꯊꯨꯛꯀꯠꯂꯤ꯫ ꯅꯨꯡꯉꯥꯏꯕꯅꯁꯨ ꯈꯝ ꯊꯦꯡꯂꯤ꯫ ꯉꯥꯗꯣ ꯐꯅ ꯌꯥꯝꯅ ꯂꯛꯂꯅꯤ ꯈꯟꯗꯅ ꯋꯥꯈꯜꯗ ꯅꯨꯡꯉꯥꯏꯔꯝꯃꯤ꯫ ꯏꯕꯦꯆꯥ ꯉꯥꯗꯣ ꯑꯁꯨꯝ ꯑꯁꯨꯝ ꯆꯤꯡꯈꯠ ꯆꯤꯡꯈꯠꯇꯅ ꯏꯟ ꯑꯗꯣ ꯑꯁꯨꯝ ꯑꯁꯨꯝ ꯁꯣꯜꯂꯛꯄ ꯃꯇꯝ ꯑꯗꯨꯗ ꯉꯥꯁꯦ ꯑꯁꯨꯛꯀꯤ ꯃꯇꯤꯛ ꯌꯥꯝꯅ ꯂꯛꯄ ꯍꯧꯔꯛꯏ꯫ ꯇꯨꯡꯒꯣꯜ ꯑꯁꯤ ꯊꯜꯂꯛꯀꯗꯧꯔꯤ꯫ ꯇꯨꯡꯒꯣꯜ ꯑꯁꯤꯁꯨ ꯑꯃꯈꯛꯇꯪꯗꯒꯤ ꯍꯦꯟꯅ ꯄꯨꯔꯛꯇꯕꯅꯤ꯫ ꯑꯁꯨꯝꯅ ꯏꯟ ꯑꯁꯤ ꯁꯣꯟꯅ ꯁꯣꯟꯅ ꯂꯩꯔꯤꯉꯩ ꯃꯇꯝ ꯑꯁꯤꯗ ꯄ꯭ꯔꯃꯣ ꯃꯍꯥꯛꯀꯤ ꯃꯁꯥꯗ ꯇꯨ ꯆꯨꯡꯈꯤꯕ ꯑꯃ ꯈꯪꯍꯧꯗꯦ꯫ ꯃꯁꯥꯁꯦ ꯁ꯭ꯋꯥꯏ ꯂꯥꯎꯏ, ꯃꯐꯝ ꯃꯔꯥꯡꯗꯤ ꯑꯃꯠꯇ ꯈꯪꯗꯅ꯫ ꯄ꯭ꯔꯃꯣꯅ, "ꯏꯁ! ꯇꯨ ꯈꯨꯆꯣꯡ ꯑꯁꯤꯗꯤ ꯀꯔꯤꯅꯣ?" ꯃꯇꯧꯁꯤꯡ ꯑꯗꯨꯗ ꯏꯕꯦꯆꯥꯅ, "ꯑꯦ, ꯄ꯭ꯔꯃꯣ, ꯀꯩꯗꯧꯔꯒꯦ?" "ꯏꯕꯦꯆꯥ, ꯑꯩ ꯏꯁꯥꯁꯦ ꯈꯪꯗꯅ, ꯏꯁꯥꯁꯦ ꯏꯈꯪ ꯈꯪꯍꯧꯗꯅ ꯇꯨ ꯑꯁꯤ ꯆꯨꯡꯉꯤ꯫" "ꯀꯩꯁꯨ ꯇꯧꯔꯣꯏꯗ, ꯅꯨꯡꯁꯥ ꯑꯃꯨꯛ ꯁꯥꯔꯒ ꯅꯣꯡ ꯑꯃꯨꯛ ꯆꯨꯁꯤꯜꯂꯛꯄꯁꯤꯗ ꯅꯁꯥꯗꯣ ꯅꯨꯡꯉꯥꯏꯇꯕ ꯑꯣꯏꯔꯝꯕꯁꯨ ꯌꯥꯏꯗ꯫" "ꯍꯣꯏ, ꯑꯗꯨꯝꯅ ꯑꯣꯏꯔꯝꯒꯗ꯭ꯔꯥ?" ꯑꯁꯤ ꯍꯥꯏꯔꯒ ꯑꯅꯤꯗꯣ ꯃꯈꯥ ꯇꯥꯅ ꯑꯗꯨꯃꯛ ꯏꯟ ꯁꯣꯜꯂꯤ꯫ ꯉꯥꯏꯍꯥꯛꯇꯪꯒꯤ ꯃꯇꯨꯡꯗ ꯇꯧꯔꯝꯂꯤꯕ ꯄꯨꯝꯅꯃꯛꯁꯤꯡ, ꯉꯥ ꯆꯥꯔꯝꯕ ꯄꯨꯝꯅꯃꯛꯁꯤꯡ ꯑꯗꯨ ꯂꯣꯏꯅ ꯍꯦꯛꯇ ꯃꯥꯡꯈ꯭ꯔꯦ꯫ ꯏꯕꯦꯆꯥ ꯐꯥꯔꯛꯂꯤꯕ ꯉꯥ ꯃꯌꯥꯝꯁꯤꯡ ꯑꯗꯨꯅ ꯃꯔꯝ ꯑꯣꯏꯗꯨꯅ ꯌꯥꯔꯅꯤ ꯍꯥꯏꯗꯨꯅ ꯋꯥꯈꯜꯗꯁꯨ ꯈꯜꯂꯛꯏ꯫ "ꯄ꯭ꯔꯃꯣ, ꯀꯥꯈꯠꯅꯕ ꯇꯧꯔꯁꯤꯔꯥ?" "ꯏꯕꯦꯆꯥ, ꯉꯥꯏꯍꯥꯛꯇꯪ ꯁꯣꯟꯈꯤꯁꯤ꯫ ꯑꯩꯗꯤ ꯇꯨꯡꯒꯣꯜ ꯑꯁꯤ ꯊꯜꯂꯤ, ꯅꯪꯗꯤ ꯊꯟꯗ꯭ꯔꯤꯕ꯭ꯔꯣ?" "ꯏꯕꯦꯆꯥ, ꯑꯩꯗꯤ ꯇꯨꯡꯒꯣꯜ ꯑꯁꯤ ꯊꯟꯒꯗꯕ ꯈꯤꯇꯪ ꯋꯥꯠꯂꯤ꯫" "ꯑꯗꯨ ꯑꯣꯏꯔꯒꯅ ꯑꯩ ꯃꯊꯛꯁꯤꯗ ꯉꯥꯏꯍꯥꯛꯇꯪ ꯀꯥꯈꯠꯂꯒ ꯂꯩꯒꯦꯀꯣ꯫" ꯑꯁꯤ ꯍꯥꯏꯔꯒ ꯏꯕꯦꯆꯥ ꯃꯊꯛꯇ ꯀꯥꯈꯠꯂꯒ ꯄ꯭ꯔꯃꯣ ꯉꯥꯏꯍꯥꯛꯇꯪꯗ ꯑꯣꯏꯔꯕꯁꯨ ꯉꯥꯏꯗꯨꯅ ꯂꯩ꯫ ꯑꯁꯨꯝꯅ ꯂꯩꯔꯤꯉꯩ ꯃꯇꯝ ꯑꯗꯨꯗꯤ ꯏꯕꯦꯆꯥꯁꯨ ꯄꯣꯊꯥꯗꯨꯅ ꯂꯩꯔꯤꯉꯩ ꯃꯇꯝꯅꯤ꯫ ꯄ꯭ꯔꯃꯣꯁꯨ ꯑꯗꯨꯃꯛ ꯏꯟ ꯑꯗꯨ ꯁꯣꯜꯂꯤ꯫ ꯑꯗꯨꯕꯨ ꯄ꯭ꯔꯃꯣꯅ ꯑꯔꯣꯏꯕ ꯑꯣꯏꯅ ꯏꯟ ꯑꯁꯤ ꯆꯤꯡꯈꯠꯀꯦ ꯍꯥꯏꯗꯅ ꯉꯥꯁꯤꯁꯨ ꯇꯨꯡꯒꯣꯜ ꯊꯜꯂꯛꯂꯤ꯫ ꯑꯗꯨꯅ ꯆꯠꯅꯕ ꯇꯧꯔꯛꯂꯒꯦ ꯍꯥꯏꯗꯅ ꯃꯍꯥꯛꯁꯨ ꯂꯣꯏꯁꯤꯜꯂꯒꯦ ꯍꯥꯏꯗꯅ ꯇꯧꯔꯛꯂꯕ ꯇꯥꯟꯖꯥꯅꯤ꯫ ꯃꯥꯁꯨ ꯍꯪꯒꯦꯝ ꯄꯧꯔꯥꯁꯤ ꯆꯤꯡꯈꯠꯂꯤ꯫ ꯑꯗꯨꯕꯨ ꯍꯪꯒꯦꯝ ꯄꯧꯔꯥꯁꯤ ꯆꯤꯡꯈꯠꯄꯗ ꯑꯃꯠꯇ ꯍꯦꯛ ꯆꯠꯈꯤꯗ꯭ꯔꯦ꯫ ꯇꯧꯔꯤꯕ ꯃꯑꯣꯡ ꯃꯇꯧꯁꯤꯡ ꯑꯁꯤꯗ ꯀꯔꯤꯅꯣ ꯍꯥꯏꯗꯅ ꯄ꯭ꯔꯃꯣ ꯃꯁꯥꯗꯨ ꯏꯉꯛ ꯉꯛꯂꯦ꯫ "ꯏ, ꯍꯪꯒꯦꯝ ꯄꯧꯔꯥꯁꯤꯗꯤ ꯆꯤꯡꯈꯠꯄꯒ ꯑꯃꯠꯇ ꯍꯦꯛ ꯆꯠꯈꯤꯗ꯭ꯔꯦ꯫" ꯑꯁꯨꯝꯅ ꯇꯧꯔꯤꯕ ꯃꯑꯣꯡ ꯃꯇꯧꯁꯤꯡ ꯑꯗꯨꯗ ꯍꯪꯒꯦꯝ ꯄꯧꯔꯥ ꯑꯗꯨꯒ ꯃꯨꯛꯅꯗꯨꯅ ꯂꯩꯕꯗꯨꯗ ꯏꯕꯦꯆꯥꯁꯨ ꯎꯔꯕ ꯃꯥꯜꯂꯤ꯫ "ꯑꯦ, ꯄ꯭ꯔꯃꯣ, ꯀꯩꯗꯧꯔꯒꯦ?" "ꯏꯕꯦꯆꯥ, ꯇꯨ, ꯑꯩꯒꯤ ꯍꯪꯒꯦꯝ ꯄꯧꯔꯥꯁꯤ ꯆꯤꯡꯈꯠꯄꯒ ꯑꯃꯠꯇ ꯍꯦꯛ ꯆꯠꯈꯤꯗ꯭ꯔꯦ꯫" "ꯀꯩꯅꯣ ꯍꯥꯏꯔꯤꯁꯤꯕꯣ?" ꯑꯁꯤ ꯍꯥꯏꯔꯒ ꯄ꯭ꯔꯞ ꯄ꯭ꯔꯞ ꯀꯨꯝꯂꯛꯂꯦ꯫ ꯏꯕꯦꯆꯥꯁꯨ ꯌꯥꯎꯅ ꯍꯪꯒꯦꯝ ꯄꯧꯔꯥꯗꯨ ꯌꯥꯝꯅ ꯀꯟꯅ ꯍꯦꯛꯇ ꯆꯤꯡꯈꯠꯂꯤ꯫ ꯍꯪꯒꯦꯝ ꯄꯧꯔꯥꯗꯨ ꯆꯤꯡꯈꯠꯄꯒ ꯑꯃꯠꯇ ꯍꯦꯛ ꯆꯠꯈꯤꯗ꯭ꯔꯦ, ꯃꯈꯣꯏ ꯑꯅꯤ ꯆꯪꯂꯒ ꯆꯤꯡꯕꯕꯨ꯫ ꯑꯁꯨꯝꯅ ꯇꯧꯗꯨꯅ ꯂꯩꯔꯤꯉꯩ ꯍꯪꯒꯦꯝ ꯄꯧꯔꯥꯗꯨ ꯃꯈꯥꯗꯒꯤ ꯀꯅꯥꯒꯨꯝꯕ ꯑꯃꯅ ꯈꯪꯊꯥ ꯊꯥꯗꯣꯔꯛꯄꯒꯨꯝꯅ ꯍꯪꯒꯦꯝ ꯄꯧꯔꯥꯗꯨ ꯍꯦꯛꯇ ꯈꯪꯊꯥ ꯊꯥꯗꯣꯔꯛꯏ꯫ ꯃꯕꯥꯅꯤ ꯂꯣꯡꯈꯔꯥꯛ ꯂꯣꯡꯅ ꯍꯦꯛꯇ ꯇꯨꯁꯤꯜꯂꯤ꯫ ꯍꯪꯒꯦꯝ ꯄꯥꯎꯔꯥꯒꯤ ꯄꯥꯏꯔꯝꯕ ꯊꯧꯔꯤꯗꯨꯁꯨ ꯈꯪꯊꯥ ꯊꯥꯗꯣꯛꯏ꯫ ꯏꯕꯦꯆꯥꯅ, "ꯏꯁ, ꯀꯔꯤ ꯃꯇꯧꯅꯣꯗ? ꯁꯦ, ꯈꯔ ꯊꯨꯅ ꯀꯥꯅꯕ ꯇꯧꯔꯁꯤ꯫" ꯑꯁꯨꯝꯅ ꯂꯩꯔꯤꯉꯩ ꯃꯇꯝ ꯑꯗꯨꯗ ꯅꯨꯡꯁꯤꯠ ꯑꯁꯤ ꯃꯐꯝ ꯃꯔꯥꯡ ꯈꯪꯗꯅ ꯃꯔꯝ ꯑꯃ ꯍꯨ ꯂꯥꯎꯅ ꯍꯦꯛꯇ ꯁꯤꯠꯂꯒ ꯆꯠꯈꯤꯔꯝꯃꯤ꯫ ꯃꯇꯧ ꯑꯗꯨ ꯎꯕꯗ ꯏꯕꯦꯆꯥꯁꯨ ꯈꯪꯄ꯭ꯔꯦꯛ ꯈꯪꯏ꯫ ꯄ꯭ꯔꯃꯣꯗꯁꯨ ꯑꯗꯨ ꯃꯉꯥꯏ ꯃꯁꯥꯗꯨ ꯊꯛ ꯊꯛ ꯅꯤꯛꯂꯦ꯫ "ꯏꯕꯦꯆꯥ, ꯍꯧꯖꯤꯛꯀꯤꯗꯣ ꯀꯔꯤꯅꯣ?" "ꯈꯪꯗꯦ, ꯅꯨꯡꯁꯤꯠ ꯅꯠꯇ꯭ꯔꯥ ꯍꯧꯖꯤꯛꯀꯤꯗꯣ?" "ꯃꯥꯅꯤ, ꯅꯨꯡꯁꯤꯠꯅꯤ꯫" ꯑꯁꯤ ꯍꯥꯏꯔꯒ ꯑꯅꯤꯁꯤ ꯋꯥ ꯑꯃꯠꯇ ꯉꯥꯡꯅꯗ ꯍꯪꯒꯦꯝ ꯄꯥꯎꯔꯥꯁꯤꯡ ꯑꯗꯨ ꯃꯥꯒꯤ ꯃꯥꯒꯤ ꯊꯣꯛꯄ ꯇꯧꯔꯒ ꯌꯨꯝ ꯇꯝꯅ ꯑꯗꯨꯃꯛ ꯂꯥꯛꯏ꯫ ꯑꯁꯨꯝꯅ ꯂꯥꯛꯂꯕ ꯃꯇꯝ ꯑꯗꯨꯗ ꯏꯕꯦꯆꯥꯗꯣ ꯃꯌꯨꯝ ꯌꯧꯔꯛꯂꯤ, ꯄ꯭ꯔꯃꯣꯗꯁꯨ ꯃꯌꯨꯝ ꯌꯧꯔꯛꯂꯤ꯫ ꯏꯕꯦꯆꯥꯅ ꯍꯪꯒꯦꯝ ꯄꯥꯎꯔꯥꯗꯣ ꯃꯅꯤꯡ ꯊꯣꯡꯂꯣꯝꯗ ꯊꯝꯈ꯭ꯔꯦ꯫ ꯑꯗꯨꯒ ꯉꯥ ꯃꯌꯥꯝꯁꯤꯡ ꯑꯗꯨ ꯄꯨꯁꯤꯟꯗꯨꯅ ꯆꯪꯂꯛꯂꯤ꯫ ꯉꯥ ꯃꯌꯥꯝꯁꯤꯡ ꯑꯗꯨ ꯃꯍꯥꯛꯅ ꯍꯩꯗꯣꯔꯛꯄ ꯃꯇꯝꯗ ꯉꯥꯗꯨ ꯏꯌꯥꯝ ꯌꯥꯝꯂꯝꯗꯦ꯫ ꯏꯕꯦꯆꯥꯅ, "ꯏ, ꯑꯩꯒꯤ ꯇꯨꯡꯒꯣꯜ ꯑꯁꯤ ꯍꯣꯔꯕ꯭ꯔꯥ? ꯍꯣꯗꯦꯗ꯫ ꯑꯗꯨꯒ ꯉꯥ ꯃꯌꯥꯝ ꯑꯁꯤ ꯃꯇꯧ ꯀꯔꯝꯅ? ꯉꯁꯥꯏꯗꯁꯨ ꯉꯥ ꯑꯁꯤ ꯄꯤꯛ ꯄꯤꯛ ꯊꯟꯈꯤꯕꯅꯤ꯫" ꯏꯕꯦꯆꯥꯒꯤ ꯍꯥꯏꯔꯛꯂꯤꯕ ꯋꯥꯍꯩ ꯑꯗꯨꯗ ꯃꯆꯥꯅꯨꯄꯥꯗꯨꯅ, "ꯏ, ꯀꯩꯅꯣ ꯏꯃꯥ, ꯉꯥꯅꯦꯅ ꯌꯥꯝꯅꯁꯨ ꯐꯥꯁꯨ ꯐꯥꯔꯛꯇꯦ, ꯑꯗꯨꯛ ꯀꯨꯏꯅ ꯂꯩꯕꯕꯨ ꯇꯪꯈꯥꯏ ꯈꯤꯇꯪꯈꯛ ꯐꯥꯔꯒ ꯇꯣꯛꯂꯛꯏ꯫" "ꯍꯥꯏ, ꯉꯁꯥꯏꯗꯤ ꯉꯥꯁꯤ ꯌꯥꯝꯅ ꯐꯥꯈꯤꯕꯅꯤ, ꯑꯗꯨꯒ ꯃꯇꯧ ꯀꯔꯝꯅ ꯁꯤꯗꯤ? ꯑꯩꯁꯨ ꯀꯣꯛ ꯉꯥꯎꯔꯦ꯫" ꯃꯄꯥ ꯁ꯭ꯌꯥꯝꯅ, "ꯍꯥꯏ, ꯅꯪꯅ ꯉꯥꯁꯤ ꯌꯥꯝꯅ ꯐꯥꯔꯒꯕꯨ ꯑꯁꯤ ꯈꯛꯇꯪ ꯐꯥꯔꯛꯀꯗ꯭ꯔꯥ? ꯌꯥꯔꯦ, ꯀꯅꯥ ꯀꯅꯥꯗ ꯄꯤꯔꯝꯃꯤ?" "ꯀꯅꯥꯒꯨꯝꯕ ꯑꯃꯠꯇ ꯍꯦꯛ ꯄꯤꯔꯝꯗꯦꯗ, ꯑꯩꯕꯨ ꯄꯤꯔꯝꯗꯦꯗ, ꯄꯤꯔꯝꯗꯦꯗ꯫" ꯑꯁꯤ ꯍꯥꯏꯔꯒ ꯃꯊꯟꯇ ꯑꯃꯨꯛ ꯃꯨꯔꯨꯝ ꯃꯨꯔꯨꯝ ꯍꯟꯖꯤꯟ ꯍꯟꯖꯤꯟ ꯁꯣꯜꯂꯤ꯫ "ꯌꯥꯔꯦ, ꯌꯥꯔꯦ꯫ ꯐꯥꯔꯛꯂꯤꯕ ꯉꯥ ꯈꯔꯁꯤ ꯌꯥꯏꯊꯣꯛꯄ꯭ꯔꯥ, ꯅꯠꯇ꯭ꯔꯒ ꯍꯧꯖꯤꯛ ꯑꯆꯥ ꯉꯥꯒꯤ ꯈꯔ ꯊꯥꯛꯄ꯭ꯔꯥ, ꯈꯔ ꯉꯧꯕ꯭ꯔꯥ ꯈꯔ ꯇꯧꯔꯒ ꯆꯥꯔꯁꯤ꯫ ꯏꯕꯨꯡꯉꯣꯁꯦ, ꯅꯃꯥꯁꯦ ꯋꯥꯔꯝꯂꯅꯤ꯫ ꯃꯩꯁꯤ ꯉꯥꯏꯍꯥꯛꯇꯪ ꯍꯧꯒꯠꯄꯤꯒꯦ꯫" ꯑꯁꯤ ꯍꯥꯏꯔꯒ ꯏꯕꯦꯆꯥꯗꯣ ꯃꯍꯥꯛꯀꯤ ꯅꯨꯄꯥ ꯁ꯭ꯌꯥꯝꯅ ꯃꯩ ꯍꯧꯒꯠꯇꯨꯅ ꯇꯤꯛꯍꯜꯂꯤ꯫ ꯑꯁꯣꯝꯗꯅ ꯄ꯭ꯔꯃꯣ ꯄ꯭ꯔꯞ ꯄ꯭ꯔꯞ ꯂꯥꯛꯄ ꯇꯥꯟꯖꯥꯅꯤ꯫ ꯃꯍꯥꯛꯀꯤ ꯀꯣꯟꯊꯣꯡꯗ ꯆꯪꯂꯛꯏ꯫ ꯑꯗꯨꯕꯨ ꯀꯣꯟꯊꯣꯡꯒꯤ ꯇꯨꯡ ꯊꯪꯕ ꯁꯔꯨꯛ ꯃꯍꯥꯛꯀꯤ ꯃꯅꯤꯡ ꯋꯥꯏꯗꯨꯗ ꯀꯅꯥꯒꯨꯝꯕ ꯑꯃ ꯏꯟꯅꯔꯛꯄꯒꯨꯝꯅ ꯃꯍꯥꯛꯀꯤ ꯃꯁꯥ ꯑꯁꯤ ꯁꯅꯤꯜ ꯑꯃ ꯏꯐꯥꯎ ꯐꯥꯎꯏ꯫ ꯃꯅꯤꯡ ꯑꯗꯨꯗ ꯄ꯭ꯔꯃꯣ, ꯄ꯭ꯔꯃꯣ ꯍꯥꯏꯔꯒ ꯃꯨꯔꯨꯝ ꯃꯨꯔꯨꯝ ꯁꯣꯟꯕꯒꯨꯝꯅ ꯀꯅꯥꯒꯨꯝꯕ ꯃꯤꯑꯣꯏ ꯈꯔ ꯂꯥꯛꯄꯒꯨꯝꯅ ꯃꯍꯥꯛꯀꯤ ꯃꯁꯥꯗꯁꯨ ꯐꯥꯎꯏ꯫ ꯄ꯭ꯔꯃꯣꯅ, "ꯏꯕꯦꯆꯥ, ꯅꯪꯗꯤ ꯉꯁꯥꯏ ꯃꯈꯩꯗꯒꯤ ꯍꯟꯗ꯭ꯔꯤꯕ꯭ꯔꯣ?" ꯑꯁꯤ ꯍꯥꯏꯔꯒ ꯂꯩꯊꯣꯔꯛꯄꯅꯤ꯫ ꯑꯗꯨꯕꯨ ꯀꯅꯥꯒꯨꯝꯕ ꯑꯃꯠꯇꯁꯨ ꯂꯩꯔꯝꯗꯦ꯫ ꯄ꯭ꯔꯃꯣ ꯃꯁꯥ ꯏꯉꯛ ꯉꯛꯂꯤ꯫ ꯇꯧꯔꯤꯕ ꯄꯨꯝꯅꯃꯛꯁꯤꯡ ꯑꯁꯤ ꯀꯔꯤ ꯃꯇꯧꯅꯣ ꯍꯥꯏꯗꯅ ꯋꯥꯈꯜꯗꯁꯨ ꯈꯜꯂꯤ꯫ "ꯀꯩꯅꯣꯗ, ꯏꯕꯦꯆꯥꯒꯤ ꯈꯣꯟꯖꯦꯜ ꯑꯣꯏꯅꯁꯨ ꯇꯧꯏꯗ, ꯅꯠꯇ꯭ꯔꯕꯔꯥ? ꯑꯩ ꯈꯔ ꯊꯨꯅ ꯆꯪꯍꯧꯔꯒꯦ꯫" ꯑꯁꯤ ꯍꯥꯏꯔꯒ ꯄ꯭ꯔꯞ ꯄ꯭ꯔꯞ ꯆꯪꯂꯛꯏ꯫ ꯏꯃꯨꯡ ꯇꯝꯅ ꯌꯧꯔꯦ꯫ ꯍꯪꯒꯦꯝ ꯄꯧꯔꯥ ꯑꯗꯨꯁꯨ ꯃꯥꯡꯒꯣꯜꯒꯤ ꯀꯥꯆꯤꯜ ꯑꯃꯗ ꯊꯅꯝꯂꯦ꯫ ꯄ꯭ꯔꯃꯣꯒꯤ ꯅꯨꯄꯥꯅ ꯑꯁꯨꯝꯅ ꯍꯥꯏꯔꯛꯏ, "ꯍꯥꯏ, ꯃꯤꯅ ꯅꯣꯡ ꯆꯨꯔꯛꯂꯕ ꯃꯇꯝ ꯑꯁꯤꯗ ꯀꯅꯥꯒꯨꯝꯕ ꯑꯃꯠꯇꯁꯨ ꯊꯣꯛꯅꯗꯦ꯫ ꯑꯗꯨꯒ ꯏꯕꯦꯆꯥ ꯅꯕꯥꯅꯤꯅ ꯇꯧꯔꯤꯕ ꯄꯨꯝꯅꯃꯛꯁꯤꯡ ꯑꯗꯨ ꯀꯔꯤꯅꯣ?" "ꯑꯁ, ꯌꯥꯔꯦꯁꯦ꯫ ꯉꯥ ꯈꯔ ꯈꯛ ꯐꯥꯔꯛꯏꯕꯁꯦ ꯌꯥꯝꯅ ꯐꯔꯕꯅꯤ꯫ ꯑꯁꯥ ꯉꯥꯗ ꯑꯣꯏꯔꯕꯁꯨ꯫" "ꯅꯪꯒꯤ ꯑꯁꯥ ꯉꯥꯗꯣ ꯑꯩ ꯄꯥꯝꯗꯦ꯫ ꯌꯥꯔꯦꯁꯦ꯫ ꯆꯥꯛ ꯉꯥꯔꯧ ꯌꯥꯎꯗ꯭ꯔꯗꯤ ꯆꯥꯛ ꯆꯥꯔꯣꯏꯒ ꯈꯣꯠꯂꯣꯏꯒ, ꯐꯥꯗ ꯐꯥꯔꯛꯂꯕꯁꯨ ꯄꯥꯝꯗꯦꯒ ꯈꯣꯠꯇꯦꯒ꯫ ꯌꯥꯔꯦ, ꯈꯔ ꯐꯥꯔꯛꯏꯁꯤ ꯌꯥꯔꯕꯅꯤ꯫" ꯑꯁꯤ ꯍꯥꯏꯔꯒ ꯇꯨꯡꯒꯣꯜ ꯑꯗꯨ ꯂꯧꯊꯣꯔꯛꯂꯦ꯫ ꯑꯗꯨꯒ ꯇꯨꯡꯒꯣꯜ ꯑꯗꯨꯗ ꯌꯥꯎꯔꯤꯕ ꯉꯥ ꯃꯌꯥꯝꯁꯤꯡ ꯑꯗꯨ ꯂꯣꯏꯅ ꯍꯦꯛꯇ ꯍꯩꯗꯣꯔꯛꯂꯦ꯫ ꯑꯉꯛꯄꯅꯤ, ꯉꯥꯗꯣ ꯑꯁꯨꯛꯀꯤ ꯃꯇꯤꯛ ꯌꯥꯝꯅ ꯌꯥꯝꯃꯤ꯫ ꯇꯨꯡꯒꯣꯜ ꯑꯗꯨꯗ ꯑꯗꯨꯛ ꯌꯥꯝꯕ ꯉꯥꯗꯣ ꯌꯥꯎꯔꯝꯒꯅꯤ ꯍꯥꯏꯕ ꯊꯥꯖꯗꯦ꯫ ꯄ꯭ꯔꯃꯣ ꯃꯁꯥꯁꯨ ꯏꯉꯛ ꯉꯛꯂꯦ꯫ "ꯏꯕꯦꯆꯥꯅ ꯍꯦꯟꯅ ꯉꯁꯥꯏ ꯑꯩꯉꯣꯟꯗꯒꯤ ꯍꯦꯟꯅ ꯐꯥꯈꯤꯕꯒꯨꯝ ꯇꯧꯕꯗꯥꯏꯅꯦ? ꯑꯩꯗꯤ ꯇꯨꯡꯒꯣꯜ ꯑꯁꯦ ꯊꯜꯂꯛꯂꯕꯁꯨ ꯃꯉꯛ ꯐꯥꯎꯕ ꯌꯧꯅ ꯄꯨꯔꯛꯇꯕꯅꯤ꯫ ꯑꯗꯨꯒ ꯃꯇꯧ ꯀꯔꯝꯅ?" ꯑꯁꯤ ꯍꯥꯏꯔꯒ ꯄ꯭ꯔꯃꯣ ꯃꯍꯥꯛꯀꯤ ꯃꯁꯥꯗ ꯋꯥꯈꯜꯅ ꯈꯟꯖꯔꯤ꯫ ꯃꯍꯥꯛꯀꯤ ꯅꯨꯄꯥꯅ, "ꯏꯁ, ꯉꯥ ꯃꯌꯥꯝ ꯑꯁꯤꯗꯤ! ꯅꯠꯇꯦ, ꯅꯪꯒꯤ ꯇꯨꯡꯒꯣꯜ ꯑꯗꯨꯗꯕꯨ ꯑꯁꯨꯃꯥꯏꯅ ꯌꯥꯝꯕ ꯉꯥꯁꯤ ꯆꯟꯒꯗ꯭ꯔꯥꯅꯦ?" "ꯑꯩꯁꯨ ꯈꯪꯗꯦ꯫ ꯌꯥꯔꯦꯁꯦ, ꯉꯥꯁꯤ ꯌꯥꯏꯕ꯭ꯔꯥ ꯈꯔ, ꯑꯗꯨꯒ ꯉꯧꯕ꯭ꯔꯥ ꯇꯥꯎꯕ꯭ꯔꯥ ꯈꯔ ꯇꯧꯔꯁꯤ꯫ ꯅꯆꯥꯅꯨꯄꯤꯗꯣ ꯆꯥꯛ ꯂꯥꯝꯃꯦ ꯍꯥꯏꯗꯅ ꯍꯥꯏꯈꯤꯕꯅꯤ꯫ ꯍꯧꯗꯣꯛꯄꯤꯔꯨꯈꯤꯒꯦ, ꯑꯗꯨꯒ ꯆꯥꯛ ꯏꯁꯤꯡ ꯆꯥꯅꯕ ꯇꯧꯔꯁꯤ꯫" ꯑꯁꯤ ꯍꯥꯏꯔꯒ ꯃꯇꯩ ꯃꯅꯥꯎ ꯑꯅꯤꯗꯨꯁꯨ ꯂꯩꯔꯝꯃꯤ꯫ ꯅꯨꯃꯤꯗꯥꯡ ꯑꯍꯤꯡꯒꯤ ꯃꯇꯝꯅꯤ꯫ ꯄ꯭ꯔꯃꯣ ꯌꯥꯝꯅ ꯅꯨꯡꯉꯥꯏꯅ ꯄꯣꯊꯥꯔꯤꯉꯩ ꯃꯇꯝꯅꯤ꯫ ꯍꯤꯡꯈꯣꯜꯒꯤ ꯃꯇꯥꯏ ꯊꯪꯕ ꯁꯔꯨꯛ ꯑꯗꯨꯗ ꯀꯅꯥꯒꯨꯝꯕ ꯃꯤꯁꯛ ꯑꯃ ꯆꯞ ꯇꯤꯡꯅ ꯂꯦꯞꯄꯤ꯫ ꯏꯕꯦꯆꯥ ꯑꯣꯏꯅꯁꯨ ꯇꯧꯏ ꯃꯁꯛꯇꯣ, ꯄꯨꯔꯥ ꯃꯥꯏꯕꯨꯅꯅꯗꯤ ꯎꯗ꯭ꯔꯤ꯫ ꯃꯥꯡꯒꯣꯜ ꯑꯗꯨꯗ ꯃꯍꯥꯛꯅ ꯂꯦꯞꯄꯅꯤ꯫ ꯄ꯭ꯔꯃꯣꯅ, "ꯏꯕꯦꯆꯥ, ꯂꯥꯛꯑꯣ!" ꯏꯕꯦꯆꯥ ꯀꯔꯤꯒꯨꯝꯕ ꯑꯃꯠꯇ ꯉꯥꯡꯕ ꯇꯧꯗ ꯄꯥꯠ ꯑꯗꯨ ꯇꯝꯅ ꯃꯃꯥꯏꯗꯨ ꯂꯩꯗꯨꯅ ꯑꯗꯨꯃꯛ ꯇꯨꯃꯤꯟꯅ ꯆꯠꯈ꯭ꯔꯦ꯫ ꯏꯕꯦꯆꯥꯒꯤ ꯃꯥꯏꯊꯣꯡ ꯑꯗꯨ ꯏꯃꯨ ꯃꯨꯁꯤꯜꯂꯒ ꯏꯁꯨꯛ ꯁꯨꯛꯊꯩ꯫ ꯄ꯭ꯔꯃꯣꯅ, "ꯀꯩꯅꯣ ꯏꯕꯦꯆꯥꯁꯤꯗꯤ? ꯏꯕꯦꯆꯥ, ꯂꯥꯛꯑꯣ!" ꯏꯕꯦꯆꯥ ꯀꯔꯤꯒꯨꯝꯕ ꯑꯃꯠꯇ ꯍꯥꯏꯔꯝꯗ ꯑꯗꯨꯃꯛ ꯆꯠꯈ꯭ꯔꯦ꯫ ꯄ꯭ꯔꯃꯣꯁꯨ ꯀꯔꯤ ꯋꯥꯈꯜꯗꯒꯤꯅꯣ ꯈꯪꯗꯦ, ꯏꯕꯦꯆꯥꯗꯨꯒꯤ ꯃꯅꯤꯡ ꯇꯝꯅ ꯑꯗꯨꯃꯛ ꯄ꯭ꯔꯞ ꯄ꯭ꯔꯞ ꯏꯟꯅꯔꯛꯏ꯫ ꯏꯕꯦꯆꯥ ꯑꯁꯨꯝ ꯑꯁꯨꯝ ꯇꯞꯅ ꯇꯞꯅ ꯆꯠꯈꯤꯕꯅ ꯃꯈꯣꯏꯒꯤ ꯄꯥꯠ ꯑꯗꯨꯒꯤ ꯃꯄꯥꯟ ꯋꯥꯏꯗ ꯌꯧꯈ꯭ꯔꯦ꯫ ꯏꯁꯤꯡ ꯑꯗꯨꯗ ꯈꯔ ꯈꯔ ꯀꯨꯝꯊꯗꯨꯅ ꯆꯠꯈꯤꯕꯅꯤꯅ ꯃꯁꯥꯗꯨ ꯂꯣꯏꯅ ꯍꯦꯛꯇ ꯄꯨꯡꯂꯨꯞ ꯂꯨꯞꯄꯒ ꯏꯁꯤꯡ ꯃꯈꯥꯗ ꯑꯗꯨꯃꯛ ꯀꯨꯝꯈ꯭ꯔꯦ꯫ ꯏꯁꯤꯡ ꯃꯈꯥꯗ ꯀꯨꯝꯈꯤꯕꯗꯣ ꯄ꯭ꯔꯃꯣꯗꯁꯨ ꯃꯌꯦꯛ ꯁꯦꯡꯅ ꯎꯔꯕꯅꯤ꯫ "ꯏꯕꯦꯆꯥ, ꯏꯕꯦꯆꯥ" ꯍꯥꯏꯔ ꯍꯥꯏꯔꯒ ꯀꯞ ꯀꯞꯇꯅ ꯑꯗꯨꯃꯛ ꯀꯨꯝꯊꯔꯛꯏ꯫ ꯁꯣꯔꯣꯛꯇ ꯆꯠꯂꯤꯕ ꯃꯤꯑꯣꯏꯁꯤꯡ ꯑꯗꯨꯁꯨ ꯀꯔꯤꯒꯨꯝꯕ ꯑꯃꯠꯇ ꯎꯗꯕꯒꯨꯝ ꯀꯔꯤꯒꯨꯝꯕ ꯑꯃꯠꯇ ꯌꯦꯡꯂꯛꯇꯦ꯫ ꯄ꯭ꯔꯃꯣꯗꯁꯨ ꯃꯁꯥꯗ ꯄꯥꯈꯠꯇꯨꯅ ꯄ꯭ꯔꯞ ꯄ꯭ꯔꯞ ꯀꯨꯝꯊꯔꯛꯏ꯫ ꯏꯁꯤꯡ ꯃꯈꯥꯗꯨꯗ ꯃꯍꯥꯛꯁꯨ ꯑꯗꯨꯃꯛ ꯀꯨꯝꯊꯔꯛꯄꯅꯤ꯫ ꯃꯀꯣꯛꯇꯨ ꯂꯣꯏꯅ ꯂꯨꯞꯁꯤꯟꯈ꯭ꯔꯦ ꯏꯁꯤꯡ ꯃꯅꯨꯡꯗ꯫ ꯑꯗꯨꯒ ꯏꯕꯦꯆꯥꯗꯨ ꯀꯣꯏꯊꯤ ꯊꯤꯔꯛꯏ꯫ ꯉꯥꯏꯍꯥꯛꯇꯪꯒꯤ ꯃꯇꯨꯡꯗ ꯂꯥꯏꯃꯨ ꯇꯤꯟꯃꯨ ꯃꯌꯥꯝꯁꯤꯡ ꯑꯁꯤꯅ ꯃꯍꯥꯛꯀꯤ ꯃꯁꯥ ꯑꯁꯤ ꯐꯥꯕ ꯄꯨꯟꯕ ꯇꯧꯕ ꯍꯧꯔꯛꯂꯤ꯫ ꯃꯍꯥꯛꯁꯨ ꯉꯝꯅꯕ ꯀꯥꯈꯠꯅꯕ ꯍꯥꯏꯗꯅ ꯃꯈꯨꯠ ꯑꯗꯨ ꯌꯥꯝꯅ ꯀꯟꯅ ꯀꯟꯅ ꯈꯣꯠꯂꯤ꯫ ꯑꯗꯨꯕꯨ ꯀꯗꯣꯝꯗꯒꯤꯅꯣ ꯈꯪꯗꯦ, ꯂꯥꯏꯃꯨ ꯑꯃꯅ ꯂꯥꯛꯂꯕ ꯃꯇꯨꯡ ꯄ꯭ꯔꯃꯣꯗꯒꯤ ꯃꯈꯣꯡ ꯑꯁꯤ ꯇꯥꯞ ꯂꯥꯎꯅ ꯐꯥꯔꯒ ꯏꯁꯤꯡ ꯃꯅꯨꯡꯗ ꯁꯣꯔꯣ ꯁꯣꯔꯣ ꯂꯥꯎꯅ ꯆꯤꯡꯊꯈ꯭ꯔꯦ, ꯄꯥꯠ ꯑꯗꯨꯒꯤ ꯃꯌꯥꯏ ꯑꯗꯨ ꯇꯝꯅ꯫ ꯄ꯭ꯔꯃꯣꯗꯁꯨ ꯉꯝꯅꯕ ꯍꯥꯏꯗꯅ ꯃꯁꯥꯗꯣ ꯉꯝꯅꯕ ꯍꯥꯏꯗꯅ ꯃꯈꯨꯠ ꯑꯗꯨ ꯌꯥꯝꯅ ꯀꯟꯅ ꯀꯟꯅ ꯍꯣꯠꯂꯤ꯫ ꯑꯁꯨꯝꯅ ꯇꯧꯔꯛꯂꯕ ꯃꯇꯝ ꯑꯗꯨꯗ ꯌꯥꯝꯅ ꯀꯟꯅ ꯂꯥꯎꯔꯛꯏ꯫ ꯄ꯭ꯔꯃꯣꯗ ꯃꯁꯥꯗꯨ ꯏꯄꯥ ꯄꯥꯈꯠꯅ ꯍꯧꯒꯠꯂꯛꯏ꯫ ꯄ꯭ꯔꯃꯣꯗꯅ, "ꯑꯁ, ꯀꯔꯤ ꯃꯪ ꯃꯇꯥꯅꯣ? ꯍꯧꯖꯤꯛꯀꯤ ꯃꯪ ꯑꯗꯨꯗꯤ ꯑꯣꯟꯊꯣꯛꯅꯁꯨ ꯀꯤꯈ꯭ꯔꯦꯗ꯫" ꯑꯁꯨꯝꯅ ꯂꯩꯔꯤꯉꯩ ꯄ꯭ꯔꯃꯣꯗꯒꯤ ꯃꯍꯥꯛꯀꯤ ꯃꯃꯪꯗ ꯎꯈꯤꯕ ꯃꯌꯥꯝꯁꯤꯡ ꯑꯗꯨ ꯑꯃꯃꯝꯇ ꯑꯣꯏꯅ ꯃꯍꯥꯛꯁꯨ ꯅꯤꯡꯁꯤꯡꯕ ꯍꯧꯔꯛꯂꯤ꯫ "ꯏꯕꯦꯆꯥꯗꯨꯕꯨ ꯀꯔꯤ ꯈꯨꯗꯣꯡꯊꯤꯕ ꯊꯣꯛꯀꯗꯧꯔꯕ ꯂꯩꯕꯖꯥꯠꯅꯣ ꯑꯩꯒꯤ ꯃꯪꯗ ꯎꯍꯜꯂꯤꯕꯁꯤ?" ꯇꯁꯦꯡꯕꯃꯛꯀꯤꯗꯤ ꯏꯕꯦꯆꯥ ꯑꯃꯗꯤ ꯑꯅꯤꯒꯤ ꯃꯔꯛ ꯑꯁꯤꯗ ꯀꯅꯥꯅ ꯈꯨꯗꯣꯡꯊꯤꯕ ꯅꯪꯒꯗꯧꯔꯤꯕꯅꯣ ꯍꯥꯏꯕꯗꯨ ꯍꯥꯏꯕ ꯉꯝꯗ꯭ꯔꯤ꯫ ꯍꯨꯃꯥꯡ ꯑꯁꯤꯁꯨ ꯃꯥꯏ ꯑꯁꯤ ꯄꯨꯡꯂꯨꯞ ꯍꯦꯛꯇ ꯂꯨꯞꯄꯤ꯫ "ꯑꯁ, ꯑꯩꯕꯨ ꯏꯁꯥꯁꯤ ꯅꯨꯡꯉꯥꯏꯈꯤꯗ꯭ꯔꯦꯗ꯫ ꯃꯪꯗ ꯎꯔꯝꯂꯤꯕ ꯃꯌꯥꯝꯁꯤꯡ ꯑꯗꯨꯕꯨ ꯀꯔꯤꯅꯣ?" ꯑꯁꯤ ꯍꯥꯏꯔꯒ ꯃꯃꯥꯏꯗꯣ ꯇꯞꯅ ꯇꯩꯊꯣꯛꯏ, ꯑꯗꯨꯒ ꯅꯤꯡꯉꯥꯏꯗꯅ ꯑꯗꯨꯃꯛ ꯇꯨꯝꯊꯈ꯭ꯔꯦ꯫ ꯅꯣꯡꯉꯥꯜꯂꯝꯗꯥꯏꯒꯤ ꯃꯇꯝꯅꯤ꯫ ꯔꯥꯖ ꯑꯃꯗꯤ ꯗꯤꯄꯛ ꯃꯈꯣꯏꯁꯨ ꯍꯤꯡꯅꯕꯒꯤ ꯂꯥꯟꯐꯝꯗ ꯅꯣꯡ ꯆꯨꯔꯕꯁꯨ ꯆꯨꯅ ꯗꯤꯄꯛꯅ ꯃꯥꯒꯤ ꯍꯤ ꯑꯗꯨꯗ ꯄꯔꯞ ꯄꯔꯞ ꯂꯥꯛꯂꯤ ꯍꯤꯗꯦꯟ ꯊꯥꯐꯝ ꯑꯗꯨꯗ꯫ ꯔꯥꯖꯁꯨ ꯍꯤꯗꯦꯟ ꯊꯥꯐꯝ ꯑꯗꯨꯗ ꯂꯥꯛꯂꯤ꯫ ꯃꯈꯣꯏ ꯃꯌꯥꯝ ꯑꯗꯨꯁꯨ ꯃꯥꯒꯤ ꯃꯥꯒꯤ ꯃꯍꯩ ꯃꯍꯩ ꯍꯤ ꯂꯣꯏꯅ ꯍꯣꯟꯗꯣꯛꯅꯗꯨꯅ ꯑꯗꯨꯃꯛ ꯆꯠꯈ꯭ꯔꯕꯅꯤ꯫ ꯗꯤꯄꯛꯅ ꯍꯥꯏꯔꯛꯏ, "ꯏꯇꯥꯎ, ꯉꯁꯤꯒꯤ ꯅꯨꯃꯤꯠ ꯑꯁꯤꯅ ꯏꯀꯣꯟ ꯀꯣꯜꯂꯕ꯭ꯔꯥ ꯏꯕꯥꯅꯤꯅ ꯍꯤ ꯊꯣꯛꯂꯛꯄꯁꯦ? ꯄꯥꯠ ꯑꯁꯤꯗ ꯍꯤ ꯂꯥꯡ ꯀꯥꯏꯕ ꯊꯣꯛꯂꯛꯄꯁꯤ ꯏꯕꯥꯅꯤꯅ ꯏꯀꯣꯟ ꯀꯣꯜꯂꯕ꯭ꯔꯥ?" ꯃꯗꯨꯗ ꯔꯥꯖꯅ, "ꯏꯇꯥꯎ, ꯈꯪꯗꯦ, ꯉꯁꯤꯁꯤ ꯏꯊꯦꯡ ꯊꯦꯡꯕꯒꯨꯝ ꯇꯧꯏ꯫ ꯐꯔꯦꯁꯦ, ꯏꯕꯥꯅꯤꯁꯨ ꯂꯥꯡ ꯑꯗꯣ ꯈꯔ ꯊꯨꯅ ꯀꯥꯏꯔꯒ ꯌꯨꯝꯗ ꯀꯥꯔꯛꯁꯤ꯫ ꯅꯣꯡꯒꯤ ꯐꯤꯕꯝ ꯑꯁꯤꯁꯨ ꯇꯝꯕ ꯉꯝꯗ꯭ꯔꯤ꯫" ꯑꯁꯤ ꯍꯥꯏꯔꯒ ꯑꯅꯤꯗꯣ ꯑꯗꯨꯃꯛ ꯊꯣꯛꯂꯛꯏ꯫ ꯍꯤ ꯑꯁꯤ ꯍꯦꯛ ꯊꯣꯛꯂꯛꯄ ꯍꯧꯕ ꯃꯇꯝ ꯑꯗꯨꯗ ꯗꯤꯄꯛ ꯃꯍꯥꯛꯀꯤ ꯃꯁꯥꯗ ꯀꯔꯤꯒꯨꯝꯕ ꯑꯃ ꯏꯇꯧ ꯇꯧꯔꯛꯏ꯫ ꯃꯁꯥꯗ ꯀꯔꯤꯒꯨꯝꯕ ꯑꯁꯥꯕ ꯅꯨꯡꯁꯤꯠ ꯑꯃꯅ ꯍꯨꯝꯂꯛꯄꯒꯨꯝꯅ ꯃꯁꯥꯁꯤ ꯏꯍꯩ ꯍꯩꯅꯗꯦ꯫ ꯗꯤꯄꯛꯅ, "ꯏꯇꯥꯎ, ꯉꯁꯤꯒꯤ ꯅꯨꯃꯤꯠ ꯑꯁꯤꯕꯨ ꯅꯪꯕꯨ ꯍꯩꯅꯕꯒ ꯐꯥꯎꯕ꯭ꯔꯣ ꯅꯁꯥꯗ?" ꯔꯥꯖꯅ, "ꯀꯥꯏꯗꯒꯤꯅꯣꯗ, ꯇꯨꯝꯅꯤꯡ ꯇꯨꯝꯅꯤꯡ ꯑꯗꯨꯝ ꯂꯥꯛꯏꯕꯅꯤ꯫ ꯅꯣꯡꯁꯤꯅꯒ ꯊꯤꯂꯤ ꯊꯤꯂꯤ ꯆꯨꯕꯒ ꯊꯥꯔꯝꯂꯤꯕ ꯂꯥꯡ ꯑꯁꯤ ꯀꯥꯏꯊꯣꯛꯇ꯭ꯔꯒꯗꯤ ꯍꯌꯦꯡ ꯌꯧꯈ꯭ꯔꯒꯗꯤ ꯉꯥꯁꯤ ꯁꯣꯛꯀꯗꯧꯔꯤꯕꯅꯤ꯫ ꯑꯗꯨꯅ ꯀꯥꯏꯗ꯭ꯔꯒꯗꯤ ꯍꯥꯏꯗꯅ ꯑꯩꯁꯦ ꯂꯥꯛꯏꯕꯅꯤ꯫ ꯂꯥꯡꯒ ꯑꯃꯠꯇ ꯍꯦꯛ ꯀꯥꯏꯅꯤꯡꯗ꯭ꯔ ꯄꯣꯠꯅꯤꯗ꯫" ꯑꯁꯨꯝꯅ ꯋꯥꯔꯤ ꯑꯁꯤ ꯁꯥꯔ ꯁꯥꯔꯒ ꯑꯅꯤꯗꯣ ꯂꯥꯛꯂꯦ꯫ ꯄꯥꯠ ꯃꯌꯥꯏꯗꯨ ꯌꯧꯕ ꯃꯇꯝꯗ ꯗꯤꯄꯛ ꯑꯃꯗꯤ ꯔꯥꯖ ꯈꯔ ꯂꯥꯞꯇꯛꯅ ꯃꯕꯥꯅꯤꯁꯦ ꯂꯥꯡ ꯀꯥꯏꯃꯤꯟꯅꯕꯅꯤ꯫ ꯗꯤꯄꯛ ꯃꯍꯥꯛꯀꯤ ꯃꯁꯥꯗ ꯀꯔꯤꯒꯨꯝꯕ ꯑꯃꯠꯇ ꯍꯦꯛ ꯈꯟꯈꯤꯗ꯭ꯔꯦ꯫ ꯂꯥꯡ ꯑꯗꯣ ꯑꯁꯨꯝ ꯑꯁꯨꯝ ꯀꯥꯏꯅ ꯀꯥꯏꯅ ꯂꯥꯛꯄꯅꯤ꯫ ꯃꯍꯥꯛꯀꯤ ꯃꯃꯥꯡꯗ ꯂꯩꯔꯤꯕ ꯐꯨꯝ ꯑꯗꯨꯗ ꯀꯔꯤꯒꯨꯝꯕ ꯈꯣꯟꯖꯦꯜ ꯈꯔ ꯇꯥꯕ ꯍꯧꯔꯛꯂꯦ꯫ ꯐꯨꯝ ꯑꯗꯨꯗ ꯀꯅꯥꯒꯨꯝꯕ ꯃꯤꯑꯣꯏ ꯈꯔꯅ ꯎ ꯑꯥ ꯎ ꯑꯥ ꯇꯧꯔꯒ ꯁꯥꯟꯅꯕꯒꯨꯝꯅ ꯈꯣꯟꯖꯦꯜ ꯑꯗꯨ ꯑꯃꯨꯛꯃꯨꯛꯁꯨ ꯂꯦꯞꯄꯤ, ꯑꯗꯨꯒ ꯑꯃꯨꯛꯁꯨ ꯑꯃꯨꯛ ꯇꯥꯕ ꯍꯧꯔꯛꯏ꯫ ꯃꯈꯣꯜ ꯑꯗꯨ ꯇꯥꯕ ꯃꯇꯝꯗ ꯗꯤꯄꯛꯅ, "ꯑꯦ, ꯈꯣꯟꯖꯦꯜ ꯑꯁꯤꯗꯤ ꯀꯔꯤꯅꯣ? ꯁꯤꯒꯤ ꯐꯨꯝ ꯑꯁꯤꯗ ꯅꯠꯇ꯭ꯔꯥ? ꯃꯥꯅꯤꯗ꯫" ꯑꯁꯤ ꯍꯥꯏꯔꯒ ꯗꯤꯄꯛꯅ ꯂꯩꯔꯤꯉꯩ ꯃꯇꯝ ꯑꯗꯨꯗ ꯏꯁꯤꯡ ꯑꯗꯨ ꯀꯣꯡꯒꯣꯜ ꯃꯐꯝ ꯃꯔꯥꯡ ꯈꯪꯗꯅ ꯀꯥꯕ ꯍꯧꯔꯛꯂꯦ꯫ ꯗꯤꯄꯛꯅ, "ꯑꯦ, ꯏꯁꯤꯡ ꯑꯁꯤꯁꯨ ꯃꯐꯝ ꯃꯔꯥꯡ ꯈꯪꯗꯅ ꯀꯣꯡꯒꯣꯜ ꯀꯥꯕ ꯍꯧꯔꯛꯂꯕ? ꯀꯃꯥꯏ ꯇꯧꯔꯤꯕ ꯑꯁꯤꯗꯤ?" ꯑꯁꯣꯝꯗꯅ ꯔꯥꯖ ꯀꯥꯔꯛꯂꯤꯕ ꯀꯣꯡꯒꯣꯜ ꯃꯌꯥꯝꯁꯤꯡ ꯑꯗꯨ ꯃꯍꯥꯛꯁꯨ ꯌꯦꯡꯉꯤ꯫ ꯗꯤꯄꯛꯇ ꯑꯁꯨꯝꯅ ꯂꯥꯎꯅ ꯍꯥꯏꯔꯛꯏ, "ꯏꯇꯥꯎ! ꯏꯇꯥꯎ! ꯀꯣꯡꯒꯣꯜ ꯃꯌꯥꯝ ꯑꯃ ꯀꯥꯔꯤꯁꯦ ꯏꯇꯥꯎꯗꯤ ꯈꯪꯕ꯭ꯔꯣ? ꯏꯇꯥꯎ, ꯀꯥꯔꯛꯂꯤꯕ ꯀꯣꯡꯒꯣꯜ ꯃꯌꯥꯝ ꯑꯁꯤ ꯑꯩꯁꯨ ꯀꯔꯤ ꯃꯔꯝꯒꯤꯅꯣ ꯈꯪꯗꯦ ꯁꯤꯕꯨ꯫ ꯏꯇꯥꯎ, ꯃꯃꯥꯡꯊꯛꯇ ꯑꯁꯤꯒꯨꯝꯕ ꯊꯧꯗꯣꯛꯇꯤ ꯑꯃꯠꯇꯁꯨ ꯊꯣꯛꯈꯤꯗ꯭ꯔꯤ꯫" ꯑꯁꯤ ꯍꯥꯏꯔꯒ ꯋꯥꯔꯤ ꯋꯥꯇꯥꯏ ꯁꯥꯟꯅꯗꯨꯅ ꯂꯩꯔꯝꯃꯤ꯫ ꯉꯥꯏꯍꯥꯛꯇꯪꯒꯤ ꯃꯇꯨꯡꯗ ꯃꯈꯣꯏ ꯑꯇꯩ ꯑꯇꯩꯁꯤꯡ ꯑꯗꯨꯁꯨ ꯀꯅꯥꯒꯨꯝꯕ ꯑꯃꯠꯇ ꯍꯦꯛ ꯎꯗꯦ꯫ ꯂꯩꯆꯤꯜꯁꯤꯡ ꯑꯁꯤꯁꯨ ꯃꯐꯝ ꯃꯔꯥꯡ ꯈꯪꯗꯅ ꯍꯦꯛꯇ ꯄꯥꯏꯗꯨꯅ ꯄꯨꯝꯊꯥ ꯊꯥꯕ ꯍꯧꯔꯛꯂꯤ꯫ ꯔꯥꯖ ꯑꯃꯗꯤ ꯗꯤꯄꯛ ꯑꯃꯠꯇ ꯎꯅꯈꯤꯗ꯭ꯔꯦ꯫ ꯔꯥꯖꯅ ꯔꯥꯖꯀꯤ ꯊꯣꯛꯄ, ꯗꯤꯄꯛꯅ ꯗꯤꯄꯛꯀꯤ ꯊꯣꯛꯄ ꯂꯥꯡ ꯑꯁꯤ ꯑꯁꯨꯝ ꯑꯁꯨꯝ ꯀꯥꯏꯗꯨꯅ ꯆꯠꯂꯤ꯫ ꯗꯤꯄꯛꯅ ꯂꯥꯡ ꯑꯁꯤ ꯀꯥꯏꯅ ꯀꯥꯏꯅ ꯑꯁꯨꯃꯛ ꯆꯠꯂꯛꯄ ꯃꯇꯝ ꯑꯁꯤꯗ ꯃꯃꯥꯡ ꯊꯪꯕ ꯁꯔꯨꯛ ꯑꯁꯤꯗ ꯀꯅꯥꯒꯨꯝꯕ ꯈꯔꯅ ꯋꯥꯔꯤ ꯋꯥꯇꯥꯏ ꯁꯥꯟꯅꯕꯒꯨꯝꯅ ꯃꯈꯣꯜ ꯈꯔ ꯇꯥꯔꯛꯂꯤ꯫ ꯉꯥ ꯀꯥꯎꯕꯒꯤ ꯈꯣꯟꯖꯦꯜ ꯑꯁꯤꯁꯨ ꯂꯦꯞꯄ ꯂꯩꯇꯅ ꯁꯨꯃꯛ ꯇꯥꯔꯛꯏ꯫ ꯗꯤꯄꯛꯅ, "ꯑꯦ, ꯑꯩꯒꯤ ꯂꯥꯡ ꯑꯁꯤꯗ ꯉꯥꯖꯥꯎ ꯊꯨꯔꯕ꯭ꯔꯥ?" ꯗꯤꯄꯛꯀꯤ ꯂꯥꯡ ꯑꯁꯤꯁꯨ ꯐꯦꯔꯦ ꯐꯦꯔꯦ ꯍꯥꯏꯕ ꯃꯈꯩ ꯂꯦꯡꯕ ꯍꯧꯔꯛꯏ꯫ ꯇꯁꯦꯡꯅ ꯍꯥꯏꯔꯒꯗꯤ ꯗꯤꯄꯛ ꯃꯍꯥꯛꯅ ꯊꯥꯔꯤꯕ ꯂꯥꯡ ꯑꯁꯤ ꯃꯨꯀꯥ ꯉꯥ ꯐꯥꯕ ꯌꯥꯕ ꯂꯥꯡꯅꯤ, ꯉꯥꯖꯥꯎꯒ ꯐꯥꯕ ꯌꯥꯕ ꯂꯥꯡ ꯅꯠꯇꯦ꯫ ꯗꯤꯄꯛꯅ, "ꯏꯁ, ꯉꯥꯀꯨꯞ ꯐꯥꯒꯗꯕ ꯂꯥꯡ ꯑꯁꯤꯗ ꯉꯥꯖꯥꯎꯒ ꯑꯃꯨꯛ ꯊꯨꯖꯤꯜꯂꯛꯂꯕꯗꯤ ꯕꯦꯔꯥꯁꯤ ꯑꯣꯟꯊꯣꯛꯅ ꯀꯥꯒꯗꯧꯔꯤꯗ꯫ ꯂꯥꯡꯒ ꯂꯣꯏꯅ ꯄꯨꯡꯁꯦ ꯁꯦꯒꯥꯏꯔꯒ ꯂꯣꯏꯅ ꯄꯨꯡꯐꯥꯎ ꯐꯥꯎꯔꯒ ꯆꯠꯈ꯭ꯔꯕꯗꯤ?" ꯑꯁꯤ ꯍꯥꯏꯔꯒ ꯗꯤꯄꯛꯁꯨ ꯃꯁꯥ ꯃꯊꯟꯇ ꯁꯣꯜꯂꯤ꯫ ꯉꯥꯏꯍꯥꯛꯇꯪ ꯂꯩꯔꯕ ꯃꯇꯨꯡꯗ ꯃꯍꯥꯛꯀꯤ ꯍꯤ ꯑꯁꯤ ꯆꯠꯂꯣ ꯍꯥꯏꯕ ꯌꯥꯈꯤꯗ꯭ꯔꯦ, ꯆꯞ ꯂꯦꯞꯈ꯭ꯔꯦ꯫ ꯗꯤꯄꯛꯅ, "ꯑꯦ, ꯍꯤ ꯑꯁꯤ ꯈꯣꯠꯂꯁꯨ ꯆꯠꯈꯤꯗ꯭ꯔꯦ, ꯀꯔꯤꯒꯨꯝꯕ ꯑꯃꯠꯇꯁꯨ ꯂꯦꯡꯈꯤꯗ꯭ꯔꯦ, ꯁꯤꯕꯨ ꯃꯇꯧ ꯀꯔꯝꯅ?" ꯗꯤꯄꯛ ꯃꯍꯥꯛꯀꯤ ꯋꯥꯈꯜꯗ ꯈꯟꯕꯅꯤ꯫ "ꯑꯦ, ꯍꯤ ꯑꯁꯤ ꯀꯅꯥꯒꯨꯝꯕ ꯑꯃꯅ ꯐꯥꯔꯕ꯭ꯔꯥ? ꯃꯗꯨꯃꯛꯇꯤ ꯑꯣꯏꯔꯝꯃꯣꯏꯗ꯫" ꯑꯁꯤ ꯍꯥꯏꯔꯒ ꯗꯤꯄꯛꯁꯨ ꯋꯥꯈꯜꯗ ꯈꯟꯅ ꯈꯟꯅ ꯅꯝꯐꯨꯗ ꯍꯤ ꯑꯗꯨ ꯀꯟꯅ ꯀꯟꯅ ꯍꯣꯜꯂꯤ꯫ ꯉꯥꯏꯍꯥꯛꯇꯪꯒꯤ ꯃꯇꯨꯡꯗ ꯍꯤ ꯑꯁꯤꯁꯨ ꯍꯣꯟꯕ ꯆꯠꯂꯛꯂꯤ꯫ ꯍꯤ ꯑꯁꯤ ꯃꯈꯥ ꯇꯥꯅ ꯇꯞꯅ ꯇꯞꯅ ꯍꯣꯜꯂ ꯍꯣꯜꯂꯒ ꯂꯥꯡ ꯑꯁꯤ ꯀꯥꯏꯅ ꯀꯥꯏꯅ ꯑꯗꯨꯃꯛ ꯂꯥꯛꯄꯅꯤ꯫ ꯑꯁꯨꯝꯅ ꯂꯩꯔꯤꯉꯩ ꯃꯇꯝ ꯑꯗꯨꯗ ꯀꯗꯣꯝ ꯊꯪꯕ ꯁꯔꯨꯛꯇꯒꯤꯅꯣ ꯈꯪꯗꯦ, ꯍꯤꯒꯤ ꯃꯈꯥ ꯊꯪꯕ ꯁꯔꯨꯛ ꯏꯁꯤꯡ ꯃꯅꯨꯡ ꯑꯁꯤꯗ ꯀꯔꯤꯒꯨꯝꯕ ꯈꯣꯟꯖꯦꯜ ꯈꯔ, ꯃꯈꯣꯜ ꯈꯔ ꯇꯥꯕ ꯐꯪꯂꯛꯂꯦ꯫ ꯏꯁꯤꯡ ꯃꯅꯨꯡ ꯑꯁꯤꯗ ꯃꯤꯅ ꯅꯣꯛꯄꯒꯤ ꯃꯈꯣꯜ ꯑꯁꯤ ꯗꯤꯄꯛꯀꯤ ꯅꯥꯀꯣꯡ ꯑꯁꯤꯅ ꯇꯥꯔꯛꯂꯤ꯫ ꯑꯗꯨꯕꯨ ꯗꯤꯄꯛ ꯑꯍꯥꯟꯕꯗ ꯀꯗꯣꯝꯗꯒꯤꯅꯣ ꯍꯥꯏꯗꯅ ꯃꯈꯣꯜ ꯑꯁꯤ ꯂꯩ ꯂꯩꯗꯅ ꯑꯗꯨꯃꯛ ꯇꯥꯔꯝꯃꯤ꯫ ꯃꯍꯥꯛꯁꯨ ꯏꯁꯤꯡ ꯃꯈꯥꯗꯒꯤ ꯇꯥꯔꯛꯄ ꯃꯈꯣꯜꯅꯤ ꯍꯥꯏꯕꯁꯤ ꯑꯍꯥꯟꯕꯗ ꯊꯣꯏꯅ ꯈꯟꯖꯤꯜꯂꯨꯕ ꯅꯠꯇꯦ꯫ ꯑꯗꯨꯕꯨ ꯃꯈꯣꯜ ꯑꯁꯤ ꯀꯗꯣꯝꯗꯒꯤ ꯇꯥꯔꯛꯄꯅꯣ ꯍꯥꯏꯗꯅ ꯗꯤꯄꯛꯁꯨ ꯏꯁꯤꯡ ꯃꯈꯥꯗ ꯌꯦꯡꯊꯔꯨꯕ ꯃꯇꯝꯗ, ꯏꯁꯤꯡ ꯃꯈꯥꯗꯨꯗ ꯀꯅꯥꯒꯨꯝꯕ ꯃꯤꯑꯣꯏ ꯑꯃꯒꯤ ꯁꯛꯇꯝꯗ ꯃꯁꯥꯁꯤ ꯌꯦꯡꯕꯗ ꯏꯀꯤꯗ ꯀꯤꯔꯛꯂꯦ꯫ ꯅꯨꯄꯤ ꯑꯃꯒꯤ ꯁꯛꯇꯝꯗ ꯌꯥꯝꯅ ꯀꯤꯔꯕ ꯁꯛꯇꯝ ꯑꯃꯗ ꯃꯁꯥꯗꯨ ꯄꯣꯞꯂꯤ ꯄꯣꯞꯂꯤ ꯇꯧꯔꯒ ꯃꯃꯥꯏ ꯑꯗꯨ ꯍꯟꯅ ꯃꯔꯦꯡ ꯃꯔꯦꯡ ꯂꯦꯡꯗꯨꯅ ꯃꯁꯥꯗ ꯀꯔꯤꯒꯨꯝꯕ ꯑꯃ ꯏꯇꯧ ꯇꯧꯔꯒ ꯄꯠꯊ ꯄꯨꯝꯊꯕꯒꯨꯝꯅ ꯃꯃꯥꯏꯗꯣ ꯏꯆꯥꯏ ꯆꯥꯏꯊꯣꯛꯂꯦ꯫ ꯃꯗꯨ ꯎꯕ ꯃꯇꯝꯗ ꯗꯤꯄꯛ ꯃꯁꯥꯗꯣ ꯂꯥꯡ ꯀꯥꯏꯔꯝꯕ ꯄꯨꯝꯅꯃꯛꯁꯤꯡ ꯑꯗꯨ ꯈꯪꯊꯥ ꯊꯥꯗꯣꯛꯂꯒ ꯃꯁꯥꯗꯣ ꯈꯔ ꯍꯜꯂꯒ ꯇꯨꯁꯤꯟꯒꯦ ꯍꯥꯏꯗꯅ ꯇꯧꯏ꯫ ꯍꯤꯒꯤ ꯃꯅꯨꯡꯗ ꯌꯥꯎꯔꯤꯕ ꯐꯥꯟ ꯑꯗꯣ ꯃꯗꯨꯗ ꯃꯁꯥꯗꯣ ꯈꯔ ꯎꯞꯊꯨꯅꯅ ꯇꯨꯁꯤꯜꯂꯤ꯫ ꯑꯃꯨꯛ ꯍꯟꯅ ꯌꯦꯡꯈꯠꯂꯛꯄ ꯃꯇꯝꯗ ꯀꯔꯤꯒꯨꯝꯕ ꯑꯃꯠꯇꯁꯨ ꯂꯩꯔꯝꯗꯦ꯫ ꯗꯤꯄꯛ ꯃꯁꯥꯗꯨ ꯏꯉꯛ ꯉꯛꯂꯤ꯫ ꯃꯍꯥꯛꯅ ꯀꯥꯏꯔꯝꯕ ꯂꯥꯡ ꯑꯗꯨꯁꯨ ꯖꯣꯔꯣ ꯖꯣꯔꯣ ꯂꯥꯎꯅ ꯍꯦꯛꯇ ꯏꯁꯤꯡ ꯃꯈꯥꯗ ꯁꯤꯡꯊꯕꯒꯨꯝ ꯇꯧꯔꯛꯂꯤ꯫ ꯃꯗꯨ ꯄꯨꯝꯅꯃꯛꯁꯤꯡ ꯑꯗꯨ ꯗꯤꯄꯛꯅ, "ꯏ, ꯀꯩꯅꯣ ꯇꯧꯔꯤꯕꯁꯤꯗꯤ?" ꯑꯁꯤ ꯍꯥꯏꯔꯒ ꯂꯥꯡ ꯑꯗꯨ ꯖꯔ ꯖꯔ ꯑꯃꯨꯛ ꯆꯤꯡꯈꯠꯂꯤ꯫ ꯉꯥꯏꯍꯥꯛꯇꯪꯒꯤ ꯃꯇꯨꯡꯗ ꯂꯥꯡ ꯑꯗꯨ ꯆꯤꯡꯈꯠꯄ ꯂꯣꯏꯁꯤꯜꯂꯕ ꯃꯇꯨꯡꯗ ꯗꯤꯄꯛ ꯃꯍꯥꯛꯀꯤ ꯋꯥꯈꯜꯗ ꯑꯀꯤ ꯇꯨꯖꯨꯡꯕ ꯑꯁꯤ ꯑꯁꯨꯛꯀꯤ ꯃꯇꯤꯛ ꯌꯥꯝꯅ ꯐꯥꯎꯔꯛꯂꯤ꯫ ꯗꯤꯄꯛꯅ, "ꯉꯁꯤ ꯑꯩꯒꯤ ꯏꯁꯥꯗ ꯇꯧꯔꯤꯕ ꯄꯨꯝꯅꯃꯛꯁꯤꯡ ꯑꯁꯤ ꯀꯔꯤꯅꯣ? ꯇꯁꯦꯡ ꯇꯁꯦꯡꯅ ꯃꯁꯤꯕꯨ ꯇꯝꯅꯔꯤꯕ ꯍꯥꯏꯕꯗꯨꯔꯥ, ꯅꯠꯇ꯭ꯔꯒ ꯀꯔꯤꯅꯣ?" ꯑꯁꯤ ꯍꯥꯏꯔꯒ ꯗꯤꯄꯛ ꯃꯁꯥꯗꯨꯁꯨ ꯑꯀꯤ ꯇꯨꯖꯨꯡꯕ ꯑꯁꯨꯛꯀꯤ ꯃꯇꯤꯛ ꯌꯥꯝꯅ ꯐꯥꯎꯔꯛꯇꯨꯅ ꯃꯁꯥꯁꯤ ꯊꯛ ꯊꯛ ꯅꯤꯛꯂꯛꯂꯤ꯫ ꯗꯤꯄꯛꯅ, "ꯏꯇꯥꯎ, ꯏꯇꯥꯎ ꯔꯥꯖꯇꯤ ꯀꯩꯁꯨ ꯊꯣꯏꯗꯣꯛꯄ ꯑꯃꯠꯇ ꯇꯧꯗꯕ ꯖꯥꯠꯂꯥ? ꯑꯩꯗꯤ ꯏꯁꯥꯁꯤ ꯑꯣꯟꯊꯣꯛꯅ ꯀꯤꯈ꯭ꯔꯦꯗ꯫" ꯑꯁꯤ ꯍꯥꯏꯔꯒ ꯔꯥꯖꯇ ꯑꯃꯨꯛ ꯀꯧꯔꯛꯂꯤ꯫ ꯑꯗꯨꯕꯨ ꯔꯥꯖꯇꯤ ꯑꯃꯠꯇ ꯈꯨꯝꯂꯛꯈꯤꯗꯦ꯫ ꯗꯤꯄꯛꯅ, "ꯀꯩꯅꯣꯗ, ꯏꯇꯥꯎ ꯔꯥꯖꯇꯨꯕꯨ ꯀꯗꯥꯏ ꯇꯥꯅ ꯆꯠꯈ꯭ꯔꯕ ꯖꯥꯠꯅꯣ? ꯃꯍꯥꯛꯀ ꯑꯩꯒ ꯂꯥꯡ ꯀꯥꯏꯕꯗꯤ ꯁ꯭ꯋꯥꯏ ꯃꯇꯦꯛꯁꯤ ꯈꯛꯇꯪ ꯂꯥꯡ ꯑꯁꯤ ꯊꯥꯕꯅꯤ, ꯑꯗꯨꯒ ꯃꯍꯥꯛꯅ ꯆꯠꯈꯤꯕꯁꯤꯅ ꯀꯗꯥꯏꯋꯥꯏꯗ?" ꯑꯁꯤ ꯍꯥꯏꯔꯒ ꯗꯤꯄꯛ ꯃꯁꯥꯗ ꯀꯩ ꯀꯩꯅꯣ ꯖꯥꯠ ꯖꯥꯠ ꯌꯥꯝꯅ ꯈꯟꯖꯤꯜꯂꯛꯏ꯫ ꯇꯧꯔꯤꯕ ꯄꯨꯝꯅꯃꯛꯁꯤꯡ ꯑꯁꯤ ꯃꯍꯥꯛ ꯃꯊꯟꯇꯔꯥ ꯍꯥꯏꯗꯨꯅ ꯋꯥꯈꯜ ꯑꯁꯤ ꯈꯟꯗꯨꯅ ꯂꯩꯕꯅꯤ꯫ ꯑꯁꯨꯝꯅ ꯍꯥꯏꯅ ꯍꯥꯏꯅ ꯗꯤꯄꯛꯀꯤ ꯃꯍꯥꯛꯀꯤ ꯇꯧꯔꯝꯂꯤꯕ ꯄꯨꯝꯅꯃꯛꯁꯤꯡ ꯑꯗꯨ ꯀꯔꯤꯒꯨꯝꯕ ꯑꯃꯠꯇ ꯃꯈꯥ ꯇꯥꯅ ꯇꯧꯔꯛꯈꯤꯗ꯭ꯔꯤ꯫ ꯑꯁꯣꯝꯗꯅ ꯀꯝꯗꯧꯔꯤ? ꯔꯥꯖꯁꯨ ꯃꯍꯥꯛꯀꯤ ꯂꯥꯡ ꯑꯗꯨ ꯀꯥꯏꯅ ꯀꯥꯏꯅ ꯑꯁꯨꯃꯛ ꯂꯥꯛꯄꯅꯤ꯫ ꯃꯁꯥꯗ ꯑꯀꯤꯕ ꯇꯨꯖꯨꯡꯕꯗꯤ ꯑꯃꯠꯇ ꯌꯥꯎꯕ ꯂꯩꯇꯦ꯫ ꯔꯥꯖꯅ, "ꯗꯤꯄꯛ ꯑꯗꯨꯕꯨ ꯂꯥꯡ ꯀꯥꯏꯕ ꯂꯣꯏꯔꯕ ꯖꯥꯠꯂꯥ? ꯃꯥ ꯂꯣꯏꯔꯗꯤ ꯈꯔ ꯊꯨꯅ ꯆꯪꯕꯅꯗꯤ ꯐꯔꯕꯅꯤ꯫ ꯃꯤꯁꯨ ꯀꯅꯥꯒꯨꯝꯕ ꯑꯃꯠꯇꯒꯤ ꯃꯈꯣꯜ ꯇꯥꯗꯦ꯫ ꯀꯗꯥꯏ ꯀꯗꯥꯏ ꯇꯥꯅ ꯆꯠꯅꯈ꯭ꯔꯕ ꯖꯥꯠꯅꯣ?" ꯑꯁꯤ ꯍꯥꯏꯔꯒ ꯗꯤꯄꯛ ꯑꯃꯗꯤ ꯔꯥꯖꯁꯨ ꯃꯤꯆꯤꯛ ꯃꯤꯔꯥꯈꯣꯜ ꯑꯃꯠꯇꯁꯨ ꯇꯥꯈꯤꯗ꯭ꯔꯕꯅꯤ꯫ ꯑꯁꯣꯝꯗꯅ ꯗꯤꯄꯛꯁꯨ ꯃꯈꯣꯜ ꯑꯃꯠꯇ ꯇꯥꯗꯦ꯫ ꯀꯅꯥꯒꯨꯝꯕ ꯑꯃꯠꯇꯒꯤ ꯃꯈꯣꯜꯁꯨ ꯇꯥꯕ ꯂꯩꯇ ꯑꯗꯨꯃꯛ ꯇꯧꯕꯗꯨꯗ ꯃꯁꯥꯁꯤ ꯏꯄꯥ ꯄꯥꯈꯠꯇꯤ ꯄꯥꯈꯠꯂꯕꯅꯤ꯫ ꯔꯥꯖꯁꯨ ꯃꯨꯔꯨꯝ ꯃꯨꯔꯨꯝ ꯁꯣꯜꯂꯤ꯫ "ꯅꯣꯡꯖꯨ ꯊꯥꯒꯤ ꯃꯇꯝꯅꯒ ꯌꯧꯁꯤꯜꯂꯛꯂꯦ꯫ ꯊꯥꯏꯅꯉꯥꯏꯒꯤ ꯃꯇꯝꯗ ꯑꯍꯜ ꯂꯃꯟꯁꯤꯡꯅ ꯍꯥꯏꯅꯔꯤꯕ ꯃꯌꯥꯝꯁꯤꯡ ꯑꯗꯣ ꯃꯗꯨ ꯆꯨꯝꯂꯛꯂꯕꯗꯤ, ꯑꯁ, ꯉꯁꯤꯒꯤ ꯅꯨꯃꯤꯠꯁꯤ ꯑꯩꯗꯤ ꯑꯣꯟꯊꯣꯛꯅ ꯇꯟꯈ꯭ꯔꯦꯗ꯫" ꯑꯁꯤ ꯍꯥꯏꯔꯒ ꯔꯥꯖ ꯑꯁꯤ ꯃꯆꯤꯜꯗ ꯁꯣꯜꯂꯤꯉꯩ ꯇꯥꯟꯖꯥꯗꯨꯗ ꯃꯍꯥꯛꯀꯤ ꯍꯤ ꯑꯁꯤ ꯃꯐꯝ ꯃꯔꯥꯡ ꯈꯪꯗꯅ ꯐꯦꯔꯦ ꯐꯦꯔꯦ ꯍꯥꯏꯕ ꯍꯧꯔꯛꯂꯤ꯫ ꯔꯥꯖꯅ ꯑꯁꯨꯝꯅ ꯃꯍꯥꯛꯀꯤ ꯃꯁꯥꯗꯁꯨ ꯖꯥꯠ ꯖꯥꯠ ꯌꯥꯝꯅ ꯈꯜꯂꯛꯂꯤ꯫ "ꯏ, ꯍꯤ ꯑꯁꯤ ꯀꯔꯤꯅꯣ? ꯃꯁꯥ ꯃꯊꯟꯇ ꯐꯦꯔꯦ ꯐꯦꯔꯦ ꯍꯥꯏꯔꯛꯂꯤꯕꯁꯤꯅ?" ꯑꯁꯤ ꯍꯥꯏꯔꯒ ꯔꯥꯖ ꯑꯁꯤꯁꯨ ꯃꯊꯟꯇ ꯃꯨꯔꯨꯝ ꯃꯨꯔꯨꯝ ꯁꯣꯜꯂꯤ꯫ ꯑꯗꯨꯝ ꯍꯦꯛ ꯇꯧꯗꯨꯅ ꯂꯩꯔꯤꯉꯩ ꯃꯇꯝ ꯑꯗꯨꯗ ꯔꯥꯖꯅ, "ꯍꯩ, ꯀꯅꯥꯅꯣ ꯑꯩꯒꯤ ꯍꯤ ꯑꯁꯤꯗ ꯄꯥꯏꯔꯒ ꯁꯣꯔꯣ ꯁꯣꯔꯣ ꯂꯥꯎꯅ ꯃꯐꯝ ꯖꯒꯥ ꯑꯁꯤ ꯐꯦꯔꯦ ꯐꯦꯔꯦ ꯍꯥꯏꯕ ꯃꯈꯩ ꯆꯤꯡꯂꯛꯂꯤꯕꯁꯦ?" ꯑꯁꯨꯝꯅ ꯍꯦꯛ ꯍꯥꯏꯈꯤꯕ ꯃꯇꯝꯗ ꯇꯧꯔꯝꯕ ꯄꯨꯝꯅꯃꯛꯁꯤꯡ ꯑꯗꯨ ꯂꯣꯏꯅ ꯍꯦꯛꯇ ꯂꯦꯞꯈ꯭ꯔꯦ꯫ ꯔꯥꯖꯅ, "ꯃꯐꯝ ꯖꯒꯥ ꯑꯁꯤ ꯊꯥꯏꯅꯉꯩꯗꯒꯤ ꯍꯧꯅ ꯂꯥꯏꯐꯝ ꯇꯤꯟꯐꯝ ꯌꯥꯝꯅ ꯀꯟꯕꯅꯤ ꯍꯥꯏꯗꯅ ꯕꯕꯥꯍꯣꯏꯅ ꯋꯥꯔꯤ ꯁꯥꯕꯤꯕꯅꯤ꯫ ꯑꯗꯨꯕꯨ ꯇꯧꯔꯤꯕ ꯄꯨꯝꯅꯃꯛꯁꯤꯡ ꯑꯁꯤ ꯑꯁꯦꯡꯕꯃꯛꯀꯤ ꯂꯥꯏꯐꯝ ꯇꯤꯟꯐꯝ ꯀꯟꯕ ꯍꯥꯏꯕꯗꯨ ꯑꯣꯏꯒꯗꯧꯔꯤꯕ꯭ꯔꯥ? ꯂꯥꯏ ꯃꯊꯤ ꯐꯣꯡꯕ ꯍꯥꯏꯕꯗꯨ ꯑꯣꯏꯒꯗꯧꯔꯤꯕ꯭ꯔꯥ? ꯀꯔꯤ ꯃꯇꯧꯅꯣ ꯁꯤꯕꯨ? ꯊꯥꯏꯅꯉꯥꯏꯒꯤ ꯃꯇꯝꯗꯁꯨ ꯍꯤꯌꯥꯡ ꯍꯤꯔꯦꯟ ꯃꯁꯤ ꯖꯒꯥꯁꯤꯗ ꯍꯤꯌꯥꯡ ꯇꯥꯟꯅꯕꯗ ꯂꯨꯞꯈꯤꯕꯗ ꯃꯤ ꯀꯌꯥ ꯃꯔꯨꯝ ꯑꯃ ꯁꯤꯔꯒ ꯃꯐꯝ ꯖꯒꯥꯁꯤꯗ ꯇꯝꯅꯕ ꯈꯣꯠꯅꯕ ꯐꯅ ꯀꯨꯏꯅ ꯇꯧꯔꯤ ꯍꯥꯏ꯫ ꯃꯥꯏꯕ ꯃꯥꯏꯕꯤ ꯃꯌꯥꯝ ꯑꯃ ꯈꯣꯏꯔꯝꯂꯕ ꯃꯇꯨꯡ ꯇꯧꯔꯤꯕ ꯄꯨꯝꯅꯃꯛꯁꯤꯡ ꯑꯗꯨꯁꯨ ꯂꯣꯏꯅ ꯍꯦꯛꯇ ꯐꯈ꯭ꯔꯕ ꯃꯥꯜꯂꯤ꯫ ꯑꯁ, ꯉꯁꯤꯒꯤ ꯊꯧꯗꯣꯛ ꯑꯁꯤꯗꯤ ꯑꯩꯗꯤ ꯑꯣꯟꯊꯣꯛꯅ ꯇꯟꯈ꯭ꯔꯦꯗ꯫" ꯑꯁꯤ ꯍꯥꯏꯔꯒ ꯔꯥꯖ ꯑꯗꯨꯁꯨ ꯋꯥꯈꯜ ꯈꯟꯗꯨꯅ ꯂꯩꯔꯤꯉꯩ ꯀꯗꯣꯝ ꯊꯪꯕ ꯁꯔꯨꯛꯇꯒꯤꯅꯣ ꯈꯪꯗꯦ, ꯅꯨꯄꯤ ꯑꯃꯅ ꯍꯤꯛꯅ ꯍꯤꯛꯅ ꯀꯞꯄꯒꯤ ꯃꯈꯣꯜ ꯑꯃ ꯏꯄꯥꯛ ꯑꯗꯨꯗ ꯃꯈꯣꯜ ꯑꯁꯤ ꯅꯤꯡꯉꯥꯏꯗꯅ ꯇꯥꯕ ꯍꯧꯔꯛꯂꯤ꯫ ꯀꯅꯥꯒꯨꯝꯕ ꯅꯨꯄꯤ ꯑꯃꯅ ꯇꯦꯡꯊꯥ ꯅꯥꯑꯣꯏꯅꯅ ꯀꯞꯄꯒꯤ ꯃꯈꯣꯜ ꯑꯗꯨꯒ ꯈꯣꯟꯊꯥꯡ ꯌꯩꯅ ꯇꯥꯕꯒꯨꯝꯅꯁꯨ ꯇꯧꯏ꯫ ꯔꯥꯖ ꯃꯈꯣꯜ ꯑꯗꯨ ꯇꯥꯕ ꯃꯇꯝꯗ ꯃꯁꯥꯁꯦ ꯀꯔꯤꯒꯨꯝꯕ ꯑꯃ ꯏꯈꯟ ꯈꯟꯕ ꯍꯧꯔꯛꯂꯤ꯫ "ꯏꯁ, ꯇꯥꯔꯛꯂꯤꯕ ꯃꯈꯣꯜ ꯃꯌꯥꯝ ꯑꯁꯤꯗꯤ ꯃꯇꯧ ꯀꯔꯝꯅ ꯁꯤꯗꯤ?" ꯑꯁꯤ ꯍꯥꯏꯔꯒ ꯔꯥꯖ ꯑꯁꯤꯁꯨ ꯋꯥꯈꯜ ꯖꯥꯠ ꯖꯥꯠ ꯈꯟꯕ ꯍꯧꯔꯛꯂꯤ꯫ ꯑꯁꯨꯝꯅ ꯇꯧꯗꯨꯅ ꯂꯩꯔꯤꯉꯩ ꯃꯇꯝ ꯑꯗꯨꯗ ꯃꯍꯥꯛꯀꯤ ꯍꯤ ꯑꯁꯤꯗ ꯀꯅꯥꯒꯨꯝꯕ ꯑꯃ ꯀꯥꯔꯛꯄꯒꯨꯝꯅ ꯐꯦꯔꯦ ꯐꯦꯔꯦ ꯍꯥꯏꯕ ꯍꯧꯔꯛꯂꯤ꯫ ꯔꯥꯖ ꯃꯇꯧ ꯑꯗꯨꯗ ꯃꯁꯥꯁꯤ ꯀꯔꯤ ꯍꯥꯏꯒꯗꯕꯅꯣ ꯍꯥꯏꯐꯝ ꯇꯧꯐꯝꯒ ꯑꯃꯠꯇ ꯈꯪꯗ꯭ꯔꯦ꯫ ꯍꯤ ꯃꯅꯨꯡ ꯑꯁꯤꯗ ꯀꯅꯥꯒꯨꯝꯕ ꯑꯃꯅ ꯈꯣꯡꯊꯥꯡ ꯑꯁꯤ ꯇꯞꯅ ꯇꯞꯅ ꯊꯥꯡ ꯊꯥꯡꯗꯅ ꯂꯥꯛꯄꯒꯨꯝ ꯇꯧꯔꯛꯂꯤ꯫ ꯃꯇꯧ ꯀꯌꯥꯁꯤꯡ ꯑꯁꯤꯗ ꯔꯥꯖ ꯃꯁꯥꯗ ꯑꯀꯤꯕꯅ ꯄꯤꯛ ꯊꯜꯂꯛꯂꯕꯅꯤ꯫ ꯊꯥꯏꯅꯉꯥꯏꯒꯤ ꯋꯥꯔꯤ ꯃꯌꯥꯝꯁꯤꯡ ꯑꯗꯨ ꯇꯥꯁꯤꯜꯂꯨꯔꯒ ꯃꯁꯥꯁꯤ ꯍꯩꯅꯗꯕꯅꯁꯨ ꯌꯥꯗ꯭ꯔꯦ꯫ ꯔꯥꯖꯅ, "ꯑꯣ, ꯉꯁꯤꯒꯤ ꯅꯨꯃꯤꯠꯁꯤꯃꯗꯤ ꯑꯩ ꯏꯁꯥꯁꯤ ꯁꯤꯕ ꯇꯥꯔꯕ꯭ꯔꯥ?" ꯔꯥꯖ ꯑꯁꯨꯝꯅ ꯈꯟꯗꯨꯅ ꯂꯩꯔꯤꯉꯩ, ꯇꯞꯅ ꯇꯞꯅ ꯃꯍꯥꯛꯀꯤ ꯍꯤ ꯑꯗꯨꯗ ꯀꯅꯥꯒꯨꯝꯕ ꯑꯃꯅ ꯀꯥꯔꯛꯄꯒꯨꯝ ꯇꯧꯔꯤꯕꯗꯨ, ꯃꯈꯣꯜ ꯑꯁꯤ ꯑꯁꯨꯝ ꯑꯁꯨꯝ ꯈꯔ ꯈꯔ ꯅꯛꯁꯤꯜꯂꯛꯂꯤ꯫ ꯔꯥꯖ ꯃꯍꯥꯛꯀꯤ ꯃꯁꯥꯗꯁꯨ ꯃꯩꯈꯦꯠ ꯑꯃ ꯄꯥꯏꯗꯨꯅ ꯄꯨꯔꯛꯈꯤꯕꯅ, ꯉꯁꯥꯏ ꯃꯍꯥꯛꯀꯤ ꯃꯁꯥꯗ ꯃꯩꯈꯦꯠ ꯄꯨꯔꯛꯈꯤꯕꯅꯤ ꯍꯥꯏꯕꯗꯨ ꯋꯥꯈꯜꯗ ꯈꯜꯂꯛꯂꯤ꯫ "ꯑꯣ, ꯉꯁꯥꯏ ꯑꯩꯒꯤ ꯏꯁꯥꯗ ꯃꯩꯈꯦꯠ ꯑꯃ ꯄꯨꯔꯛꯈꯤꯕꯅꯤꯀꯣ, ꯇꯝꯕ ꯉꯝꯗꯦ ꯍꯥꯏꯗꯅ꯫" ꯑꯁꯤ ꯍꯥꯏꯔꯒ ꯔꯥꯖꯁꯨ ꯃꯩꯈꯦꯠ ꯑꯗꯨ ꯃꯈꯨꯠ ꯃꯁꯥ ꯊꯛ ꯊꯛ ꯅꯤꯛꯄ ꯃꯈꯩ ꯈꯦꯠꯂꯤ ꯄꯨꯊꯣꯛꯇꯨꯅ꯫ ꯑꯁꯨꯝꯅ ꯍꯦꯛ ꯃꯩꯈꯦꯠ ꯑꯁꯤ ꯈꯦꯠꯂꯛꯄ ꯃꯇꯝ ꯑꯗꯨꯗ ꯃꯍꯥꯛꯀꯤ ꯍꯤꯗ ꯀꯅꯥꯒꯨꯝꯕ ꯑꯃꯅ ꯆꯠꯄꯒꯤ ꯃꯈꯣꯜ ꯇꯥꯔꯝꯕ ꯄꯨꯝꯅꯃꯛꯁꯤꯡ ꯑꯗꯨ, ꯀꯅꯥꯒꯨꯝꯕ ꯑꯃ ꯍꯤ ꯃꯅꯨꯡ ꯑꯗꯨꯗ ꯂꯩꯔꯝꯕꯗꯨ ꯏꯁꯤꯡ ꯃꯈꯥꯗ ꯆꯄꯣꯡ ꯂꯥꯎꯅ ꯆꯣꯡꯊꯈꯤ꯫ ꯃꯈꯣꯜ ꯑꯗꯨ ꯇꯥꯕ ꯃꯇꯝꯗ ꯇꯁꯦꯡ ꯇꯁꯦꯡꯅ ꯃꯐꯝ ꯖꯒꯥ ꯑꯁꯤ ꯇꯝꯅꯔꯦ ꯍꯥꯏꯕ ꯔꯥꯖ ꯃꯁꯥꯅꯁꯨ ꯈꯪꯂꯦ꯫ "ꯑꯣ, ꯁꯤꯕꯨ ꯁꯤꯔꯝꯅꯤꯗ꯫ ꯉꯁꯤꯒꯤ ꯅꯨꯃꯤꯠ ꯑꯁꯤ ꯃꯩꯈꯦꯠꯀ ꯄꯥꯏꯔꯝꯗ꯭ꯔꯒꯗꯤ ꯑꯩ ꯃꯐꯝ ꯑꯁꯤꯗ ꯑꯗꯨꯃꯛ ꯊꯋꯥꯏ ꯊꯥꯔꯝꯕꯁꯨ ꯌꯥꯅ ꯂꯩ꯫" ꯑꯁꯤ ꯍꯥꯏꯔꯒ ꯔꯥꯖꯁꯨ ꯃꯍꯥꯛꯀꯤ ꯃꯁꯥꯗ ꯖꯥꯠ ꯖꯥꯠ ꯌꯥꯝꯅ ꯈꯜꯂꯛꯂꯦ꯫ ꯑꯗꯨꯒ ꯑꯁꯨꯝꯅꯁꯨ ꯈꯜꯂꯛꯏ, "ꯏꯇꯥꯎ, ꯏꯇꯥꯎ ꯗꯤꯄꯛꯇꯨꯕꯨ ꯉꯁꯥꯏꯗꯒꯤ ꯃꯈꯣꯜꯒ ꯑꯃꯠꯇ ꯍꯦꯛ ꯇꯥꯗ꯭ꯔꯤ꯫ ꯑꯩꯕꯨ ꯑꯃꯨꯛꯇꯪ ꯀꯧꯁꯤꯔꯥ?" ꯑꯁꯤ ꯈꯜꯂꯒ ꯗꯤꯄꯛꯇ "ꯏꯇꯥꯎ ꯗꯤꯄꯛ, ꯏꯇꯥꯎ ꯗꯤꯄꯛ" ꯍꯥꯏꯗꯅ ꯀꯧ ꯀꯧꯗꯅ ꯃꯍꯥꯛꯁꯤ ꯂꯥꯛꯂꯤ꯫ ꯑꯁꯣꯝꯗꯅ ꯗꯤꯄꯛꯁꯨ ꯀꯔꯤꯒꯨꯝꯕ ꯑꯃꯠꯇ ꯍꯦꯛ ꯇꯥꯗꯦ꯫ ꯑꯁꯨꯝꯅ ꯂꯩꯔꯤꯉꯩ ꯃꯇꯝ ꯑꯗꯨꯗ ꯗꯤꯄꯛꯅ ꯑꯁꯣꯝꯗ ꯂꯥꯡ ꯑꯁꯦ ꯀꯥꯏꯅ ꯀꯥꯏꯅ ꯂꯥꯛꯏꯉꯩ ꯃꯇꯝ, ꯂꯥꯡ ꯑꯁꯦ ꯀꯥꯏꯕ ꯂꯣꯏꯁꯤꯜꯂꯛꯂꯕꯅꯤ꯫ "ꯏꯇꯥꯎ ꯔꯥꯖ ꯑꯗꯨꯕꯨ ꯀꯧꯕ ꯉꯥꯡꯕꯁꯨ ꯑꯃꯠꯇ ꯍꯦꯛ ꯇꯥꯗꯦ꯫ ꯀꯗꯥꯏ ꯇꯥꯅ ꯆꯠꯈ꯭ꯔꯕꯖꯥꯠꯅꯣ?" ꯑꯁꯤ ꯍꯥꯏꯔꯒ ꯍꯤ ꯑꯁꯤ ꯍꯣꯟ ꯍꯣꯟꯗꯨꯅ ꯂꯥꯛꯄ ꯃꯇꯝꯅꯤ꯫ ꯃꯃꯥꯡ ꯊꯪꯕ ꯁꯔꯨꯛ ꯑꯗꯨꯗ ꯀꯅꯥꯒꯨꯝꯕ ꯑꯃ ꯏꯁꯩ ꯉꯥꯡꯂ ꯉꯥꯡꯂꯒ ꯍꯤ ꯑꯁꯤ ꯍꯣꯜꯂꯛꯄꯒꯨꯝꯅ ꯃꯈꯣꯜ ꯈꯔ ꯇꯥꯔꯛꯂꯤ꯫ ꯗꯤꯄꯛꯅ, "ꯏꯇꯥꯎ ꯔꯥꯖ ꯑꯣꯏꯔ ꯃꯥꯜꯂꯦ꯫ ꯔꯥꯖ! ꯏꯇꯥꯎ!" ꯑꯁꯨꯝꯅ ꯀꯧꯕꯗꯁꯨ ꯀꯅꯥꯒꯨꯝꯕ ꯑꯃꯠꯇ ꯈꯨꯝꯂꯛꯇꯦ꯫ ꯅꯥꯀꯜ ꯑꯁꯣꯝꯗ ꯂꯩꯔꯤꯕ, ꯍꯥꯏꯕꯗꯤ ꯗꯤꯄꯛꯀꯤ ꯃꯃꯥꯡ ꯊꯪꯕꯗ ꯂꯩꯔꯤꯕ ꯐꯨꯝ ꯄꯔꯦꯡꯁꯤꯡ ꯑꯗꯨꯗ ꯔꯦꯗꯤꯑꯣ ꯊꯥꯕꯒꯤ ꯃꯈꯣꯜ, ꯀꯅꯥꯒꯨꯝꯕ ꯅꯨꯄꯤ ꯑꯃꯅ ꯏꯁꯩ ꯁꯛꯄꯒꯤ ꯃꯈꯣꯜꯁꯨ ꯂꯦꯞꯄ ꯂꯩꯇꯅ ꯑꯁꯨꯃꯛ ꯇꯥꯔꯛꯏ꯫ ꯗꯤꯄꯛꯅ, "ꯀꯩꯅꯣ ꯉꯁꯤꯒꯤ ꯅꯨꯃꯤꯠ ꯑꯁꯤꯕꯨ ꯀꯩꯅꯣꯝꯃ ꯏꯇꯧ ꯇꯧꯏꯗ? ꯑꯩꯕꯨ ꯏꯁꯥꯁꯤ, ꯃꯪ ꯍꯥꯟꯅꯒ, ꯑꯩꯁꯦ ꯉꯁꯥꯏꯁꯨ ꯃꯪ ꯍꯥꯒ ꯏꯅꯨꯡ ꯅꯨꯡꯉꯥꯏꯈꯤꯗꯕꯅꯤ꯫" ꯑꯁꯤ ꯍꯥꯏꯔꯒ ꯗꯤꯄꯛꯁꯨ ꯃꯁꯥꯗ ꯖꯥꯠ ꯖꯥꯠ ꯌꯥꯝꯅ ꯈꯜꯂꯛꯂꯦ꯫ ꯉꯥꯏꯍꯥꯛꯇꯪ ꯂꯩꯔꯕ ꯃꯇꯨꯡ ꯃꯍꯥꯛꯅ ꯇꯥꯔꯛꯈꯤꯕ ꯍꯤ ꯍꯣꯟꯕꯒꯤ ꯃꯈꯣꯜ ꯑꯗꯨꯁꯨ ꯅꯛꯁꯤꯜꯂꯛꯂꯤ꯫ ꯂꯩꯆꯤꯜꯅꯒ ꯊꯥꯕꯅꯤ꯫ ꯃꯈꯣꯜ ꯑꯗꯨꯁꯨ ꯇꯥꯕ ꯈꯛꯇꯅꯤ, ꯃꯁꯛ ꯑꯣꯏꯅꯗꯤ ꯑꯃꯠꯇ ꯎꯕ ꯖꯥꯠ ꯅꯠꯇꯦ꯫ ꯉꯥꯏꯍꯥꯛꯇꯪꯒꯤ ꯃꯇꯨꯡꯗ ꯃꯈꯣꯜ ꯑꯗꯨꯒ ꯂꯣꯏꯅꯅ ꯃꯁꯛ ꯑꯗꯨꯁꯨ ꯎꯔꯛꯂꯤ꯫ ꯗꯤꯄꯛꯅ, "ꯏꯇꯥꯎ, ꯏꯇꯥꯎ ꯔꯥꯖ ꯅꯠꯇ꯭ꯔꯥ?" "ꯃꯥꯅꯤꯗ꯫" ꯃꯤꯁꯛ ꯑꯃꯅ ꯍꯤ ꯑꯗꯨ ꯍꯣꯟ ꯍꯣꯟꯗꯨꯅ ꯑꯗꯨꯃꯛ ꯂꯥꯛꯏ꯫ ꯉꯥꯏꯍꯥꯛꯇꯪꯒꯤ ꯃꯇꯨꯡ ꯍꯤ ꯑꯗꯨꯁꯨ ꯍꯣꯟꯕ ꯅꯛꯁꯤꯜꯂꯛꯂꯕ ꯃꯇꯝ ꯑꯗꯨꯗ ꯗꯤꯄꯛ ꯃꯍꯥꯛꯀꯤ ꯃꯁꯥꯗ ꯁ꯭ꯋꯥꯏ ꯂꯥꯎꯕ ꯑꯃ ꯐꯥꯎꯈ꯭ꯔꯦ꯫ ꯂꯥꯇꯦꯟ ꯊꯥꯎꯃꯩ ꯄꯥꯏꯕ ꯅꯨꯄꯥ ꯑꯃ ꯍꯤ ꯍꯣꯜꯂ ꯍꯣꯜꯂꯒ ꯃꯁꯥꯗ ꯑꯀꯤꯕ ꯐꯪꯅ ꯐꯤꯖꯥꯎ ꯑꯃ ꯏꯟꯕꯒꯨꯝꯅꯁꯨ ꯇꯧꯏ꯫ ꯃꯁꯛ ꯑꯗꯨ ꯎꯕ ꯃꯇꯝꯗ ꯗꯤꯄꯛ ꯃꯍꯥꯛꯀꯤ ꯃꯁꯥꯗ ꯂꯥꯡ ꯀꯥꯏꯕ ꯃꯤ ꯅꯠꯇ꯭ꯔꯦ ꯍꯥꯏꯕꯁꯤ ꯋꯥꯈꯜ ꯈꯜꯂꯛꯂꯤ꯫ "ꯏꯁ, ꯁꯤꯗꯤ ꯂꯥꯡ ꯀꯥꯏꯕ ꯃꯤ ꯅꯠꯇꯦ, ꯂꯥꯡ ꯀꯥꯏꯕ ꯃꯤ ꯅꯠꯇꯦ꯫" ꯑꯁꯤ ꯍꯥꯏꯔꯒ ꯗꯤꯄꯛ ꯃꯍꯥꯛꯀꯤ ꯍꯤ ꯑꯗꯨꯁꯨ ꯅꯥꯀꯜ ꯑꯃꯔꯣꯝꯗ ꯈꯔ ꯊꯩꯗꯣꯛꯇꯨꯅ ꯍꯣꯜꯂꯛꯏ꯫ ꯑꯗꯨꯒ ꯉꯥꯏꯍꯥꯛꯇꯪꯒꯤ ꯃꯇꯨꯡꯗ ꯍꯤꯖꯥꯎ ꯍꯣꯜꯂꯝꯕ ꯅꯨꯄꯥ, ꯏꯁꯩ ꯉꯥꯡꯂ ꯉꯥꯡꯂꯒ ꯃꯈꯨꯠꯇ ꯂꯥꯇꯦꯟ ꯊꯥꯎꯃꯩ ꯑꯃ ꯄꯥꯏꯔꯒ ꯂꯥꯛꯂꯝꯕ ꯅꯨꯄꯥꯗꯨꯁꯨ ꯃꯐꯝ ꯃꯔꯥꯡ ꯈꯪꯗꯅ ꯑꯗꯨꯃꯛ ꯃꯥꯡꯈ꯭ꯔꯦ꯫ "ꯍꯧꯖꯤꯛꯇ ꯂꯩꯔꯝꯕ ꯅꯨꯄꯥꯗꯨꯁꯨ ꯀꯗꯥꯏ ꯇꯥꯅ ꯆꯠꯈ꯭ꯔꯕ? ꯑꯣꯟꯊꯣꯛꯅ ꯍꯦꯛ ꯃꯥꯡꯉꯤꯗ꯫" ꯑꯁꯤ ꯍꯥꯏꯔꯒ ꯗꯤꯄꯛꯁꯨ ꯃꯁꯥꯗ ꯖꯥꯠ ꯖꯥꯠ ꯌꯥꯝꯅ ꯈꯜꯂꯤ꯫ ꯑꯁꯨꯝ ꯇꯧꯗꯅ ꯉꯥꯏꯍꯥꯛꯇꯪꯒꯤ ꯃꯇꯨꯡꯗ ꯅꯣꯡꯉꯥꯜꯂꯛꯂꯤ꯫ ꯔꯥꯖꯁꯨ ꯅꯣꯡꯉꯥꯟ ꯊꯣꯔꯛꯄꯗꯨꯗ ꯗꯤꯄꯛ ꯀꯧꯔ ꯀꯧꯔꯒ ꯂꯥꯛꯏ꯫ ꯉꯁꯥꯏ ꯃꯈꯩ ꯅꯛꯅ ꯂꯩꯖꯔꯕꯁꯨ ꯃꯈꯣꯜ ꯑꯃꯠꯇ ꯍꯦꯛ ꯇꯥꯈꯤꯗꯕꯅꯤ꯫ ꯀꯔꯤꯒꯨꯝꯕ ꯁꯛꯇꯤ ꯑꯃꯅ ꯂꯩꯆꯤꯜ ꯃꯌꯥꯝꯅꯁꯨ ꯄꯨꯝꯊꯥ ꯊꯥꯈꯤꯕ ꯃꯔꯝꯅ ꯀꯧꯕ ꯉꯥꯡꯕꯁꯦ ꯑꯃꯠꯇ ꯍꯦꯛ ꯇꯥꯈꯤꯗꯕꯅꯤ꯫ ꯑꯗꯨꯕꯨ ꯑꯉꯛꯄꯅꯤ, ꯉꯁꯥꯏ ꯃꯈꯩ ꯀꯧꯔꯤꯕ ꯉꯥꯡꯉꯤꯕ ꯃꯌꯥꯝ ꯄꯨꯝꯅꯃꯛꯁꯤꯡ ꯑꯗꯨ ꯏꯅꯛ ꯅꯛꯅ ꯂꯣꯏꯅ ꯍꯦꯛꯇ ꯂꯩꯅꯔꯝꯃꯤ꯫ ꯗꯤꯄꯛ ꯑꯃꯗꯤ ꯔꯥꯖ ꯇꯧꯔꯤꯕ ꯄꯨꯝꯅꯃꯛꯁꯤꯡ ꯑꯁꯤ ꯏꯉꯛ ꯉꯛꯅꯗꯨꯅ ꯃꯁꯥꯗ ꯑꯀꯤꯕ ꯇꯨꯖꯨꯡꯕꯁꯨ ꯐꯥꯎꯔꯛꯂꯤ꯫ ꯑꯗꯨꯕꯨ ꯅꯣꯡꯉꯥꯟ ꯊꯣꯛꯂꯛꯂꯕ ꯃꯇꯝꯅꯤ, ꯃꯁꯥꯗ ꯀꯥ ꯍꯦꯟꯅ ꯑꯀꯤꯕꯗꯤ ꯑꯃꯠꯇ ꯍꯦꯛ ꯐꯥꯎꯔꯨꯗ꯭ꯔꯤ꯫ ꯅꯨꯃꯤꯠꯇꯨꯒꯤ ꯂꯥꯡ ꯑꯗꯨꯁꯨ ꯉꯥꯁꯦ ꯍꯦꯛꯇ ꯑꯉꯛꯄ ꯃꯈꯩ ꯃꯕꯥꯅꯤꯒꯤ ꯂꯥꯡꯗ ꯊꯨꯔꯝꯃꯤ꯫ ꯃꯤꯑꯣꯏ ꯑꯇꯩꯁꯤꯡ ꯑꯗꯨꯗꯤ ꯂꯥꯡꯗ ꯉꯥ ꯑꯃꯠꯇꯁꯨ ꯊꯨꯔꯝꯗꯦ꯫ ꯊꯨꯕ ꯇꯥꯔꯕꯁꯨ ꯈꯖꯤꯛ ꯈꯖꯤꯛꯇ ꯊꯨꯔꯝꯃꯤ꯫ ꯑꯁꯨꯝꯅ ꯃꯌꯨꯝꯗ ꯄꯨꯈꯠꯅꯔꯛꯂꯦ꯫ ꯅꯨꯃꯤꯠꯇꯨꯒꯤ ꯑꯉꯛꯄ ꯊꯧꯗꯣꯛꯁꯤꯡ ꯑꯗꯨ ꯃꯥꯒꯤ ꯃꯥꯒꯤ ꯅꯨꯄꯤꯁꯤꯡꯗ ꯂꯣꯏꯅ ꯍꯦꯛꯇ ꯇꯝꯂꯦ꯫ ꯑꯁꯨꯝꯅ ꯅꯨꯃꯤꯠꯇꯨꯒꯤ ꯅꯨꯃꯤꯠ ꯇꯥꯔꯝꯗꯥꯏꯒꯤ ꯃꯇꯝꯅꯤ꯫ ꯏꯕꯦꯁꯥ ꯃꯀꯣꯛ ꯈꯔ ꯆꯤꯛꯏ ꯍꯥꯏꯗꯅ ꯃꯍꯥꯛꯀꯤ ꯐꯃꯨꯡꯗ ꯅꯨꯡꯉꯥꯏꯅ ꯑꯗꯨꯃꯛ ꯄꯣꯊꯥꯔꯤ꯫ ꯑꯁꯨꯝꯅ ꯎꯏꯔꯨꯝ ꯁꯥꯔꯨꯝ ꯂꯩꯔꯤꯉꯩ ꯃꯇꯝ ꯑꯗꯨꯗ ꯃꯍꯥꯛꯀꯤ ꯃꯃꯥꯟꯅꯕꯤ ꯄ꯭ꯔꯃꯣꯗꯣ ꯄꯥꯠ ꯃꯄꯥꯟ ꯋꯥꯏꯗꯨꯗ ꯏꯟ ꯁꯣꯟꯅ ꯑꯗꯨꯃꯛ ꯂꯩꯔꯝꯃꯤ꯫ ꯏꯟ ꯁꯣꯟꯅ ꯁꯣꯟꯅ ꯂꯩꯔꯤꯉꯩ ꯃꯇꯝ ꯑꯗꯨꯗ ꯏꯕꯦꯁꯥꯅ ꯀꯧꯔꯨꯕꯅꯤ꯫ ꯑꯁꯨꯝꯅ ꯍꯦꯛ ꯀꯧꯔꯨꯕ ꯃꯇꯝꯗ ꯄ꯭ꯔꯃꯣꯗꯤ ꯑꯣꯏꯔꯝꯗ꯭ꯔꯦ꯫ ꯅꯨꯄꯤ ꯑꯃꯒꯤ ꯁꯛꯇꯝꯗ ꯃꯁꯥꯗꯨ ꯏꯁꯣꯠ ꯁꯣꯠꯅ ꯀꯔꯤꯒꯨꯝꯕ ꯑꯃ ꯏꯇꯧ ꯇꯧꯔꯒ ꯃꯁꯥꯗꯣ ꯄꯥꯈꯠꯄꯣꯏ ꯀꯩꯕꯣꯏ ꯄ꯭ꯔꯃꯣꯒꯤ ꯁꯛꯇꯝ ꯃꯥꯜꯂꯕ ꯅꯨꯄꯤ ꯑꯗꯣ ꯃꯃꯥꯏ ꯑꯣꯟꯁꯤꯜꯂꯛꯂꯦ꯫ ꯏꯕꯦꯁꯥ ꯃꯁꯥꯗꯣ ꯈꯪꯄ꯭ꯔꯦꯛ ꯈꯪꯏ꯫ ꯃꯍꯥꯛꯁꯨ ꯈꯣꯡꯐꯝ ꯈꯔ ꯍꯜꯂꯤ꯫ ꯑꯗꯨꯕꯨ ꯄ꯭ꯔꯃꯣꯒꯤ ꯁꯛꯇꯝ ꯃꯥꯜꯂꯕ ꯅꯨꯄꯤꯗꯣ ꯑꯁꯨꯝ ꯑꯁꯨꯝ ꯏꯕꯦꯁꯥ ꯃꯍꯥꯛꯀꯤ ꯃꯅꯥꯛ ꯇꯝꯅ ꯑꯁꯨꯝ ꯑꯁꯨꯝ ꯆꯪꯂꯛꯏ꯫ ꯑꯁꯨꯝꯅ ꯇꯧꯔꯤꯉꯩ ꯃꯇꯝ ꯑꯗꯨꯗ ꯏꯕꯦꯁꯥ ꯃꯍꯥꯛꯀꯤ ꯃꯁꯥꯗ ꯑꯀꯤ ꯇꯨꯖꯨꯡꯕ ꯑꯁꯤ ꯑꯁꯨꯛꯀꯤ ꯃꯇꯤꯛ ꯌꯥꯝꯅ ꯐꯥꯎꯕ ꯍꯧꯔꯛꯂꯤ꯫ ꯉꯥꯏꯍꯥꯛꯇꯪꯒꯤ ꯃꯇꯨꯡꯗ ꯄ꯭ꯔꯃꯣꯒꯤ ꯁꯛꯇꯝ ꯃꯥꯜꯂꯕ ꯅꯨꯄꯤ ꯑꯗꯨ ꯏꯕꯦꯁꯥꯒꯤ ꯃꯍꯥꯛꯀꯤ ꯃꯅꯥꯛ ꯇꯝꯅ ꯄ꯭ꯔꯞ ꯄ꯭ꯔꯞ ꯂꯥꯛꯂꯤ꯫ ꯃꯇꯧꯗꯨꯗ ꯏꯕꯦꯁꯥꯁꯨ ꯃꯁꯥꯁꯦ ꯈꯪꯄ꯭ꯔꯦꯛ ꯈꯪꯗꯨꯅ ꯃꯍꯥꯛ ꯑꯗꯨ ꯌꯥꯝꯅ ꯀꯟꯅ ꯂꯥꯎꯒꯦ ꯍꯥꯏꯗꯅ ꯇꯧꯔꯝꯃꯤ꯫ ꯑꯗꯨꯕꯨ ꯂꯥꯎꯕꯒ ꯑꯃꯠꯇ ꯍꯦꯛ ꯉꯝꯂꯝꯗꯦ꯫ ꯄ꯭ꯔꯃꯣꯒꯤ ꯁꯛꯇꯝ ꯃꯥꯜꯂꯕ ꯅꯨꯄꯤꯗꯨ ꯏꯕꯦꯁꯥꯒꯤ ꯈꯨꯗꯥꯡ ꯑꯗꯨꯗ ꯇꯥꯞ ꯂꯥꯎꯅ ꯄꯥꯏꯔꯛꯂꯤ꯫ ꯑꯗꯨꯒ ꯃꯍꯥꯛꯀꯤ ꯃꯉꯛꯁꯝ ꯑꯁꯤꯗ ꯒꯤꯠ ꯂꯥꯎꯅ ꯍꯦꯛꯇ ꯅꯝꯁꯤꯜꯂꯛꯄꯅꯤ, ꯃꯈꯨꯠ ꯑꯅꯤ ꯆꯪꯗꯨꯅ꯫ ꯏꯕꯦꯁꯥ ꯃꯍꯥꯛꯀꯤ ꯃꯁꯥꯗꯨꯁꯨ ꯊꯛ ꯊꯛ ꯅꯤꯛꯄ ꯃꯈꯩ ꯀꯤꯔꯛꯂꯤ꯫ ꯑꯁꯨꯝꯅ ꯉꯝꯅꯕ ꯍꯥꯏꯗꯅ ꯃꯈꯨꯠ ꯑꯗꯨ ꯁꯦꯠꯇꯣꯔꯛꯄ ꯃꯇꯝ ꯑꯗꯨꯗ ꯀꯔꯤꯒꯨꯝꯕ ꯑꯃꯠꯇꯒꯤ ꯄꯥꯡꯒꯜꯁꯨ ꯂꯩꯈꯤꯗ꯭ꯔꯦ꯫ ꯌꯥꯝꯅ ꯀꯟꯅ ꯀꯟꯅ ꯍꯦꯛꯇ ꯂꯥꯎꯔꯛꯏ꯫ ꯑꯁꯨꯝꯅ ꯂꯥꯎꯔꯛꯄꯗꯨꯗ ꯇꯥꯏꯕꯪ ꯐꯥꯎꯅ ꯍꯦꯛꯇ ꯂꯥꯎꯔꯕ ꯃꯥꯜꯂꯤ꯫ ꯏꯕꯦꯁꯥ ꯃꯈꯅꯥꯎꯗꯨ ꯏꯅꯥ ꯅꯥꯔꯒ ꯃꯤꯀꯞ ꯊꯣꯔꯛꯂꯤ꯫ ꯏꯁ, ꯍꯧꯖꯤꯛꯀꯤꯗꯨꯕꯨ ꯇꯁꯦꯡ ꯇꯁꯦꯡꯅ ꯄ꯭ꯔꯃꯣꯔꯥ ꯅꯠꯇ꯭ꯔꯒ ꯀꯔꯤꯅꯣ? ꯑꯁꯤ ꯍꯥꯏꯔꯒ ꯋꯥꯈꯜꯗ ꯈꯟꯖꯥꯟꯅꯩ꯫ ꯑꯗꯨꯕꯨ ꯑꯉꯛꯄꯒꯤ ꯃꯇꯧꯅꯤ꯫ ꯄ꯭ꯔꯃꯣ "ꯏꯕꯦꯁꯥ, ꯏꯕꯦꯁꯥ" ꯍꯥꯏꯔꯒ ꯃꯈꯣꯏꯒꯤ ꯊꯣꯡꯒꯥꯜ ꯇꯝꯅ ꯑꯗꯨꯃꯛ ꯆꯪꯂꯛꯏ꯫ ꯄ꯭ꯔꯃꯣ ꯃꯥꯜꯂꯤ ꯍꯥꯏꯗꯅ ꯏꯕꯦꯁꯥꯁꯨ ꯋꯥꯈꯜꯗ ꯈꯜꯂꯤ꯫ ꯑꯗꯨꯕꯨ ꯍꯧꯖꯤꯛ ꯉꯥꯏꯍꯥꯛꯇꯪꯒꯤ ꯃꯃꯥꯡꯗ ꯇꯧꯈꯤꯕ ꯄꯨꯝꯅꯃꯛꯁꯤꯡ ꯑꯗꯨꯅ ꯃꯔꯝ ꯑꯣꯏꯔꯒ ꯊꯣꯛꯂꯤꯕ ꯊꯧꯗꯣꯛꯁꯤꯡ ꯑꯁꯤ ꯀꯔꯤꯅꯣ ꯍꯥꯏꯕ ꯃꯍꯥꯛ ꯋꯥꯈꯜꯗ ꯈꯟꯖꯥꯟꯅꯔꯛꯏ꯫ ꯑꯁ, ꯃꯪ ꯍꯥꯁꯦ ꯑꯣꯟꯊꯣꯛꯅ ꯅꯨꯡꯉꯥꯏꯈꯤꯗ꯭ꯔꯦꯗ꯫ ꯅꯨꯡꯊꯤꯜꯒꯤ ꯃꯇꯝ ꯑꯣꯏꯖꯔꯕꯁꯨ꯫ ꯑꯁꯨꯝꯅ ꯂꯩꯔꯤꯉꯩꯗ ꯄ꯭ꯔꯃꯣ ꯄ꯭ꯔꯞ ꯄ꯭ꯔꯞ ꯆꯪꯂꯛꯏ꯫ ꯄ꯭ꯔꯃꯣꯒꯤ ꯃꯁꯛ ꯑꯁꯦ ꯍꯦꯛ ꯎꯕ ꯃꯇꯝꯗ ꯏꯕꯦꯁꯥ ꯃꯁꯥꯗ ꯏꯍꯩ ꯍꯩꯅꯗꯦ꯫ "ꯏꯕꯦꯁꯥ, ꯀꯩꯗꯧꯔꯒꯦ ꯅꯪꯕꯨ? ꯅꯁꯥꯒ ꯉꯝꯗ꯭ꯔꯕꯣ?" "ꯄ꯭ꯔꯃꯣ, ꯑꯩ ꯉꯁꯤꯗꯤ ꯏꯁꯥꯁꯤ ꯌꯥꯝꯅ ꯅꯨꯡꯉꯥꯏꯇꯦ꯫ ꯀꯣꯛ ꯑꯁꯤꯁꯨ ꯌꯥꯝꯅ ꯆꯤꯛꯏ꯫ ꯅꯪꯅ ꯂꯥꯛꯄꯕꯨ ꯀꯔꯤ ꯍꯥꯏꯒꯦ ꯍꯥꯏꯗꯅ ꯂꯥꯛꯄꯅꯣ?" "ꯏꯟ ꯁꯣꯜꯂꯨꯁꯤꯔꯥ ꯍꯥꯏꯗꯅ ꯂꯥꯛꯄꯅꯤ꯫" ꯃꯗꯨꯒꯤ ꯋꯥꯍꯩ ꯑꯗꯨ ꯇꯥꯔꯛꯄ ꯃꯇꯝꯗ ꯏꯕꯦꯁꯥ ꯃꯁꯥꯗ, "ꯄ꯭ꯔꯃꯣ, ꯉꯁꯤꯗꯤ ꯏꯟ ꯑꯁꯤ ꯁꯣꯜꯂꯒꯨꯝꯁꯤ꯫ ꯑꯩ ꯃꯪꯍꯥꯁꯨ ꯅꯨꯡꯉꯥꯏꯇꯦ꯫ ꯀꯣꯛ ꯑꯁꯤꯁꯨ ꯏꯆꯤꯛ ꯆꯤꯛꯏ꯫ ꯀꯩꯅꯣ ꯉꯁꯤꯗꯤ ꯉꯥ ꯌꯥꯝꯅ ꯐꯥꯅꯩ ꯍꯥꯏꯔꯒ?" "ꯑꯁ, ꯍꯣꯏ, ꯐꯔꯦ, ꯐꯔꯦ꯫ ꯅꯪ ꯅꯁꯥ ꯅꯨꯡꯉꯥꯏꯇ꯭ꯔꯒꯕꯨꯗꯤ ꯑꯗꯨꯝ ꯂꯩꯍꯧꯔꯣ꯫ ꯑꯗꯣ ꯉꯁꯤꯗꯤ ꯃꯪꯍꯥꯁꯨ ꯅꯨꯡꯉꯥꯏꯇꯦ, ꯅꯪꯁꯨ ꯁꯣꯜꯂꯅꯨꯕ꯫" "ꯑꯩꯗꯤ ꯁꯣꯟꯗꯕ ꯌꯥꯗꯦ꯫ ꯉꯥ ꯃꯌꯥꯝ ꯑꯗꯣ ꯐꯥꯔꯒ ꯑꯩꯁꯨ ꯑꯆꯥ ꯉꯥ ꯈꯔꯗ ꯑꯣꯏꯔꯕꯁꯨ ꯐꯥꯒꯗꯧꯔꯤꯕꯅꯤ꯫" ꯑꯁꯤ ꯍꯥꯏꯔꯒ ꯃꯤꯅ ꯉꯥꯡꯉꯤꯕ ꯃꯌꯥꯝꯁꯤꯡ ꯑꯗꯨ ꯀꯔꯤꯒꯨꯝꯕ ꯑꯃꯠꯇ ꯚꯥꯞ ꯇꯥꯗꯕ ꯃꯈꯩ ꯄ꯭ꯔꯃꯣꯗ ꯑꯗꯨꯃꯛ ꯆꯠꯈ꯭ꯔꯦ꯫ ꯉꯥꯏꯍꯥꯛꯇꯪꯒꯤ ꯃꯇꯨꯡꯗ ꯏꯕꯦꯆꯥ ꯃꯁꯥ ꯅꯨꯡꯉꯥꯏꯇꯦ ꯍꯥꯏꯗꯨꯅ ꯑꯗꯨꯃꯛ ꯃꯈꯥ ꯇꯥꯅ ꯄꯣꯊꯥꯍꯧꯔꯦ꯫ ꯑꯁꯣꯝꯗꯅ ꯄ꯭ꯔꯃꯣ ꯍꯪꯒꯦꯝ ꯄꯧꯔꯥ ꯑꯗꯨ ꯄꯨꯔꯛꯂꯕ ꯃꯇꯨꯡ ꯃꯍꯥꯛꯀꯤ ꯏꯟ ꯁꯣꯟꯐꯝ ꯖꯒꯥꯗꯨꯗ ꯂꯥꯛꯂꯦ꯫ ꯑꯁꯨꯝꯅ ꯂꯥꯛꯂꯕ ꯃꯇꯝ ꯑꯗꯨꯗ ꯃꯌꯥꯝ ꯑꯗꯨꯗꯤ ꯀꯪꯐꯥꯜꯒꯤ ꯂꯝꯗ ꯑꯗꯨꯃꯛ ꯂꯦꯞꯂꯒ ꯑꯗꯨꯃꯛ ꯏꯟ ꯁꯣꯟꯅꯔꯤ꯫ ꯄ꯭ꯔꯃꯣ ꯃꯍꯥꯛꯀꯤ ꯍꯤ ꯑꯗꯨꯗ ꯄꯔꯞ ꯄꯔꯞ ꯀꯥꯈꯠꯂꯛꯂꯦ꯫ ꯑꯗꯨꯒ ꯍꯤ ꯑꯁꯦ ꯄꯔꯞ ꯄꯔꯞ ꯍꯣꯟꯗꯣꯛꯇꯨꯅ ꯑꯗꯨꯃꯛ ꯏꯟ ꯁꯣꯟꯕꯁꯤ ꯍꯧꯈ꯭ꯔꯦ꯫ ꯃꯌꯥꯝꯅꯗꯤ ꯍꯤ ꯑꯁꯤ ꯍꯣꯟꯗꯣꯛꯇꯕꯤꯗ ꯑꯗꯨꯃꯛ ꯏꯟ ꯑꯁꯤ ꯁꯣꯟꯁꯤ ꯍꯥꯏꯗꯅ ꯍꯥꯏꯅꯩ꯫ ꯑꯗꯨꯕꯨ ꯄ꯭ꯔꯃꯣꯗꯤ ꯃꯍꯥꯛꯀꯤ ꯃꯁꯥꯗ ꯑꯃꯠꯇ ꯌꯥꯗ꯭ꯔꯦ꯫ ꯑꯁꯨꯝꯅ ꯅꯨꯃꯤꯠ ꯇꯥꯔꯝꯗꯥꯏꯒꯤ ꯃꯇꯝꯅꯤ꯫ ꯃꯌꯥꯝ ꯑꯁꯤ ꯃꯍꯩ ꯃꯍꯩ ꯀꯥꯟꯅꯈ꯭ꯔꯦ꯫ ꯅꯣꯡ ꯑꯁꯤꯁꯨ ꯊꯤꯂꯤ ꯊꯤꯂꯤ ꯆꯨꯔꯝꯗꯥꯏꯒꯤ ꯃꯇꯝꯅꯤ꯫ ꯄ꯭ꯔꯃꯣ ꯃꯁꯥꯁꯤ ꯉꯥ ꯑꯁꯨꯛꯀꯤ ꯃꯇꯤꯛ ꯌꯥꯝꯅ ꯐꯥꯒꯠꯂꯛꯄꯗ ꯃꯍꯥꯛꯁꯤ ꯌꯨꯝꯗꯒ ꯀꯥꯅꯤꯡꯗ꯭ꯔꯕꯅꯤ꯫ ꯑꯁꯨꯛ ꯌꯥꯝꯅ ꯉꯥ ꯌꯥꯝꯅ ꯐꯥꯔꯤꯕꯁꯤꯗ ꯀꯔꯤꯒꯤ ꯏꯟ ꯁꯣꯟꯕꯁꯤ ꯇꯣꯛꯀꯗꯧꯔꯤꯕꯅꯣ? ꯁꯤ, ꯏꯕꯦꯆꯥ ꯃꯍꯥꯛ ꯑꯗꯨꯁꯨ ꯅꯤꯡꯉꯝꯗꯕ ꯁꯣꯏꯗꯅ ꯐꯥꯎꯒꯗꯧꯔꯤꯕꯅꯤ, ꯑꯩꯒꯤ ꯉꯥ ꯃꯌꯥꯝ ꯑꯁꯦ ꯍꯦꯛ ꯎꯠꯄ ꯃꯇꯝꯗ꯫ ꯑꯁꯤ ꯍꯥꯏꯔꯒ ꯏꯟ ꯑꯁꯤ ꯑꯁꯨꯝ ꯑꯁꯨꯝ ꯁꯣꯟꯗꯨꯅ ꯂꯥꯛꯂꯕ ꯃꯇꯝ, ꯇꯨꯡꯒꯣꯟꯗꯒꯤ ꯍꯦꯟꯗꯣꯛꯇꯨꯅ ꯄꯥꯇ꯭ꯔ ꯈꯔ ꯆꯥꯎꯕ ꯊꯨꯝꯃꯣꯛ ꯑꯃꯁꯨ ꯄꯨꯔꯛꯏ꯫ ꯏꯟ ꯑꯁꯤ ꯃꯈꯥ ꯇꯥꯅ ꯑꯁꯨꯝ ꯑꯁꯨꯝ ꯁꯣꯜꯂꯛꯄꯅ ꯉꯥ ꯑꯁꯤ ꯑꯁꯨꯛꯀꯤ ꯃꯇꯤꯛ ꯌꯥꯝꯅ ꯐꯥꯔꯛꯂꯦ꯫ ꯅꯣꯡ ꯑꯁꯤꯁꯨ ꯊꯤꯠꯂꯤ ꯊꯤꯠꯂꯤ ꯐꯥꯒꯤ ꯐꯥꯒꯤꯗꯒꯤ ꯆꯨꯊꯔꯛꯂꯦ꯫ ꯑꯍꯥꯟꯕꯗ ꯅꯣꯡ ꯑꯁꯤ ꯌꯥꯝꯅ ꯀꯟꯅ ꯆꯨꯔꯝꯗꯕꯅꯤ꯫ ꯑꯗꯨꯕꯨ ꯅꯣꯡ ꯑꯁꯤ ꯐꯨꯗꯤꯠ ꯐꯨꯕ ꯃꯈꯩ ꯆꯨꯊꯔꯛꯂꯦ꯫ ꯑꯁꯨꯝꯅ ꯂꯩꯔꯤꯉꯩ ꯃꯇꯝ ꯑꯗꯨꯗ ꯃꯃꯥꯡ ꯊꯪꯕ ꯁꯔꯨꯛ ꯑꯗꯣꯝꯗ ꯀꯅꯥꯒꯨꯝꯕ ꯃꯤꯁꯛ ꯑꯃ ꯂꯦꯞꯄꯒ ꯂꯩꯕꯒꯨꯝ ꯍꯤ ꯊꯥꯡꯐꯝ ꯑꯗꯨꯗ ꯃꯍꯥꯛꯅ ꯎꯔꯛꯂꯦ꯫ ꯅꯣꯡ ꯑꯁꯨꯛ ꯌꯥꯝꯅ ꯀꯟꯅ ꯆꯨꯔꯤꯕ ꯃꯔꯛ ꯑꯁꯤꯗ ꯀꯅꯥꯅꯣ ꯍꯤ ꯊꯥꯡꯐꯝ ꯑꯁꯤꯗ ꯂꯦꯞꯄꯒ ꯂꯩꯔꯤꯕꯁꯤꯅ? ꯑꯁꯤ ꯍꯥꯏꯔꯒ ꯄ꯭ꯔꯃꯣ ꯃꯁꯥꯗ ꯀꯔꯤꯒꯨꯝꯕ ꯑꯃꯠꯇ ꯈꯟꯕ ꯇꯧꯗ ꯑꯗꯨꯃꯛ ꯏꯟ ꯑꯗꯨ ꯅꯤꯡꯉꯥꯏꯗꯅ ꯁꯣꯜꯂꯤ꯫ ꯉꯥ ꯑꯁꯤꯁꯨ ꯂꯛꯄ ꯂꯦꯞꯇꯦ꯫ ꯄ꯭ꯔꯃꯣꯅ, "ꯑꯁꯨꯛ ꯌꯥꯝꯅ ꯉꯥ ꯂꯛꯄꯁꯤꯕꯨ ꯀꯔꯤꯅꯣ?" ꯇꯁꯦꯡꯅꯃꯛꯀꯤ ꯍꯥꯏꯔꯕꯗ ꯃꯍꯥꯛꯀꯤ ꯃꯁꯥꯁꯤ ꯑꯄꯨꯅꯕ ꯑꯃꯅ ꯄꯨꯕꯒꯨꯝ ꯇꯧꯔꯛꯂꯕꯅꯤ꯫ ꯑꯁꯨꯝꯅ ꯉꯥꯏꯍꯥꯛꯇꯪꯒꯤ ꯃꯇꯨꯡꯗ ꯅꯣꯡ ꯑꯁꯤ ꯂꯦꯞꯄ ꯂꯩꯇꯅ ꯆꯨꯊꯔꯛꯄꯗꯨꯗ ꯃꯍꯥꯛ ꯑꯁꯤ ꯏꯟ ꯁꯣꯟꯕꯗꯨ ꯇꯨꯃꯤꯟꯅ ꯇꯣꯛꯂꯦ꯫ ꯃꯍꯥꯛ ꯑꯁꯤꯁꯨ ꯍꯤ ꯍꯣꯜꯂꯒ ꯆꯠꯂꯒꯦ ꯍꯥꯏꯕ ꯋꯥꯈꯜ ꯈꯜꯂꯛꯂꯕ ꯃꯇꯝ ꯑꯗꯨꯗ ꯄ꯭ꯔꯃꯣ ꯃꯍꯥꯛꯀꯤ ꯋꯥꯈꯜꯗ ꯑꯁꯨꯝꯅ ꯈꯜꯂꯛꯏ, "ꯑꯩꯕꯨ ꯉꯁꯤꯒꯤ ꯅꯨꯃꯤꯠ ꯑꯁꯤ ꯀꯔꯤꯒꯨꯝꯕ ꯑꯃꯗꯤ ꯏꯇꯧ ꯇꯧꯕꯒꯨꯝ ꯑꯩꯒꯤ ꯏꯁꯥꯗ ꯈꯜꯂꯤꯗ꯫ ꯑꯣꯏꯔꯝꯗꯕꯁꯨ ꯌꯥꯏꯗ꯫" ꯑꯁꯤ ꯍꯥꯏꯔꯒ ꯄ꯭ꯔꯃꯣ ꯍꯤ ꯑꯗꯨ ꯃꯈꯥ ꯇꯥꯅ ꯑꯗꯨꯃꯛ ꯍꯣꯡꯒꯠꯂꯛꯏ꯫ ꯑꯁꯨꯝꯅ ꯇꯧꯔꯤꯉꯩ ꯇꯥꯟꯖꯥꯗꯨꯗ ꯍꯤꯌꯥꯡ ꯇꯥꯟꯅꯕꯒꯤ ꯃꯈꯣꯜꯗ ꯍꯩ ꯍꯩ ꯍꯥꯏꯗꯅ ꯃꯈꯣꯜ ꯈꯔꯁꯨ ꯇꯥꯕ ꯍꯧꯔꯛꯂꯤ꯫ ꯄ꯭ꯔꯃꯣ ꯃꯈꯣꯜ ꯑꯗꯨ ꯇꯥꯕ ꯃꯇꯝꯗ ꯃꯍꯥꯛꯀꯤ ꯋꯥꯈꯜꯗ ꯑꯁꯨꯝꯅ ꯈꯜꯂꯛꯏ, "ꯑꯦ, ꯀꯗꯣꯝꯗꯒꯤ ꯃꯤꯁꯤꯡꯅꯣ? ꯍꯧꯖꯤꯛ ꯃꯇꯝ ꯑꯁꯤꯗꯕꯨ ꯑꯩ ꯏꯊꯟꯇ ꯈꯛꯇ ꯅꯠꯇ꯭ꯔꯥ ꯄꯥꯠ ꯑꯁꯤꯗ ꯂꯩꯍꯧꯔꯤꯕꯁꯦ? ꯑꯗꯨꯒ ꯇꯥꯔꯛꯂꯤꯕ ꯈꯣꯟꯖꯦꯜ ꯑꯁꯤꯅ ꯀꯔꯤꯅꯣ?" ꯑꯁꯨꯝꯅ ꯋꯥꯈꯜꯗ ꯈꯟꯗꯨꯅ ꯂꯩꯔꯤꯉꯩ ꯇꯥꯟꯖꯥꯗꯨꯗ ꯀꯗꯣꯝ ꯊꯪꯕ ꯁꯔꯨꯛꯇꯒꯤꯅꯣ ꯈꯪꯗꯦ, ꯅꯨꯄꯥ ꯑꯃꯒꯤ ꯈꯣꯟꯖꯦꯜꯗ, "ꯃꯐꯝ ꯖꯒꯥ ꯑꯁꯤꯗ ꯑꯩꯈꯣꯏ ꯀꯅꯥꯒꯨꯝꯕ ꯑꯃꯒꯤ ꯊꯋꯥꯏ ꯉꯁꯤ ꯂꯧꯗꯕ ꯌꯥꯗ꯭ꯔꯦ꯫ ꯑꯗꯨꯅ ꯈꯣꯌꯨꯝ ꯂꯥꯌꯥꯝ ꯄꯨꯝꯅꯃꯛꯁꯤꯡ, ꯅꯈꯣꯏ ꯅꯁꯥ ꯅꯁꯥꯒꯤ ꯈꯨꯠꯂꯥꯏꯁꯤꯡ ꯑꯗꯨ ꯂꯣꯏꯅ ꯃꯔꯥꯡ ꯃꯔꯥꯡ ꯇꯧꯗꯨꯅ ꯊꯧꯔꯥꯡ ꯇꯧꯕ ꯍꯧꯔꯣ꯫" ꯑꯁꯤ ꯍꯥꯏꯔꯒ ꯅꯨꯄꯥ ꯑꯃꯒꯤ ꯈꯣꯟꯖꯦꯜꯗ ꯍꯥꯏꯕ ꯍꯧꯔꯛꯂꯦ꯫ ꯑꯗꯨꯕꯨ ꯈꯣꯟꯖꯦꯜꯁꯤꯡ ꯈꯛꯇꯃꯛ ꯇꯥꯕꯒꯤ ꯋꯥꯅꯤ, ꯃꯁꯛ ꯃꯁꯥꯗꯤ ꯑꯃꯠꯇ ꯎꯕ ꯐꯪꯗꯦ꯫ ꯄ꯭ꯔꯃꯣ ꯃꯁꯥꯗꯨ ꯈꯔ ꯈꯔ ꯀꯤꯕ ꯍꯧꯔꯛꯂꯦ꯫ ꯄ꯭ꯔꯃꯣꯅ, "ꯑꯦ, ꯀꯩꯅꯣ ꯇꯥꯔꯛꯂꯤꯕ ꯈꯣꯟꯖꯦꯜ ꯃꯌꯥꯝ ꯑꯁꯤꯗꯤ? ꯑꯩꯒꯤ ꯋꯥꯈꯜꯅꯔꯥ?" ꯑꯁꯤ ꯍꯥꯏꯔꯒ ꯄ꯭ꯔꯃꯣꯁꯨ ꯃꯁꯥꯗ ꯖꯥꯠ ꯖꯥꯠ ꯌꯥꯝꯅ ꯈꯟꯗꯨꯅ ꯂꯩꯔꯤꯉꯩ ꯃꯇꯝ ꯑꯗꯨꯗ ꯃꯍꯥꯛꯀꯤ ꯍꯤ ꯑꯁꯤ ꯀꯅꯥꯒꯨꯝꯕ ꯑꯃꯅ ꯊꯣꯛ ꯊꯣꯛ ꯂꯥꯎꯅ ꯆꯦꯞꯂꯛꯂꯦ꯫ ꯑꯗꯨꯕꯨ ꯍꯤ ꯆꯦꯞꯂꯛꯄꯁꯤ ꯀꯔꯤꯒꯨꯝꯕ ꯑꯃꯠꯇ ꯃꯁꯥꯗ ꯑꯀꯤꯕ ꯇꯨꯖꯨꯡꯕ ꯃꯁꯥꯗ ꯐꯥꯎꯖꯔꯕꯁꯨ, ꯉꯝꯅ ꯉꯝꯅꯕ ꯃꯍꯥꯛꯁꯨ ꯑꯗꯨꯃꯛ ꯍꯣꯟꯗꯨꯅ ꯂꯥꯛꯄꯅꯤ꯫ ꯑꯁꯨꯝꯅ ꯂꯥꯛꯂꯕ ꯃꯇꯝ ꯑꯗꯨꯗ ꯃꯈꯣꯏꯒꯤ ꯍꯤꯗꯦꯟ ꯊꯥꯐꯝ ꯑꯗꯨ ꯌꯧꯔꯦ꯫ ꯃꯐꯝ ꯑꯗꯨ ꯌꯧꯔꯝꯗꯥꯏꯒꯤ ꯃꯇꯝ, ꯍꯤꯗꯒꯤ ꯀꯥꯈꯠꯂꯛꯀꯦ ꯍꯥꯏꯗꯅ ꯇꯧꯕ ꯇꯥꯟꯖꯥꯗꯨꯗ, ꯀꯗꯣꯝ ꯊꯪꯕ ꯁꯔꯨꯛꯇꯒꯤꯅꯣ ꯈꯪꯗꯦ, ꯃꯤꯇꯝ ꯑꯃꯅ ꯃꯍꯥꯛꯀꯤ ꯃꯈꯣꯡ ꯑꯁꯤ ꯊꯥꯞ ꯂꯥꯎꯅ ꯍꯦꯛꯇ ꯄꯥꯏꯈ꯭ꯔꯦ꯫ ꯄ꯭ꯔꯃꯣ ꯃꯁꯥꯗ ꯏꯄꯥ ꯄꯥꯈꯠꯂꯤ꯫ "ꯑꯦ, ꯀꯩꯅꯣ ꯇꯧꯔꯤꯁꯤꯗꯤ? ꯑꯩꯒꯤ ꯏꯁꯥꯁꯤ ꯀꯔꯤꯒꯨꯝꯕ ꯑꯃꯅ ꯑꯐꯥ ꯑꯄꯨꯅꯕꯒꯨꯝꯅ ꯑꯩꯒꯤ ꯏꯁꯥꯁꯤ ꯇꯧꯏꯗ꯫" ꯑꯁꯤ ꯍꯥꯏꯔꯒ ꯃꯍꯥꯛꯀꯤ ꯃꯈꯣꯡ ꯑꯗꯨ ꯁꯠꯂꯒ ꯆꯠꯀꯦ ꯍꯥꯏꯗꯅ ꯇꯧꯕ ꯇꯥꯟꯖꯥꯗꯨꯗ ꯇꯨꯡ ꯑꯣꯟꯊꯣꯛꯇꯨꯅ ꯍꯦꯛ ꯌꯦꯡꯂꯛꯏ꯫ ꯀꯅꯥ ꯀꯅꯥꯅꯣ ꯃꯤꯑꯣꯏ ꯈꯔ ꯃꯨꯔꯨꯝ ꯃꯨꯔꯨꯝ ꯁꯣꯜꯂꯒ ꯃꯈꯣꯜ ꯈꯔ ꯂꯦꯞꯄꯒꯨꯝꯅꯁꯨ ꯇꯧꯏ ꯍꯥꯏꯗꯅ ꯑꯗꯨꯃꯛ ꯃꯃꯥꯏ ꯑꯗꯨ ꯑꯣꯟꯊꯣꯛꯇꯨꯅ ꯌꯦꯡꯂꯛꯄ ꯃꯇꯝꯗ, ꯄ꯭ꯔꯃꯣꯒꯤ ꯇꯨꯡꯊꯪꯕ ꯁꯔꯨꯛ ꯑꯁꯤꯗ ꯀꯅꯥꯒꯨꯝꯕ ꯑꯃ ꯑꯀꯤꯕ ꯐꯪꯂꯕ ꯈꯣꯟꯖꯦꯜꯗ ꯃꯨꯔꯨꯝ ꯃꯨꯔꯨꯝ ꯁꯣꯜꯂꯒ ꯃꯨꯁꯤꯟ ꯃꯨꯁꯤꯟ ꯃꯨꯔꯕ, ꯃꯀꯣꯛ ꯌꯥꯎꯗꯕ ꯈꯔ, ꯃꯈꯣꯡ ꯌꯥꯎꯗꯕ ꯈꯔ, ꯃꯈꯣꯏ ꯃꯤꯇꯝ ꯈꯔ ꯂꯦꯞꯄꯒ ꯂꯩꯔꯝꯕꯗꯨ ꯄ꯭ꯔꯃꯣꯁꯨ ꯎꯔꯤ꯫ ꯃꯇꯧ ꯑꯗꯨꯗ ꯄ꯭ꯔꯃꯣ ꯃꯍꯥꯛꯀꯤ ꯃꯁꯥꯗ ꯑꯀꯤꯕꯅ ꯄꯤꯛ ꯊꯜꯂꯤ꯫ ꯄ꯭ꯔꯃꯣꯁꯨ ꯃꯁꯥꯗꯨ ꯌꯥꯝꯅ ꯂꯥꯎꯒꯦ ꯍꯥꯏꯗꯅ ꯈꯜꯂꯤ, ꯑꯗꯨꯕꯨ ꯃꯁꯥꯗꯨ ꯀꯤꯕ ꯍꯦꯟꯃꯟꯈꯤꯕꯗꯨꯅ ꯂꯥꯎꯕ ꯑꯃꯠꯇ ꯍꯦꯛ ꯉꯝꯈꯤꯗ꯭ꯔꯦ꯫ ꯄ꯭ꯔꯃꯣꯅ, "ꯑꯣꯍ, ꯑꯩ ꯉꯁꯤꯗꯤ ꯏꯁꯥꯁꯤ ꯊꯋꯥꯏ ꯃꯥꯡꯕ ꯇꯥꯔꯦ꯫ ꯁꯣꯏꯗ꯭ꯔꯦ, ꯉꯁꯤꯒꯤ ꯅꯨꯃꯤꯠꯁꯤꯃꯗꯤ ꯁꯣꯏꯗ꯭ꯔꯦ꯫" ꯑꯁꯤ ꯍꯥꯏꯔꯒ ꯄ꯭ꯔꯃꯣ ꯃꯃꯤꯠꯇꯒꯤ ꯃꯄꯤ ꯇꯥꯅ ꯇꯥꯅ ꯑꯗꯨꯃꯛ ꯀꯞꯆꯩ, ꯃꯔꯣꯜꯗꯤ ꯑꯃꯠꯇ ꯊꯣꯛꯄ ꯉꯝꯗ꯫ ꯑꯁꯨꯝꯅ ꯉꯥꯏꯍꯥꯛꯇꯪꯒꯤ ꯃꯇꯨꯡꯗ ꯄ꯭ꯔꯃꯣ ꯃꯁꯥꯗꯨ ꯑꯁꯨꯝ ꯁꯣꯔꯣ ꯁꯣꯔꯣ ꯄꯥꯏꯔꯒ ꯁꯤꯡꯈꯤꯕꯅ ꯏꯁꯤꯡ ꯃꯈꯥꯗ ꯄꯨꯊꯈ꯭ꯔꯦ꯫ ꯅꯣꯡꯉꯥꯜꯂꯛꯂꯕ ꯃꯇꯝꯗ ꯃꯔꯥꯡ ꯃꯔꯥꯡ ꯇꯧꯅꯔꯛꯏ꯫ ꯉꯔꯥꯡ ꯏꯟ ꯁꯣꯟꯕ ꯆꯠꯈꯤꯕ ꯄ꯭ꯔꯃꯣꯗꯨ ꯏꯁꯤꯡꯗ ꯁꯤꯅ ꯐꯪꯂꯦ ꯍꯥꯏꯗꯅ ꯃꯌꯥꯝ ꯑꯁꯤ ꯍꯦꯛꯇ ꯂꯥꯡꯅꯩ꯫ ꯄꯥꯎ ꯑꯗꯨ ꯇꯥꯕ ꯃꯇꯝꯗ ꯏꯕꯦꯆꯥꯁꯨ ꯃꯁꯥꯗꯨ ꯀꯤꯕꯅ ꯊꯛ ꯊꯛ ꯅꯤꯛꯂꯤ꯫ ꯃꯍꯥꯛꯀꯤ ꯃꯃꯥꯡꯗ ꯎꯈꯤꯕ ꯄꯨꯝꯅꯃꯛꯁꯤꯡ ꯑꯗꯨꯅ ꯃꯔꯝ ꯑꯣꯏꯗꯨꯅ ꯊꯣꯛꯂꯤꯕ ꯊꯧꯗꯣꯛꯁꯤꯡ ꯑꯁꯤ ꯃꯁꯤ ꯃꯍꯥꯛꯁꯨ ꯈꯟꯖꯤꯜꯂꯨꯔꯒ ꯑꯀꯤꯕ ꯐꯪꯂꯛꯂꯤ꯫ "ꯑꯩꯅ ꯆꯠꯀꯅꯨ ꯍꯥꯏꯗꯨꯅ ꯊꯤꯡꯈꯤꯕ ꯃꯇꯝ ꯑꯗꯨꯗ ꯆꯠꯂꯝꯗ꯭ꯔꯒꯗꯤ ꯀꯩꯁꯨ ꯊꯣꯏꯗꯣꯛꯄ ꯑꯃꯠꯇꯁꯨ ꯇꯧꯔꯣꯏꯗꯕꯅꯤ꯫ ꯑꯗꯨꯕꯨ ꯄ꯭ꯔꯃꯣ, ꯅꯪꯒꯤ ꯊꯋꯥꯏ ꯑꯁꯤ ꯑꯁꯨꯝꯅ ꯊꯣꯛꯎ ꯍꯥꯏꯗꯅ ꯇꯝꯈ꯭ꯔꯕ ꯃꯥꯜꯂꯤ꯫" ꯑꯁꯤ ꯍꯥꯏꯔꯒ ꯏꯕꯦꯆꯥꯁꯨ ꯍꯤꯛꯅ ꯍꯤꯛꯅ ꯀꯞꯄꯤ꯫ ꯑꯁꯨꯝ ꯇꯧꯗꯅ ꯄ꯭ꯔꯃꯣꯒꯤ ꯃꯊꯧ ꯃꯉꯝꯁꯤꯡ ꯑꯗꯨꯁꯨ ꯄꯥꯡꯊꯣꯛꯄ ꯂꯣꯏꯁꯤꯟꯈ꯭ꯔꯦ꯫ ꯉꯥꯏꯍꯥꯛꯇꯪꯒꯤ ꯃꯇꯨꯡꯗ ꯃꯈꯣꯏ ꯃꯌꯥꯝ ꯑꯁꯤꯁꯨ ꯃꯍꯩ ꯃꯍꯩ ꯃꯌꯨꯝꯗ ꯃꯊꯧ ꯃꯉꯝ ꯄꯥꯡꯊꯣꯛꯄ ꯂꯣꯏꯁꯤꯟꯅꯔꯕ ꯃꯇꯨꯡꯗ ꯍꯜꯂꯛꯄꯅꯤ꯫ ꯂꯩꯀꯥꯏꯒꯤ ꯅꯍꯥꯁꯤꯡ ꯑꯁꯤꯁꯨ ꯃꯆꯤꯜꯗ ꯃꯨꯔꯨꯝ ꯃꯨꯔꯨꯝ ꯁꯣꯟꯗꯨꯅ ꯁꯤꯔꯤꯕ ꯃꯤꯁꯤ ꯑꯁꯤ ꯉꯁꯤꯒꯤ ꯅꯨꯃꯤꯠ ꯑꯁꯤꯗ ꯈ꯭ꯋꯥꯏꯗꯒꯤ ꯀꯤꯕ ꯃꯤꯁꯤꯅꯤ ꯍꯥꯏꯗꯅ ꯃꯌꯥꯝ ꯑꯁꯤ ꯃꯨꯔꯨꯝ ꯃꯨꯔꯨꯝ ꯍꯦꯛꯇ ꯁꯣꯟꯅꯕꯅꯤ꯫ ꯄ꯭ꯔꯃꯣꯒꯤ ꯃꯍꯥꯛꯀꯤ ꯍꯛꯆꯥꯡ ꯑꯗꯨꯁꯨ ꯃꯨꯁꯤꯟ ꯃꯨꯔꯒ ꯏꯁꯤꯡ ꯍꯥꯡꯒꯠꯇꯨꯅ ꯂꯩꯔꯝꯃꯤ꯫ ꯇꯧꯔꯤꯕ ꯄꯨꯝꯅꯃꯛꯁꯤꯡ ꯑꯗꯨꯗ ꯂꯣꯏꯅ ꯍꯦꯛꯇ ꯀꯤꯅꯕꯅꯤ ꯃꯌꯥꯝ ꯑꯁꯤ꯫ ꯂꯩꯀꯥꯏꯒꯤ ꯑꯍꯜ ꯑꯃꯅ ꯑꯁꯨꯝꯅ ꯍꯥꯏꯔꯛꯏ, "ꯃꯃꯥꯡꯊꯛꯇ ꯏꯁꯤꯡ ꯇꯥꯔꯒ ꯁꯤꯈꯤꯕ ꯃꯌꯥꯝ ꯑꯗꯣ ꯉꯁꯤꯒꯤ ꯑꯁꯤꯒꯨꯝꯅ ꯍꯦꯛ ꯑꯃꯠꯇ ꯍꯦꯛ ꯇꯧꯗꯦꯗ꯫ ꯇꯧꯕ ꯇꯥꯔꯕꯁꯨ ꯉꯁꯤꯒꯤ ꯀꯥ ꯍꯦꯟꯅ ꯃꯃꯤꯠ ꯃꯅꯥ ꯉꯣꯔꯣꯡ ꯉꯣꯔꯣꯡ ꯑꯣꯟꯈꯠꯂꯒ ꯃꯁꯝꯁꯤꯡ ꯑꯁꯤ ꯏꯁꯤꯡ ꯃꯅꯨꯡꯗ ꯆꯞ ꯆꯞ ꯇꯤꯡꯅ ꯂꯩꯔꯝꯕꯗꯣ, ꯁꯤꯒꯨꯝꯕ ꯊꯧꯗꯣꯛ ꯑꯁꯤꯗꯤ ꯑꯃꯠꯇꯁꯨ ꯃꯃꯥꯡꯒꯤ ꯊꯧꯗꯣꯛꯁꯤꯡꯗ ꯑꯃꯠꯇꯁꯨ ꯊꯣꯛꯈꯤꯗ꯭ꯔꯤ꯫" ꯑꯁꯤ ꯍꯥꯏꯔꯒ ꯃꯈꯣꯏꯁꯦ ꯂꯥꯛꯄꯅꯤ꯫ ꯅꯨꯃꯤꯠꯇꯨꯗꯒꯤ ꯍꯧꯅ ꯄꯥꯠ ꯑꯁꯤꯗ ꯀꯅꯥꯒꯨꯝꯕ ꯑꯃꯠꯇ ꯍꯦꯛ ꯀꯨꯝꯅꯔꯝꯗꯦ꯫ ꯄꯥꯠ ꯑꯁꯤꯗ ꯊꯣꯛꯂꯤꯕ ꯈꯣꯟꯖꯦꯜꯁꯤꯡ ꯑꯁꯤ ꯅꯣꯡꯃ ꯅꯣꯡꯃꯒꯤ ꯑꯁꯨꯛꯀꯤ ꯃꯇꯤꯛ ꯌꯥꯝꯅ ꯇꯝꯅꯕ ꯍꯧꯔꯛꯂꯤ꯫ ꯅꯣꯡꯃ ꯑꯃꯅ ꯄ꯭ꯔꯃꯣꯅ ꯀꯞꯄꯒꯤ ꯃꯈꯣꯜ, ꯑꯗꯨꯒ ꯅꯣꯡꯃ ꯑꯃꯅ ꯄ꯭ꯔꯃꯣꯅ ꯏꯁꯤꯡ ꯁꯥꯟꯅꯔꯒ ꯅꯣꯛꯈꯦꯗꯅ ꯀꯣꯏꯁꯦꯟ ꯁꯦꯟꯗꯨꯅ ꯏꯁꯤꯡ ꯃꯌꯥꯏꯁꯤꯗ ꯁꯥꯟꯅꯕꯒꯤ ꯃꯈꯣꯜ, ꯅꯣꯡꯃ ꯑꯃꯅ ꯏꯔꯨꯞ ꯏꯔꯨꯞꯇꯅ ꯁꯥꯟꯅꯕꯒꯤ ꯃꯈꯣꯜ, ꯑꯁꯤꯒꯨꯝꯂꯕ ꯀꯤꯔ ꯀꯤꯔꯕ ꯈꯣꯟꯖꯦꯜ ꯃꯌꯥꯝ ꯑꯁꯤ ꯈꯨꯜ ꯑꯁꯤꯒꯤ ꯂꯩꯀꯥꯏꯒꯤ ꯃꯤꯌꯥꯝꯁꯤꯡ ꯑꯁꯤꯅ ꯂꯦꯞꯄ ꯂꯩꯇꯅ ꯇꯥꯕ ꯍꯧꯔꯛꯂꯕꯅꯤ꯫ ꯅꯣꯡꯃ ꯅꯨꯃꯤꯠ ꯑꯃ ꯔꯥꯖ ꯑꯃꯗꯤ ꯗꯤꯄꯛ ꯄꯥꯠꯇꯁꯨ ꯇꯥꯕ ꯌꯥꯗ꯭ꯔꯕꯅꯤꯅ ꯃꯈꯣꯏꯁꯨ ꯀꯩ ꯀꯩꯅꯣ ꯈꯔ ꯍꯤꯡꯅꯕ ꯆꯠꯂꯨꯁꯤ ꯍꯥꯏꯗꯅ ꯍꯖꯤꯔꯥ ꯁꯨꯕ ꯆꯠꯄꯅꯤ꯫ ꯅꯨꯃꯤꯠꯇꯨꯃꯗꯤ ꯃꯈꯣꯏꯁꯨ ꯌꯨꯝ ꯁꯥꯕ ꯂꯣꯏꯁꯤꯜꯂꯕꯅꯤꯅ ꯌꯨꯝꯕꯨꯒ ꯀꯩ ꯀꯩꯅꯣ ꯈꯔ ꯆꯥꯃꯤꯟ ꯊꯛꯃꯤꯟꯅꯈꯤꯁꯤ ꯍꯥꯏꯗꯅ ꯈꯔ ꯊꯦꯡꯅ ꯂꯣꯏꯁꯤꯜꯂꯤ꯫ ꯑꯗꯨꯒ ꯊꯛꯄ ꯆꯥꯕ ꯇꯧꯔꯕ ꯃꯇꯨꯡ ꯃꯈꯣꯏꯁꯤ ꯃꯌꯨꯝꯗ ꯍꯜꯂꯛꯄꯅꯤ꯫ ꯌꯨꯒ ꯊꯛ ꯊꯛꯇꯅ ꯂꯥꯛꯂꯤ꯫ ꯃꯁꯥꯗ ꯑꯀꯤꯕ ꯇꯨꯖꯨꯡꯕꯁꯨ ꯀꯌꯥ ꯊꯣꯏꯅ ꯐꯥꯎꯈꯤꯗ꯭ꯔꯦ꯫ ꯃꯁꯥꯗ ꯑꯗꯨꯃꯛ ꯅꯨꯡꯉꯥꯏꯅ ꯏꯪꯅ ꯆꯤꯛꯅ ꯑꯗꯨꯃꯛ ꯂꯥꯛꯄꯅꯤ꯫ ꯃꯈꯣꯏꯒꯤ ꯈꯨꯜ ꯌꯧꯔꯝꯗꯥꯏꯒꯤ ꯃꯇꯝ ꯑꯗꯨꯗ ꯗꯤꯄꯛꯅ ꯌꯨ ꯉꯥꯎꯔꯤ ꯉꯥꯎꯔꯤ ꯑꯁꯨꯝꯅ ꯍꯪꯂꯛꯏ, "ꯏꯇꯥꯎ, ꯍꯟꯗꯛ ꯑꯩꯈꯣꯏꯒꯤ ꯈꯨꯜꯗ ꯊꯣꯛꯂꯤꯕ ꯃꯌꯥꯝ ꯑꯁꯤꯕꯨ, ꯏꯅꯦ ꯄ꯭ꯔꯃꯣꯗꯣ, ꯃꯍꯥꯛ ꯁꯤꯔꯝꯗ꯭ꯔꯒꯗꯤ ꯈꯔꯁꯨ ꯐꯒꯗꯕꯅꯤ꯫ ꯏꯇꯥꯎ, ꯍꯟꯗꯛ ꯑꯩꯈꯣꯏꯒꯤ ꯈꯨꯜ ꯑꯁꯤꯗ ꯌꯦꯡꯉꯨ, ꯅꯤꯡꯊꯝꯊꯥꯒꯤ ꯃꯇꯝꯃꯛꯁꯨ ꯑꯣꯏꯗ꯭ꯔꯤ꯫ ꯃꯇꯧ ꯀꯔꯝꯅ ꯂꯩꯆꯤꯜ ꯑꯁꯤ ꯇꯥꯔꯛꯂꯤꯕꯅꯣ? ꯂꯩꯆꯤꯜꯅ ꯄꯨꯡꯊꯥ ꯊꯥꯔꯒ ꯃꯇꯧ ꯀꯔꯝꯅ ꯅꯪꯒ ꯑꯩꯒꯁꯤ ꯎꯅꯗ꯭ꯔꯤꯕꯅꯣ? ꯒ꯭ꯌꯥꯟ ꯃꯦꯟꯒ ꯑꯃꯠꯇ ꯍꯦꯛ ꯇꯥꯗꯦ꯫" ꯑꯁꯨꯝꯅ ꯋꯥ ꯍꯧꯗꯣꯔꯛꯄꯅꯤ꯫ ꯃꯗꯨꯗ ꯔꯥꯖꯅ ꯑꯁꯨꯝꯅ ꯍꯥꯏꯔꯛꯏ, "ꯏꯇꯥꯎ, ꯌꯥꯔꯦꯁꯤ꯫ ꯁꯤꯒꯤ ꯋꯥꯐꯝ ꯑꯁꯤ ꯁꯥꯟꯅꯒꯨꯝꯁꯤ꯫ ꯑꯩꯗꯤ ꯏꯁꯥꯁꯤ ꯏꯍꯩ ꯍꯩꯅꯗꯦ꯫" "ꯃꯗꯨꯁꯨ ꯅꯨꯄꯥ ꯑꯃ ꯑꯣꯏꯕꯒꯤ ꯋꯥꯉꯥꯡ ꯁꯉꯥꯡꯅꯤ꯫ ꯅꯪ ꯅꯁꯥꯅ ꯀꯤꯔꯦ ꯍꯥꯏꯕ ꯑꯩ ꯈꯪꯏ꯫ ꯌꯥꯔꯦ, ꯌꯥꯔꯦ꯫ ꯀꯤꯔꯕꯅꯤꯅ ꯋꯥꯁꯤꯡ ꯑꯁꯤ ꯁꯥꯟꯅꯔꯒꯨꯝꯁꯤ꯫" ꯗꯤꯄꯛꯅ ꯍꯥꯏꯔꯛꯂꯤꯕꯗꯣ ꯀꯔꯦꯝꯅꯔꯤꯕꯅꯤ꯫ ꯔꯥꯖꯅ, "ꯏꯇꯥꯎ, ꯀꯤꯕꯒꯤ ꯋꯥ ꯅꯠꯇꯦꯕ꯫ ꯑꯁꯤꯒꯨꯝꯕ ꯋꯥꯁꯤ ꯂꯝꯕꯤ ꯆꯠꯂꯤꯉꯩ ꯃꯇꯝ ꯑꯁꯤꯗ ꯀꯌꯥ ꯁꯥꯟꯅꯅꯤꯡꯗꯕꯒꯤ ꯋꯥꯅꯤꯗ꯫" "ꯏꯇꯥꯎ, ꯌꯥꯔꯦ, ꯈꯪꯉꯤ꯫ ꯏꯇꯥꯎꯅ ꯀꯤꯔꯒꯕꯨꯗꯤ ꯀꯤꯔꯦ ꯑꯗꯨꯝ ꯍꯥꯏꯌꯨꯗ꯫ ꯀꯤꯗ꯭ꯔꯒꯗꯤ ꯑꯗꯨꯝ ꯀꯤꯗ꯭ꯔꯦ, ꯂꯣꯏꯔꯦ꯫ ꯑꯁꯤꯗ ꯋꯥ ꯍꯥꯏꯕꯕꯨ꯫" "ꯑꯦꯔꯥ ꯏꯇꯥꯎ, ꯑꯩꯁꯦ ꯄꯪꯀꯤꯗ ꯀꯤꯕ ꯃꯤ ꯌꯥꯝꯅ ꯃꯥꯟꯕ꯭ꯔꯥ? ꯂꯥꯛꯑꯣꯁꯦ, ꯌꯨꯝꯗ ꯈꯔ ꯊꯨꯅ ꯆꯠꯁꯤ, ꯋꯥꯊꯤ ꯋꯥꯔꯦꯝ ꯉꯥꯡꯗꯨꯅ ꯂꯩꯔꯦ꯫" ꯑꯁꯤ ꯍꯥꯏꯔꯒ ꯑꯅꯤꯁꯤ ꯑꯗꯨꯃꯛ ꯂꯥꯛꯄꯅꯤ꯫ ꯑꯁꯨꯝꯅ ꯑꯁꯨꯝ ꯂꯥꯛꯂꯕ ꯀꯥꯟ ꯑꯗꯨꯗ ꯍꯤꯗꯦꯟ ꯊꯥꯐꯝ, ꯍꯥꯏꯕꯗꯤ ꯍꯤ ꯊꯥꯡꯐꯝ ꯖꯒꯥꯗꯨ ꯌꯧꯔꯛꯂꯤ꯫ ꯄ꯭ꯔꯃꯣꯅ ꯍꯦꯛ ꯍꯦꯛ ꯀꯨꯝꯕ ꯍꯤ ꯊꯥꯡꯐꯝ ꯖꯒꯥꯗꯨꯅꯤ꯫ ꯃꯗꯨ ꯍꯦꯛ ꯌꯧꯔꯛꯄ ꯃꯇꯝꯗ ꯀꯗꯣꯝꯗꯒꯤ ꯋꯥꯈꯜꯅꯣ ꯈꯪꯗꯦ, ꯗꯤꯄꯛꯅ ꯑꯁꯨꯝꯅ ꯍꯦꯛ ꯍꯥꯏꯔꯛꯏ, "ꯑꯦ ꯏꯇꯥꯎ, ꯁꯤꯒꯤ ꯍꯤ ꯊꯥꯡꯐꯝꯁꯤꯗ ꯅꯠꯇ꯭ꯔꯥ ꯏꯅꯦ ꯄ꯭ꯔꯃꯣꯅ ꯍꯦꯛ ꯍꯦꯛ ꯏꯟ ꯁꯣꯟꯕ ꯖꯒꯥꯗꯣ?" "ꯃꯥꯅꯤꯗ꯫" ꯗꯤꯄꯛꯅ ꯍꯥꯏꯔꯛꯂꯤꯕ ꯋꯥꯐꯝ ꯑꯗꯨꯗ ꯔꯥꯖꯇꯤ ꯃꯁꯥꯗꯣ ꯏꯀꯤ ꯀꯤꯔꯦ꯫ "ꯏꯇꯥꯎ, ꯀꯩꯅꯣ ꯅꯪꯅ ꯉꯥꯡꯉꯤꯗꯨꯕꯨ? ꯑꯁ ꯂꯥꯎꯁꯤ, ꯁꯤꯈ꯭ꯔꯗꯤ ꯁꯤꯈ꯭ꯔꯦ ꯌꯥꯔꯦ꯫" ꯑꯁꯤ ꯍꯥꯏꯔꯒ ꯂꯥꯛꯄꯅꯤ꯫ ꯑꯗꯨꯕꯨ ꯗꯤꯄꯛꯅ ꯋꯥ ꯃꯈꯥ ꯇꯥꯅ, "ꯁꯤꯠ, ꯉꯥꯏꯈꯣ, ꯃꯐꯝ ꯖꯒꯥꯁꯤꯗꯅꯤ ꯃꯍꯥꯛꯅ ꯁꯤꯈꯤꯕꯗꯣ꯫ ꯍꯟꯗꯛꯇꯁꯨ ꯈꯨꯜ ꯂꯩꯀꯥꯏꯒꯤ ꯃꯤꯑꯣꯏꯅꯁꯨ ꯇꯝꯅꯩ ꯇꯝꯅꯩ ꯍꯥꯏꯗꯅ ꯃꯌꯥꯝꯅ ꯀꯤꯅꯔꯤꯕꯁꯤ ꯑꯃꯨꯛꯇꯪꯗꯤ ꯆꯥꯡꯌꯦꯡ ꯇꯧꯔꯒ ꯌꯦꯡꯁꯤꯔꯥ?" "ꯏꯇꯥꯎ, ꯑꯩꯗꯤ ꯑꯗꯨꯒꯨꯝꯕ ꯊꯕꯛꯇꯣ ꯍꯩꯅꯗꯦ꯫ ꯑꯩ ꯇꯜꯂꯤꯀꯣ, ꯑꯩ ꯇꯜꯂꯤ꯫" "ꯍꯥꯏ, ꯉꯥꯏꯈꯣ, ꯅꯨꯄꯥ ꯃꯆꯥꯅꯤ꯫ ꯆꯥꯡꯌꯦꯡ ꯑꯁꯤ ꯃꯈꯜ ꯃꯈꯜ ꯇꯧꯒꯗꯕꯅꯤ꯫ ꯈꯨꯗꯣꯡꯊꯤꯕ ꯅꯪꯂꯒꯁꯨ ꯀꯩꯁꯨ ꯊꯣꯏꯗꯣꯛꯄ ꯑꯃꯠꯇ ꯇꯧꯔꯣꯏ꯫" ꯑꯁꯨꯝꯅ ꯉꯥꯡꯅꯔꯤꯉꯩ ꯃꯇꯝ ꯑꯗꯨꯗ ꯀꯗꯣꯝ ꯊꯪꯕ ꯁꯔꯨꯛꯇꯒꯤꯅꯣ ꯈꯪꯗꯦ, ꯃꯈꯣꯜ ꯑꯃ ꯖꯝ ꯂꯥꯎꯅ ꯍꯦꯛꯇ ꯏꯁꯤꯡ ꯃꯅꯨꯡ ꯑꯗꯨꯗ ꯇꯥꯁꯤꯟꯈꯤꯕꯒꯤ ꯃꯈꯣꯜ ꯑꯃ ꯇꯥꯕ ꯍꯧꯔꯛꯂꯦ꯫ ꯃꯈꯣꯜ ꯑꯗꯨ ꯇꯥꯕ ꯃꯇꯝꯗ ꯆꯞ ꯍꯦꯛꯇ ꯂꯦꯞꯄꯤ꯫ ꯃꯗꯨꯗ ꯗꯤꯄꯛꯅ ꯑꯁꯨꯝꯅ ꯍꯥꯏꯔꯛꯏ, "ꯏꯇꯥꯎ, ꯀꯩꯅꯣ ꯍꯧꯖꯤꯛꯀꯤꯗꯣ?" ꯔꯥꯖꯁꯨ ꯈꯪꯗꯦ ꯍꯥꯏꯗꯅ ꯍꯥꯏꯔꯛꯏ꯫ ꯃꯈꯣꯜꯁꯤꯡ ꯑꯗꯨ ꯉꯥꯏꯍꯥꯛꯇꯪ ꯂꯩꯔꯕ ꯃꯇꯨꯡꯗ ꯑꯃꯨꯛꯁꯨ ꯖꯝ ꯂꯥꯎꯅ ꯍꯦꯛꯇ ꯇꯥꯔꯛꯏ꯫ ꯔꯥꯖꯅ, "ꯑꯁ ꯏꯇꯥꯎ, ꯂꯥꯎꯁꯤ, ꯃꯐꯝ ꯑꯁꯦ ꯈꯔ ꯊꯨꯅ ꯊꯥꯗꯣꯛꯇꯨꯅ ꯑꯗꯨꯃꯛ ꯆꯠꯂꯁꯤ꯫ ꯅꯠꯇ꯭ꯔꯒꯗꯤ ꯃꯐꯝ ꯖꯒꯥ ꯑꯁꯤꯗ ꯀꯨꯏꯅ ꯄꯟꯊꯗꯨꯅ ꯂꯩꯔꯕꯗꯤ ꯑꯩꯈꯣꯏ ꯈꯨꯗꯣꯡꯊꯤꯕ ꯅꯪꯂꯛꯄꯁꯨ ꯌꯥꯏ꯫" ꯔꯥꯖꯅ ꯍꯥꯏꯔꯛꯂꯤꯕ ꯋꯥꯐꯝ ꯑꯗꯨ ꯗꯤꯄꯛꯇꯤ ꯀꯔꯤꯒꯨꯝꯕ ꯑꯃꯠꯇ ꯇꯥꯗꯦ꯫ "ꯏꯇꯥꯎ, ꯉꯥꯏꯈꯣ, ꯉꯥꯏꯍꯥꯛꯇꯪ ꯂꯩꯈꯤꯁꯤ꯫" ꯗꯤꯄꯛꯇꯤ ꯃꯁꯥꯗ ꯀꯔꯤꯒꯨꯝꯕ ꯑꯃꯠꯇ ꯀꯤꯗꯦ꯫ ꯑꯗꯨꯕꯨ ꯔꯥꯖꯇꯤ ꯃꯍꯥꯛꯀꯤ ꯃꯁꯥꯗ ꯍꯩꯅꯗꯕꯅ ꯍꯦꯛꯇ ꯌꯥꯗ꯭ꯔꯦ꯫ ꯗꯤꯄꯛꯀꯤ ꯃꯑꯣꯡ ꯃꯇꯧꯁꯤꯡ ꯑꯗꯨꯗ ꯃꯍꯥꯛꯁꯨ ꯃꯁꯥꯁꯤ ꯁꯥꯎꯅꯤꯡꯕꯅꯁꯨ ꯂꯣꯏꯔꯦ꯫ ꯔꯥꯖꯅ, "ꯏꯇꯥꯎ, ꯈꯔ ꯊꯨꯅ ꯌꯨꯝꯗ ꯍꯟꯁꯤꯜꯂꯥꯛꯑꯣ ꯍꯥꯏꯕꯅꯤ, ꯅꯠꯇ꯭ꯔꯕꯗꯤ ꯑꯩꯈꯣꯏ ꯈꯨꯗꯣꯡꯊꯤꯕ ꯇꯥꯕ ꯇꯥꯔꯦ꯫" ꯑꯁꯨꯝꯅ ꯉꯥꯡꯅꯗꯨꯅ ꯂꯩꯔꯤꯉꯩ ꯃꯇꯝ ꯑꯗꯨꯗ ꯍꯤꯗꯦꯟ ꯇꯥꯐꯝ ꯑꯗꯨꯗ ꯀꯅꯥꯒꯨꯝꯕ ꯅꯨꯄꯤ ꯑꯃꯒꯤ ꯃꯨꯔꯇꯤꯗ ꯃꯨꯁꯤꯟ ꯃꯨꯅ ꯍꯦꯛꯇ ꯇꯥꯁꯤꯟꯗꯨꯅ ꯐꯝꯂꯛꯂꯤꯕꯗꯨ ꯗꯤꯄꯛꯁꯨ ꯃꯃꯤꯠ ꯄꯥꯡꯊꯣꯛꯇꯨꯅ ꯎꯔꯛꯂꯤ꯫ ꯃꯃꯤꯠ ꯑꯗꯨ ꯁꯪꯇ꯭ꯔꯤꯛ ꯁꯪꯅ ꯌꯦꯡꯉꯤ꯫ ꯇꯧꯔꯤꯕ ꯃꯑꯣꯡ ꯃꯇꯧꯁꯤꯡ ꯑꯗꯨꯗ ꯗꯤꯄꯛꯅ, "ꯑꯦ, ꯑꯥꯗ ꯂꯩꯔꯤꯁꯤꯗꯤ ꯀꯅꯥꯅꯣ? ꯏꯅꯦ ꯄ꯭ꯔꯃꯣꯔꯥ?" ꯑꯁꯨꯝꯅ ꯂꯩꯔꯝꯕꯗꯨꯗ ꯅꯨꯄꯤ ꯑꯗꯨ ꯏꯟ ꯁꯣꯜꯂꯛꯂꯦ꯫ ꯃꯈꯨꯠꯇ ꯍꯪꯒꯦꯝ ꯄꯥꯎꯔꯥ ꯄꯥꯏꯔꯒ ꯏꯟꯒꯤ ꯊꯧꯔꯤ ꯑꯗꯨ ꯍꯦꯛꯇ ꯆꯤꯡꯈꯠ ꯆꯤꯡꯈꯠꯇꯅ ꯉꯥ ꯐꯥꯕ ꯍꯧꯔꯛꯂꯤ꯫ ꯇꯧꯔꯤꯕ ꯃꯑꯣꯡ ꯃꯇꯧꯁꯤꯡ ꯑꯗꯨ ꯃꯈꯣꯏꯁꯨ ꯀꯔꯤꯅꯣ ꯍꯥꯏꯗꯅ ꯃꯨꯟꯅ ꯌꯦꯡꯉꯤ꯫ ꯌꯨꯒꯤ ꯅꯤꯁꯥꯅ ꯗꯤꯄꯛ ꯑꯗꯨꯗꯤ ꯃꯁꯥꯗ ꯑꯀꯤ ꯑꯈꯪꯒ ꯑꯃꯠꯇ ꯍꯦꯛ ꯈꯪꯗ꯭ꯔꯦ꯫ ꯑꯗꯨꯕꯨ ꯔꯥꯖꯇꯤ ꯃꯁꯥꯗ ꯈꯔ ꯈꯔ ꯀꯤꯊꯤ ꯀꯤꯔꯨꯝ ꯇꯧꯗꯨꯅ ꯑꯗꯨꯃꯛ ꯂꯩꯔꯤ꯫ ꯑꯁꯨꯝꯅ ꯂꯩꯔꯤꯉꯩ ꯃꯇꯝ ꯑꯗꯨꯗ ꯅꯣꯡ ꯑꯁꯤꯁꯨ ꯈꯔ ꯈꯔ ꯈꯥꯛꯂꯛꯄ ꯃꯇꯝꯅꯤ꯫ ꯔꯥꯖꯅ, "ꯏꯇꯥꯎ, ꯌꯨꯝꯗ ꯍꯟꯅꯕ ꯇꯧꯔꯁꯤꯃꯤ꯫ ꯑꯩꯗꯤ ꯏꯁꯥꯁꯦ ꯑꯣꯟꯊꯣꯛꯅ ꯍꯩꯅꯈꯤꯗ꯭ꯔꯦꯗ꯫" "ꯁꯤꯠ, ꯉꯥꯏꯈꯣ꯫ ꯑꯥꯗ ꯊꯣꯛꯂꯛꯏꯕ ꯅꯨꯄꯤꯁꯤ ꯑꯃꯨꯛꯇꯪꯗꯤ ꯀꯅꯥꯅꯣ ꯌꯦꯡꯈꯤꯁꯤ꯫ ꯏꯇꯥꯎ, ꯌꯦꯡꯉꯒꯨꯝꯁꯤ꯫ ꯑꯩ ꯏꯁꯥꯁꯤ ꯀꯤꯕꯅ ꯌꯥꯗ꯭ꯔꯦ꯫" ꯑꯁꯨꯝꯅ ꯍꯥꯏꯖꯔꯕꯁꯨ ꯗꯤꯄꯛꯅ ꯌꯥꯗ꯭ꯔꯦ꯫ ꯔꯥꯖꯁꯨ ꯆꯠꯃꯤꯟꯅꯔꯨꯕ ꯀꯧꯕꯅꯤꯅ ꯃꯍꯥꯛꯀꯤ ꯃꯁꯥꯁꯤꯁꯨ ꯃꯊꯟꯇ ꯊꯅꯝꯕꯗꯤ ꯌꯥꯗꯕꯅꯤꯅ ꯉꯥꯏꯔꯒꯦ ꯍꯥꯏꯗꯅ ꯉꯥꯏꯔꯛꯏ꯫ ꯑꯁꯨꯝꯅ ꯂꯩꯔꯤꯉꯩ ꯃꯇꯝ ꯑꯗꯨꯗ ꯗꯤꯄꯛꯅ ꯍꯥꯏꯔꯛꯏ, "ꯑꯁꯦ, ꯅꯪꯅ ꯀꯤꯔꯒꯅ ꯁꯤꯗꯩꯁꯤꯗ ꯂꯩꯍꯧꯔꯣ꯫ ꯑꯩ ꯑꯃꯨꯛꯇꯪꯗꯤ ꯃꯁꯤꯒꯤ ꯅꯨꯄꯤꯁꯦ ꯀꯅꯥꯅꯣ ꯍꯥꯏꯕꯗꯣ ꯆꯞ ꯆꯥꯅ ꯍꯦꯛ ꯌꯦꯡꯂꯨꯒꯦ꯫" ꯑꯁꯤ ꯍꯥꯏꯔꯒ ꯄ꯭ꯔꯞ ꯄ꯭ꯔꯞ ꯑꯗꯨꯃꯛ ꯀꯨꯝꯈ꯭ꯔꯦ, ꯃꯁꯥꯗꯣ ꯍꯥꯏꯔꯪ ꯍꯥꯏꯔꯪ꯫ ꯑꯁꯨꯝꯅ ꯗꯤꯄꯛ ꯃꯁꯥꯗꯣ ꯌꯨꯒꯤ ꯅꯤꯁꯥꯅ ꯂꯣꯏꯅ ꯍꯦꯛꯇ ꯄꯨꯡꯉꯥꯎ ꯉꯥꯎꯔꯒ ꯃꯁꯥꯗꯣ ꯀꯩ ꯀꯩꯅꯣ ꯒ꯭ꯌꯥꯟ ꯃꯦꯟꯒ ꯑꯃꯠꯇ ꯇꯥꯗ꯭ꯔꯕꯅꯤ꯫ ꯄ꯭ꯔꯞ ꯄ꯭ꯔꯞ ꯀꯨꯝꯊꯔꯛꯂꯦ ꯍꯤꯗꯦꯟ ꯊꯥꯐꯝ ꯑꯗꯨꯗ꯫ ꯑꯗꯨꯒ ꯗꯤꯄꯛꯅ ꯑꯁꯨꯝꯅ ꯍꯥꯏꯔꯛꯏ, "ꯏꯅꯦ, ꯏꯅꯦ, ꯏꯅꯦ ꯄ꯭ꯔꯃꯣ ꯅꯠꯇꯕ꯭ꯔꯣ? ꯃꯐꯝ ꯖꯒꯥꯁꯤꯗ ꯏꯅꯦ ꯄ꯭ꯔꯃꯣꯁꯤ ꯊꯣꯛꯏ ꯊꯣꯛꯏ ꯍꯥꯏꯗꯅ ꯃꯌꯥꯝꯅ ꯍꯦꯛꯇ ꯍꯥꯏꯅꯩ꯫ ꯀꯗꯥꯏ ꯐꯥꯎꯕ ꯆꯨꯝꯂꯤꯕꯅꯣ?" ꯏꯟ ꯁꯣꯜꯂꯤꯕ ꯅꯨꯄꯤꯗꯨꯁꯨ ꯀꯔꯤꯒꯨꯝꯕ ꯑꯃꯠꯇ ꯋꯥ ꯉꯥꯡꯂꯛꯇꯦ꯫ ꯃꯍꯥꯛꯀꯤ ꯁꯣꯟꯐꯝ ꯊꯣꯛꯄ ꯏꯟ ꯑꯗꯨ ꯑꯗꯨꯃꯛ ꯁꯣꯟꯗꯨꯅ ꯂꯩ꯫ ꯗꯤꯄꯛꯅ, "ꯏꯅꯦ, ꯇꯁꯦꯡ ꯇꯁꯦꯡꯅ ꯏꯅꯦ ꯑꯁꯤ ꯃꯐꯝ ꯖꯒꯥꯁꯤꯗ ꯊꯣꯛꯄ ꯑꯣꯏꯔꯕꯗꯤ ꯏꯅꯦꯒꯤ ꯁꯛꯇꯝ ꯑꯗꯨ ꯑꯩꯈꯣꯏꯁꯨ ꯑꯃꯨꯛꯇꯪ ꯌꯦꯡꯖꯒꯦꯗꯅ꯫" ꯑꯁꯤ ꯍꯥꯏꯔꯒ ꯀꯔꯦꯝ ꯀꯊꯥꯏꯅꯔꯒ ꯅꯣꯛꯈꯤꯗꯅ ꯇꯧꯕ ꯍꯧꯔꯛꯂꯤ꯫ ꯑꯁꯨꯝꯅ ꯂꯩꯔꯤꯉꯩ ꯃꯇꯝ ꯑꯗꯨꯗ ꯍꯧꯖꯤꯛ ꯉꯥꯏꯍꯥꯛꯇꯪꯒꯤ ꯃꯃꯥꯡꯗ ꯂꯩꯔꯝꯕ ꯏꯟ ꯁꯣꯟꯕꯤ ꯅꯨꯄꯤꯗꯣ ꯃꯐꯝ ꯃꯔꯥꯡ ꯈꯪꯗꯅ ꯑꯗꯨꯃꯛ ꯃꯥꯡꯈ꯭ꯔꯦ꯫ ꯗꯤꯄꯛꯁꯨ ꯀꯗꯥꯏ ꯇꯥꯅ ꯆꯠꯈ꯭ꯔꯒꯦ ꯍꯥꯏꯗꯅ ꯂꯩ ꯂꯩꯗꯅ ꯌꯦꯡꯉꯤ꯫ ꯑꯗꯨꯕꯨ ꯀꯅꯥꯒꯨꯝꯕ ꯑꯃꯠꯇ ꯎꯕ ꯐꯪꯗꯦ꯫ ꯗꯤꯄꯛꯅ, "ꯏ, ꯍꯧꯖꯤꯛ ꯉꯥꯏꯍꯥꯛꯇꯪꯒꯤ ꯃꯃꯥꯡꯗ ꯁꯤꯗ ꯂꯩꯍꯧꯕ ꯇꯥꯏꯅꯦ꯫ ꯑꯗꯨꯒ ꯀꯗꯥꯏ ꯇꯥꯅ ꯆꯠꯈ꯭ꯔꯕ? ꯏꯁ, ꯁꯤꯗꯤ ꯃꯇꯥ ꯑꯃꯅꯤꯅ꯫" ꯑꯁꯤ ꯍꯥꯏꯔꯒ ꯗꯤꯄꯛ ꯄ꯭ꯔꯞ ꯄ꯭ꯔꯞ ꯀꯥꯈꯠꯂꯛꯀꯦ ꯍꯥꯏꯗꯅ ꯇꯧꯕ ꯃꯇꯝ ꯑꯗꯨꯗ ꯃꯍꯥꯛꯀꯤ ꯃꯃꯥꯡ ꯊꯪꯕ ꯁꯔꯨꯛ ꯑꯗꯨꯗ ꯅꯨꯄꯤ ꯑꯃ ꯍꯪꯒꯦꯝ ꯄꯥꯎꯔꯥ ꯄꯥꯏꯔꯒ ꯃꯁꯥꯗꯣ ꯇꯞꯂꯤ ꯇꯞꯂꯤ ꯆꯠꯂꯤꯕꯗꯨ ꯎꯕ ꯍꯧꯔꯛꯂꯤ꯫ ꯑꯁꯣꯝꯗꯅ ꯇꯧꯔꯤꯕ ꯄꯨꯝꯅꯃꯛꯁꯤꯡ ꯑꯗꯨ ꯔꯥꯖꯇꯤ ꯀꯔꯤꯒꯨꯝꯕ ꯑꯃꯠꯇꯁꯨ ꯎꯗꯦ꯫ ꯗꯤꯄꯛ ꯃꯊꯟꯇ ꯈꯛꯇ ꯎꯕꯅꯤ꯫ ꯑꯁꯨꯝꯅ ꯂꯩꯔꯤꯉꯩ ꯃꯇꯝ ꯑꯗꯨꯗ ꯗꯤꯄꯛ ꯃꯍꯥꯛꯀꯤ ꯃꯆꯤꯜꯗꯁꯨ ꯃꯨꯔꯨꯝ ꯃꯨꯔꯨꯝ ꯁꯣꯜꯂꯒ, "ꯏꯅꯦ, ꯏꯅꯦꯕꯨ ꯉꯥ ꯀꯌꯥꯝ ꯐꯥꯖꯔꯛꯀꯦ? ꯑꯩꯕꯨ ꯑꯃꯨꯛꯇꯪ ꯌꯦꯡꯒꯦꯗꯅ꯫" "ꯁꯤ ꯏꯅꯦ, ꯑꯩꯁꯨ ꯑꯃꯨꯛꯇꯪ ꯌꯦꯡꯒꯦ ꯏꯅꯦꯒꯤ ꯉꯥꯗꯣ꯫" ꯑꯁꯤ ꯍꯥꯏꯔꯒ ꯃꯤꯇꯝ ꯑꯗꯨꯗ ꯍꯦꯛ ꯁꯣꯛꯄ ꯃꯇꯝꯗ, ꯃꯤꯇꯝ ꯑꯗꯨ ꯍꯦꯛ ꯐꯥꯎꯗꯣꯛꯂꯒ ꯃꯁꯥꯗꯨ ꯀꯔꯤꯒꯨꯝꯕ ꯑꯃꯠꯇꯁꯨ ꯄꯥꯏꯗꯕꯒꯨꯝ, ꯊꯦꯡꯗꯕꯒꯨꯝꯅ ꯃꯁꯥꯗ ꯇꯧꯔꯛꯂꯤ꯫ ꯗꯤꯄꯛ ꯃꯗꯨ ꯎꯔꯨꯕ ꯃꯇꯝꯗ ꯃꯁꯥꯁꯦ ꯈꯪꯄ꯭ꯔꯦꯛ ꯈꯪꯏ꯫ ꯃꯤꯇꯝ ꯑꯗꯨꯁꯨ ꯑꯗꯨꯃꯛ ꯃꯁꯤ ꯂꯦꯡꯗꯅ ꯂꯩ꯫ ꯗꯤꯄꯛ ꯍꯟꯖꯤꯟ ꯍꯟꯖꯤꯟ ꯃꯤꯇꯝ ꯑꯗꯨ ꯄꯥꯏꯒꯦ ꯍꯥꯏꯗꯅ ꯇꯧꯏ꯫ ꯑꯗꯨꯕꯨ ꯃꯊꯛꯇꯒꯤ ꯌꯦꯡꯂꯛꯂꯤꯕ ꯔꯥꯖꯅ, "ꯑꯦ, ꯑꯦ, ꯀꯩꯅꯣ ꯃꯥꯅ ꯇꯧꯔꯤꯁꯤ? ꯑꯍꯥꯡꯕ ꯃꯥꯂꯪ ꯑꯁꯤꯗ ꯃꯍꯥꯛ ꯃꯊꯟꯇ ꯈꯛꯇ ꯄꯥꯏꯒꯦ ꯄꯥꯏꯒꯦ ꯍꯥꯏꯗꯅ ꯀꯔꯤꯒꯨꯝꯕ ꯄꯣꯠꯁꯛ ꯑꯃꯗ ꯁꯣꯛꯄꯒꯨꯝ ꯇꯧꯔꯤꯕꯁꯤꯅ ꯀꯔꯤ?" ꯑꯁꯨꯝꯅ ꯂꯩꯔꯝꯕꯗꯨꯗ ꯗꯤꯄꯛ ꯃꯁꯥꯗꯨ ꯀꯤꯈꯠꯂꯛꯂꯦ꯫ "ꯏꯁ, ꯑꯩꯅ ꯇꯧꯔꯨꯔꯤꯕꯁꯤꯗꯤ ꯀꯔꯤꯅꯣ?" ꯑꯁꯤ ꯍꯥꯏꯗꯨꯅ ꯂꯩꯔꯤꯉꯩ ꯃꯇꯝ ꯑꯗꯨꯗ ꯃꯤꯇꯝ ꯑꯗꯨꯁꯨ ꯇꯞꯅ ꯇꯞꯅ ꯗꯤꯄꯛ ꯇꯝꯅ ꯑꯗꯨꯃꯛ ꯂꯩꯁꯤꯜꯂꯛꯂꯦ꯫ ꯃꯤꯇꯝ ꯑꯗꯨ ꯃꯨꯁꯤꯟ ꯃꯨꯏ꯫ ꯗꯤꯄꯛꯅ, "ꯏꯁ, ꯀꯩꯅꯣ ꯁꯤꯗꯤ? ꯁꯤꯗꯤ ꯇꯁꯦꯡꯅ, ꯇꯁꯦꯡꯅ ꯑꯩꯒꯤ ꯏꯁꯥꯁꯤ ꯂꯥꯏ ꯊꯦꯡꯅꯔꯕ꯭ꯔꯥ?" ꯑꯁꯨꯝꯅ ꯁꯣꯟꯗꯨꯅ ꯂꯩꯔꯤꯉꯩ ꯃꯇꯝ ꯑꯗꯨꯗ ꯅꯣꯡ ꯑꯁꯤꯁꯨ ꯈꯥꯛꯂꯛꯄ ꯃꯇꯝꯅꯤ꯫ ꯃꯍꯥꯛꯀꯤ ꯃꯃꯤꯠꯇ ꯃꯁꯦꯝ ꯃꯔꯥꯡ ꯑꯣꯏꯅ ꯎꯔꯛꯄꯅꯤ꯫ ꯅꯨꯄꯤꯗꯨ ꯃꯃꯥꯏ ꯃꯃꯤꯠ ꯑꯃꯠꯇ ꯌꯥꯎꯗꯦ꯫ ꯃꯥꯏꯗ ꯌꯥꯎꯒꯗꯕ ꯀꯌꯥꯠ ꯄꯨꯝꯅꯃꯛ, ꯃꯤꯠ, ꯅꯥꯇꯣꯟ, ꯅꯥꯀꯣꯡ ꯑꯃꯠꯇꯁꯨ ꯌꯥꯎꯗ꯭ꯔꯦ꯫ ꯇꯧꯔꯤꯕ ꯃꯑꯣꯡ ꯃꯇꯧꯁꯤꯡ ꯑꯗꯨꯗ ꯗꯤꯄꯛ ꯃꯁꯥꯗꯣ ꯈꯪꯄ꯭ꯔꯦꯛ ꯈꯪꯗꯨꯅ ꯂꯥꯎꯗꯨꯅ ꯆꯣꯡꯊꯣꯛꯏ꯫ ꯑꯁꯨꯝꯅ ꯂꯥꯎꯗꯨꯅ ꯆꯣꯡꯊꯣꯛꯈꯤꯕꯗꯨꯗ ꯃꯤꯇꯝ ꯑꯗꯨꯁꯨ ꯃꯐꯝ ꯃꯔꯥꯡ ꯈꯪꯗꯅ ꯑꯗꯨꯃꯛ ꯃꯥꯡꯈ꯭ꯔꯦ꯫ ꯔꯥꯖꯅ, "ꯏꯇꯥꯎ, ꯂꯥꯛꯑꯣ, ꯈꯔ ꯊꯨꯅ ꯀꯥꯅꯕ ꯇꯧꯔꯁꯤ꯫" ꯗꯤꯄꯛ ꯃꯁꯥꯗꯣ ꯉꯥꯏꯍꯥꯛꯇꯪꯁꯨ ꯒ꯭ꯌꯥꯟ ꯃꯥꯡꯂꯨꯔꯕꯅꯤ꯫ ꯒ꯭ꯌꯥꯟ ꯂꯥꯛꯄ ꯃꯇꯝ ꯑꯗꯨꯗ ꯄ꯭ꯔꯞ ꯄ꯭ꯔꯞ ꯀꯥꯈꯠꯂꯛꯂꯦ꯫ ꯑꯗꯨꯒ ꯈꯔ ꯊꯨꯅ ꯆꯠꯅꯕ ꯍꯥꯏꯗꯅ ꯇꯧꯔꯛꯏ꯫ ꯑꯗꯨꯕꯨ ꯈꯔ ꯊꯨꯅ ꯆꯠꯅꯕ ꯍꯥꯏꯗꯅ ꯌꯥꯝꯅ ꯀꯟꯅ ꯆꯠꯅꯕ ꯊꯧꯔꯥꯡ ꯇꯧꯖꯔꯛꯂꯕꯁꯨ, ꯎꯄꯥꯏ ꯑꯃꯠꯇ ꯂꯩꯇꯕꯒꯨꯝ ꯗꯤꯄꯛꯀꯤ ꯃꯍꯥꯛꯀꯤ ꯃꯈꯣꯡ ꯑꯁꯦ ꯑꯐꯥ ꯑꯄꯨꯟꯅꯕꯒꯨꯝ ꯏꯇꯧ ꯇꯧꯔꯤ꯫ ꯑꯁꯨꯝꯅ ꯂꯩꯔꯤꯉꯩ ꯃꯇꯝ ꯑꯗꯨꯗ ꯃꯃꯥꯡ ꯑꯁꯤꯗ ꯀꯅꯥꯒꯨꯝꯕ ꯅꯨꯄꯤ ꯑꯃꯅ ꯗꯤꯄꯛꯇ ꯈꯨꯗꯥꯡ ꯄꯥꯏꯔꯛꯂꯒ ꯆꯤꯡꯕꯒꯨꯝꯅꯁꯨ ꯇꯧꯔꯤ꯫ ꯇꯧꯔꯤꯕ ꯄꯨꯝꯅꯃꯛꯁꯤꯡ ꯑꯁꯦ ꯔꯥꯖꯇꯤ ꯑꯃꯠꯇ ꯎꯕ ꯖꯥꯠ ꯅꯠꯇꯦ꯫ ꯗꯤꯄꯛ ꯃꯁꯥꯁꯤꯁꯨ ꯑꯀꯤꯕ ꯇꯨꯖꯨꯡꯕꯅ ꯄꯤꯛ ꯊꯜꯂꯛꯇꯨꯅ ꯃꯁꯥꯁꯤ ꯍꯥꯏꯐꯝ ꯇꯧꯐꯝꯒ ꯑꯃꯠꯇ ꯈꯪꯗ꯭ꯔꯤ꯫ "ꯏꯇꯥꯎ, ꯑꯩ ꯏꯁꯥꯁꯦ ꯀꯔꯤꯒꯨꯝꯕ ꯑꯃ ꯏꯇꯧ ꯇꯧꯔꯤ꯫ ꯑꯩꯒꯤ ꯏꯁꯥꯁꯦ ꯑꯄꯨꯅꯕ ꯑꯃꯅ ꯄꯨꯕꯒꯨꯝ ꯇꯧꯔꯤ꯫" "ꯍꯦꯔꯥ ꯏꯇꯥꯎ, ꯃꯥꯡꯗ ꯈꯔ ꯊꯨꯅ ꯆꯠꯅꯕ ꯇꯧꯁꯤ, ꯋꯥꯆꯣꯏ ꯉꯥꯡꯂꯛꯀꯅꯨ꯫" ꯑꯁꯤ ꯍꯥꯏꯔꯒ ꯑꯅꯤꯗꯣ ꯑꯗꯨꯝ ꯄ꯭ꯔꯞ ꯄ꯭ꯔꯞ ꯂꯥꯛꯄꯅꯤ꯫ ꯑꯗꯨꯕꯨ ꯇꯨꯡ ꯊꯪꯕ ꯁꯔꯨꯛ ꯑꯁꯤꯗ ꯄ꯭ꯔꯃꯣꯒꯤ ꯁꯛꯇꯝ ꯑꯣꯏꯅ ꯅꯨꯄꯤ ꯑꯃꯅ ꯏꯟꯅꯔꯛꯄꯒꯨꯝꯅ ꯇꯧꯏ ꯗꯤꯄꯛꯀꯤ ꯃꯍꯥꯛꯀꯤ ꯃꯇꯨꯡ ꯑꯗꯨꯗ꯫ ꯅꯨꯄꯤꯗꯨꯁꯨ ꯅꯣꯛꯈꯤ ꯅꯣꯛꯈꯤ ꯇꯧꯔꯒ ꯗꯤꯄꯛꯀꯤ ꯇꯨꯡ ꯇꯝꯅ ꯑꯗꯨꯃꯛ ꯂꯥꯛꯏ꯫ ꯑꯗꯨꯒ ꯃꯆꯤꯜꯗꯁꯨ ꯃꯨꯔꯨꯝ ꯃꯨꯔꯨꯝ ꯅꯨꯄꯤꯗꯨꯅ ꯁꯣꯟꯕꯒꯨꯝ ꯇꯧꯏ꯫ "ꯗꯤꯄꯛ, ꯅꯪ ꯉꯁꯤꯗꯤ ꯑꯩꯒꯤ ꯏꯇꯨꯡ ꯏꯟꯅꯔꯛꯇꯨꯅ ꯅꯪꯒꯤ ꯅꯊꯋꯥꯏꯗꯣ ꯑꯩꯅ ꯂꯧꯔꯒꯗꯕꯅꯤ꯫ ꯂꯥꯛꯑꯣ, ꯑꯩꯒꯤ ꯅꯥꯛꯇ ꯂꯥꯛꯑꯣ, ꯑꯩꯒꯤ ꯅꯥꯛꯇ ꯂꯥꯛꯑꯣ꯫" ꯑꯁꯤ ꯍꯥꯏꯔ ꯍꯥꯏꯔꯒ ꯅꯨꯄꯤ ꯑꯗꯣ ꯃꯍꯥꯛꯀꯤ ꯃꯅꯥꯛ ꯇꯝꯅ ꯑꯗꯨꯃꯛ ꯂꯥꯛꯏ꯫ ꯗꯤꯄꯛ ꯑꯁꯤꯁꯨ ꯃꯁꯥꯗꯣ ꯀꯤꯕ ꯍꯦꯟꯃꯜꯂꯛꯄꯗꯨꯗ ꯔꯥꯖꯀꯤ ꯃꯁꯥꯗ ꯀꯣꯟꯁꯤꯜꯂꯛꯏ꯫ ꯗꯤꯄꯛ ꯇꯧꯔꯤꯕ ꯄꯨꯝꯅꯃꯛꯁꯤꯡ ꯑꯗꯨ ꯒ꯭ꯌꯥꯟꯒ ꯏꯃꯥꯡ ꯃꯥꯡꯂꯕꯅꯤ꯫ ꯑꯁꯨꯝꯅ ꯉꯥꯏꯍꯥꯛꯇꯪꯒꯤ ꯃꯇꯨꯡꯗ ꯃꯈꯣꯏꯒꯤ ꯌꯨꯝ ꯌꯧꯔꯦ꯫ ꯗꯤꯄꯛ ꯑꯁꯤꯁꯨ ꯀꯔꯤꯒꯨꯝꯕ ꯑꯃ ꯏꯇꯧ ꯇꯧꯔꯒ "ꯅꯨꯄꯤ ꯑꯃ ꯂꯥꯛꯏ, ꯅꯨꯄꯤ ꯑꯃ ꯂꯥꯛꯑꯦ, ꯂꯥꯛꯑꯦ" ꯍꯥꯏꯗꯅ ꯃꯆꯤꯜꯗꯁꯨ ꯁꯣꯟꯕ ꯍꯧꯔꯛꯂꯦ꯫ ꯇꯧꯔꯤꯕ ꯄꯨꯝꯅꯃꯛꯁꯤꯡ ꯑꯁꯤ, ꯉꯁꯥꯏꯒꯤ ꯋꯥꯔꯤ ꯄꯨꯝꯅꯃꯛꯁꯤꯡ ꯑꯗꯨ ꯂꯣꯏꯅ ꯂꯤꯊꯣꯛꯄ ꯃꯇꯝꯗ, ꯂꯥꯏꯒꯤ ꯊꯧ ꯑꯃ ꯇꯧꯗꯕ ꯌꯥꯗ꯭ꯔꯦ ꯍꯥꯏꯗꯨꯅ ꯃꯥꯏꯕ ꯑꯃ ꯈꯨꯗꯛꯇ ꯀꯧꯔꯕ ꯃꯇꯨꯡ ꯂꯥꯏꯒꯤ ꯊꯧ ꯑꯃ ꯇꯧꯔꯝꯃꯤ꯫ ꯐꯅ ꯀꯨꯏꯅ ꯈꯣꯏꯔꯝꯂꯕꯁꯨ ꯄꯥꯛꯅ ꯍꯦꯛꯇ ꯐꯕ ꯉꯝꯗꯦ꯫ ꯑꯗꯨꯕꯨ ꯀꯥꯏꯅꯊꯪꯗ ꯂꯥꯏ ꯑꯁꯤ ꯌꯥꯝꯅ ꯀꯟꯅ ꯈꯣꯏꯔꯝ ꯊꯣꯛꯂꯕ ꯃꯇꯨꯡ ꯐꯗꯤ ꯐꯔꯦ꯫ ꯗꯤꯄꯛ ꯃꯁꯥꯗ ꯇꯧꯔꯝꯕ ꯄꯨꯝꯅꯃꯛꯁꯤꯡ ꯑꯗꯨ ꯂꯣꯏꯅ ꯍꯦꯛꯇ ꯐꯈ꯭ꯔꯕꯗꯨꯗ ꯃꯁꯥꯁꯤ ꯏꯇꯦꯛ ꯇꯦꯛꯅ ꯈꯥꯡꯍꯧꯔꯦ꯫ ꯗꯤꯄꯛꯅ, "ꯇꯧꯔꯤꯕ ꯄꯨꯝꯅꯃꯛꯁꯤꯡ ꯑꯁꯤ ꯌꯨꯒꯤ ꯅꯤꯁꯥꯅ ꯑꯩꯁꯤ ꯑꯃꯠꯇ ꯀꯤꯕ ꯐꯥꯎꯍꯟꯗꯕꯅꯤ꯫ ꯑꯩ ꯃꯇꯨꯡꯗꯒꯤ ꯑꯁꯤꯒꯨꯝꯕ ꯊꯕꯛ ꯑꯁꯤ ꯑꯩ ꯇꯧꯔꯔꯣꯏꯗ꯫" ꯑꯁꯤ ꯍꯥꯏꯔꯒ ꯗꯤꯄꯛꯁꯨ ꯒ꯭ꯌꯥꯟ ꯇꯥꯈ꯭ꯔꯦ꯫ ꯑꯁꯨꯝꯅ ꯈꯨꯜ ꯑꯗꯨꯗ ꯊꯧꯗꯣꯛ ꯊꯣꯛꯈꯤꯕ ꯃꯇꯝ ꯑꯗꯨꯗꯒꯤ ꯍꯧꯔꯒ ꯑꯁꯨꯛꯀꯤ ꯃꯇꯤꯛ ꯌꯥꯝꯅ ꯇꯝꯅꯕ ꯍꯧꯔꯛꯂꯤ꯫ ꯂꯩꯀꯥꯏꯒꯤ ꯃꯥꯏꯕ ꯁꯅꯥꯍꯜꯅ ꯑꯁꯨꯝꯅ ꯍꯥꯏꯔꯛꯏ, "ꯌꯦꯡꯉꯨ ꯏꯆꯥ ꯁꯥ, ꯏꯉꯥꯒꯤ ꯅꯣꯡ ꯆꯨꯔꯛꯄ ꯃꯇꯝ ꯑꯁꯤ ꯅꯈꯣꯏ ꯀꯅꯥꯒꯨꯝꯕ ꯑꯃꯠꯇ ꯄꯥꯠ ꯑꯁꯤꯗ ꯀꯨꯝꯍꯟꯒꯅꯨ꯫ ꯊꯋꯥꯏ ꯃꯊꯤ ꯐꯣꯡꯕ ꯃꯇꯝꯅꯤ꯫ ꯊꯥꯏꯅꯉꯥꯏ ꯃꯇꯝꯗꯒꯤ ꯍꯧꯔꯒ ꯃꯁꯤꯒꯤ ꯄꯥꯠ ꯑꯁꯤ ꯍꯤꯌꯥꯡ ꯇꯥꯟꯅꯕ ꯃꯇꯝꯗ ꯏꯔꯥꯛꯅꯗꯨꯅ ꯃꯤ ꯀꯌꯥ ꯑꯃꯔꯣꯝ ꯑꯃ ꯁꯤꯈ꯭ꯔꯦ꯫ ꯑꯗꯨꯅ ꯃꯐꯝ ꯖꯒꯥ ꯑꯁꯤ ꯅꯣꯡꯖꯨ ꯊꯥ ꯌꯧꯔꯛꯄ ꯃꯇꯝꯗ ꯑꯁꯨꯛꯀꯤ ꯃꯇꯤꯛ ꯌꯥꯝꯅ ꯁꯥꯊꯤꯕꯅꯤ꯫ ꯏꯉꯥꯒꯤ ꯅꯣꯡꯖꯨ ꯊꯥ ꯃꯇꯝ ꯑꯁꯤ ꯌꯥꯝꯅ ꯁꯥꯊꯤꯕꯅꯤ꯫ ꯑꯩꯈꯣꯏꯅ ꯄꯤꯛꯂꯤꯉꯩ ꯃꯇꯝꯗꯒꯤ ꯍꯧꯅ ꯑꯁꯤꯒꯨꯝꯕ ꯊꯧꯗꯣꯛ ꯑꯁꯤ ꯂꯦꯞꯄ ꯂꯩꯇꯅ ꯑꯗꯨꯃꯛ ꯊꯣꯛꯂꯛꯏ꯫ ꯑꯗꯨꯕꯨ ꯑꯁꯤꯒꯨꯝꯅ ꯁꯥꯊꯤꯕꯗꯤ ꯑꯃꯠꯇꯁꯨ ꯊꯣꯛꯂꯛꯇ꯭ꯔꯤ꯫ ꯐꯔꯦ, ꯅꯈꯣꯏꯅ ꯂꯥꯏꯒꯤ ꯊꯧ ꯇꯧꯗꯕ ꯌꯥꯗ꯭ꯔꯦ ꯍꯥꯏꯔꯕꯅꯤꯅ ꯂꯥꯏꯒꯤ ꯇꯤꯟꯒꯤ ꯊꯧ ꯑꯁꯤ ꯇꯧꯔꯒ ꯐꯅꯕ ꯇꯧꯔꯁꯤ꯫" ꯑꯁꯤ ꯍꯥꯏꯔꯒ ꯃꯥꯏꯕ ꯁꯅꯥꯍꯜꯅ ꯂꯥꯏꯒꯤ ꯇꯤꯟꯒꯤ ꯊꯧ ꯇꯧꯔꯕ ꯃꯇꯨꯡ ꯀꯩꯁꯨ ꯊꯣꯏꯗꯣꯛꯄ ꯑꯃꯠꯇ ꯇꯧꯔꯛꯈꯤꯗ꯭ꯔꯦ꯫ ꯃꯈꯥ ꯇꯥꯅ ꯈꯨꯜ ꯑꯁꯤꯗ ꯊꯧꯗꯣꯛ ꯋꯥꯊꯣꯛ ꯊꯣꯛꯈꯤꯕ ꯑꯃꯠꯇ ꯂꯩꯈꯤꯗ꯭ꯔꯦ꯫ ꯍꯥꯟꯅꯒꯤ ꯃꯇꯧꯒꯨꯝ ꯏꯪꯅ ꯆꯤꯛꯅ ꯑꯗꯨꯃꯛ ꯂꯩꯗꯨꯅ ꯈꯨꯜ ꯑꯁꯤꯗ ꯀꯔꯤꯒꯨꯝꯕ ꯑꯀꯤ ꯇꯨꯖꯨꯡꯕ ꯑꯃꯠꯇ ꯐꯥꯎꯗꯅ ꯑꯗꯨꯃꯛ ꯂꯩꯅꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫